ꯑꯣꯏꯕ ꯚꯥꯔꯃꯦꯟ ꯏꯂꯦꯛꯇ꯭ꯔꯣꯅꯤꯛ ꯃꯦꯗꯤꯌꯥꯗ ꯑꯩꯈꯣꯏ ꯏꯆꯥꯁꯤꯡ ꯏꯃꯧꯁꯤꯡꯅ ꯁꯤꯟꯅꯖꯒꯦꯀꯣ꯫ ꯂꯥꯏꯖꯤꯡꯐꯨ, ꯂꯩꯕꯥꯛ ꯍꯣꯠꯄ, ꯍꯩ ꯐꯣꯔꯆꯨꯟ ꯇꯦꯂꯔ꯫ ꯅꯪ ꯃꯤ ꯑꯣꯟꯅꯅ ꯆꯦꯜꯂ ꯃꯥꯜꯂꯦꯅꯦ, ꯂꯥꯡꯂꯣꯏ꯫ ꯅꯈꯣꯏ ꯏꯕꯨꯡꯉꯣ, ꯅꯪ ꯅꯅꯥꯎ ꯅꯨꯄꯥꯗꯣ ꯃꯃꯤꯡ ꯀꯔꯤ ꯀꯧꯕ? ꯊꯣꯏꯊꯣꯏꯕ ꯍꯥꯏꯗꯅ꯫ ꯃꯥꯅꯦ, ꯂꯩꯕꯥꯛ ꯍꯣꯠꯄꯗꯨꯅꯦ꯫ ꯀꯔꯤꯅꯣ ꯅꯪ ꯇꯧꯔꯤꯁꯦ? ꯒ꯭ꯌꯥꯟ ꯇꯥꯕ꯭ꯔꯥ? ꯁ꯭ꯀꯣꯠꯇꯤ ꯑꯝꯇ ꯌꯥꯝ ꯊꯨꯅ ꯊꯥꯔꯛꯑꯣ, ꯌꯥꯗ꯭ꯔꯦ꯫ ꯃꯤ ꯂꯝꯖꯥ ꯁꯅꯥ ꯃꯆꯥꯅꯤ ꯍꯥꯏꯒꯅꯤ ꯏꯕꯨꯡꯉꯣ꯫ ꯏꯃꯥꯒꯤ ꯃꯨꯈꯥꯏ꯫ ꯅꯪꯒꯤ ꯏꯚꯤꯗꯦꯟꯁ ꯄꯨꯝꯅꯃꯛ ꯀꯂꯦꯛ ꯇꯧꯔ ꯃꯇꯨꯡꯗ ꯅꯪꯕꯨ ꯑꯩꯅ ꯑꯦꯔꯦꯁ ꯇꯧꯔꯝꯃꯦ, ꯃꯤꯁꯇꯔ ꯃꯨꯈꯥꯏ꯫ ꯑꯩꯒꯤ ꯏꯅꯥꯎꯒꯤ ꯁꯥꯔꯚꯤꯁꯇꯤ ꯂꯥꯏꯐ ꯇꯥꯏꯝ꯫ ꯅꯣꯏ ꯃꯟꯇ꯭ꯔꯤ MLA ꯑꯗꯨ ꯚꯦꯂꯤꯗꯤꯇꯤ ꯂꯩꯅꯦ ꯏꯕꯨꯡꯉꯣ꯫ ꯆꯍꯤ 5ꯗꯤ ꯍꯦꯟꯅ ꯆꯪ ꯌꯥꯔꯣꯏꯅꯦ꯫ ꯑꯩꯅ ꯏꯆꯥꯗ ꯉꯥꯡꯉꯤ, ꯂꯩꯀꯪꯗ ꯂꯣꯡ ꯈꯣꯜꯂꯒ ꯀꯔꯤ ꯉꯥ ꯐꯥꯒꯗꯒꯦꯅ꯫ ꯑꯗꯨ ꯏꯆꯥꯅ ꯉꯁꯤ ꯂꯩꯀꯪꯗ ꯂꯣꯡ ꯈꯣꯟꯕꯗꯤ ꯁꯅꯥꯒꯤ ꯉꯥ ꯑꯣꯏꯅ ꯐꯥꯔꯦꯗꯣꯏ꯫ ꯗꯣꯡ ꯈꯥꯏꯅ ꯀꯔꯤ ꯇꯧꯔꯛꯀꯅꯤ ꯃꯁꯛ ꯈꯪꯗꯕ ꯑꯄꯪ ꯑꯁꯥ! ꯅꯪꯅ ꯑꯩꯉꯣꯟꯗ ꯃꯤꯅꯝꯂꯛꯂꯕꯗꯤ ꯑꯩꯒꯤ ꯈꯨꯠꯁꯤꯃꯛꯅ ꯅꯪꯕꯨ ꯍꯥꯠꯄ ꯉꯝꯒꯅꯤ꯫ ꯁꯨꯃꯥꯏꯅ ꯍꯥꯏꯒꯦꯗꯤ ꯍꯥꯏꯗꯦ, ꯃꯥꯅ ꯃꯁꯩꯁꯦ ꯏꯁ꯫ ꯗꯣꯡ ꯃꯨꯈꯥꯏꯗ ꯆꯤꯡꯅꯔꯛꯄ ꯃꯤꯄꯨꯝ ꯈꯨꯗꯤꯡꯃꯛꯇꯨ ꯑꯩ ꯂꯥꯏꯔꯦꯝꯈꯛ ꯃꯨꯈꯥꯏꯗꯣ ꯍꯦꯛ ꯂꯥꯛꯄꯒꯅꯦ, ꯃꯥ ꯍꯤꯡꯅ ꯊꯝꯃꯨꯔꯅꯨ, ꯑꯗꯨꯝ ꯍꯥꯠꯇꯣꯛꯈ꯭ꯔꯣ꯫ ꯁꯜꯋꯥꯔ ꯑꯉꯥꯡꯕ ꯁꯦꯠꯄꯗꯤ ꯂꯥꯏꯔꯗꯅ ꯑꯃꯣꯝ ꯍꯥꯏꯕ ꯖꯥꯠꯇꯨꯕꯨ ꯑꯃꯠꯇ ꯎꯗꯦ꯫ ꯃꯨꯈꯥꯏ! ꯑꯗꯨꯃꯨꯛꯁꯨ ꯅꯪꯅ ꯀꯗꯥꯏꯗ ꯆꯨꯀꯝ ꯊꯥꯕꯨ ꯊꯦꯡꯀꯤꯌꯨꯅ ꯍꯔꯥꯎꯏꯅꯦ꯫ ꯑꯗꯨꯝ ꯆꯪꯕꯤꯌꯨ꯫ ꯃꯁꯤ ꯃꯤꯁꯇꯔ ꯃꯨꯈꯥꯏꯒꯤ ꯍꯦꯟꯁꯦꯠ꯫ ꯃꯁꯤꯒꯤ ꯍꯦꯟꯁꯦꯠ ꯑꯁꯤ ꯃꯅꯨꯡꯗ ꯃꯤꯁꯇꯔ ꯃꯨꯈꯥꯏꯅ ꯇꯥꯃꯣ ꯄꯨꯛꯆꯥꯎꯕ ꯐꯥꯔꯒ ꯍꯥꯠꯈꯤꯕꯒꯤ ꯚꯤꯗꯤꯑꯣ ꯔꯦꯀꯣꯔꯗꯤꯡ ꯃꯌꯦꯛ ꯁꯦꯡꯅ ꯌꯥꯎꯔꯤ꯫ ꯈꯪꯕꯤꯕ꯭ꯔꯥ, ꯇꯥꯃꯣ ꯃꯥꯁꯤ? ꯍꯥꯏ꯫ ꯅꯣꯏ ꯁꯣꯁꯤꯌꯦꯜ ꯃꯦꯗꯤꯌꯥꯒꯤ ꯇꯤꯝ ꯀꯩꯗꯧꯔꯤ? ꯍꯥꯏ, ꯃꯤꯅ ꯐꯦꯁꯕꯨꯛꯇ ꯇ꯭ꯋꯤꯇꯔꯗ ꯑꯞꯂꯣꯗ ꯇꯧꯔꯛꯏꯕ ꯄꯣꯁ ꯃꯌꯥꯝꯁꯦ ꯈꯨꯗꯛ ꯈꯨꯗꯛꯇ ꯀꯥꯎꯟꯇꯔ ꯇꯧꯕ ꯌꯥꯗ꯭ꯔꯣ? ꯏꯂꯦꯛꯇ꯭ꯔꯣꯅꯤꯛ ꯃꯦꯗꯤꯌꯥꯗ ꯑꯩꯈꯣꯏ ꯒꯣꯔꯃꯦꯟ ꯐꯠꯇꯦ ꯍꯥꯏꯔꯛꯄꯁꯤꯡꯗ ꯑꯩꯈꯣꯏ ꯃꯤ ꯃꯌꯥꯝ ꯆꯪ ꯆꯥꯁꯤꯟꯒꯗꯕꯅꯤ꯫ ꯚꯥꯞ ꯇꯥꯕ꯭ꯔꯥ? ꯀꯔꯤ ꯅꯣꯏ ꯍꯧꯖꯤꯛꯀꯤ ꯔꯦꯗꯤꯑꯣꯒꯤ ꯏꯁꯩ ꯈꯟꯕꯩ ꯊꯧꯔꯝꯗꯣ, ꯒꯨꯗ ꯃꯣꯔꯅꯤꯡ ꯃꯅꯤꯄꯨꯔ ꯍꯥꯏꯕ꯭ꯔꯥ? ꯃꯗꯨꯗꯒꯁꯦ ꯑꯩꯈꯣꯏ ꯒꯣꯔꯃꯦꯟ ꯐꯩ ꯍꯥꯏꯅ ꯃꯣꯏ 100 200 ꯐꯣꯟ ꯑꯣꯟꯁꯤꯜꯍꯜꯂꯣ꯫ ꯍꯣꯏ, ꯑꯗꯨꯒꯤꯗꯃꯛꯇ ꯅꯠꯇ꯭ꯔꯣ ꯊꯥ ꯑꯃꯗ ꯂꯨꯄꯥ ꯀꯣꯛꯊꯣꯡ ꯀꯣꯛꯊꯣꯡ ꯄꯤꯔꯒ ꯃꯣꯏ 100 200 ꯊꯝꯃꯤꯁꯦ? ꯅꯣꯏ ꯁꯨꯝ ꯄꯪꯁꯤꯜꯂꯤꯁꯤ ꯀꯩꯒꯤꯅꯣ? ꯃꯁꯛ ꯃꯃꯤꯡ ꯂꯣꯏꯅ ꯂꯣꯠꯍꯟꯒꯗꯕꯅꯤ꯫ ꯈꯔꯅ ꯆꯤꯡꯃꯤ ꯑꯣꯏꯍꯜꯂꯣ, ꯈꯔꯅ ꯇꯝꯃꯤ ꯑꯣꯏꯍꯜꯂꯣ꯫ ꯌꯥꯔꯦ! ꯁꯨꯝ ꯄꯪꯁꯤꯜꯂꯛꯏ ꯀꯩꯅꯣ ꯁꯤꯕꯣ? ꯁꯥꯔ꯫ ꯀꯩ ꯂꯩꯔꯦ? ꯀꯦꯟꯗ꯭ꯔꯒꯤ ꯑꯍꯜ ꯈꯔ ꯁꯥꯔꯕꯨ ꯁꯥꯏꯗ ꯉꯥꯏ ꯂꯩꯔꯤ꯫ ꯀꯔꯤꯒꯤꯅꯦ ꯍꯥꯏꯒꯦ? ꯃꯤ ꯑꯃ ꯒꯥꯔꯤ ꯑꯦꯛꯁꯤꯗꯦꯟ ꯊꯣꯛꯄꯗꯨ ꯃꯇꯥꯡꯗ ꯑꯣꯏꯔ ꯃꯥꯜꯂꯦ꯫ ꯄꯦꯜꯂꯕꯅꯦ ꯑꯩꯈꯣꯏ ꯀꯦꯟꯗ꯭ꯔꯒꯤ ꯄ꯭ꯔꯖꯥꯁꯦ꯫ ꯃꯇꯩ ꯃꯅꯥꯎ ꯈꯠꯅꯕꯁꯨ, ꯁꯟ ꯋꯥꯏꯅꯕꯁꯨ ꯀꯝꯄ꯭ꯂꯦꯟ꯫ ꯒꯥꯔꯤ ꯑꯦꯛꯁꯤꯗꯦꯟ ꯑꯣꯏꯅ ꯊꯣꯛꯍꯟꯕꯒ ꯆꯞ ꯃꯥꯟꯅꯩꯅꯦ꯫ ꯆꯠꯂꯣ꯫ ꯉꯁꯤꯗꯤ ꯑꯩꯈꯣꯏ ꯑꯣꯅꯔꯦꯕꯜ ꯃꯤꯅꯤꯁꯇꯔ ꯎꯅꯕ ꯅꯨꯡꯉꯥꯏꯔꯣꯏ꯫ ꯁꯥꯔ꯫ ꯑꯣꯅꯔꯦꯕꯜ MLA ꯈꯔ ꯂꯥꯛꯑꯒ ꯑꯔꯨꯕ ꯃꯤꯇꯤꯡ ꯑꯃ ꯇꯧꯔꯤ꯫ ꯑꯗꯨꯒ ꯅꯨꯃꯤꯠꯇꯨꯒꯤ ꯑꯦꯛꯁꯤꯗꯦꯟꯒꯤ ꯊꯧꯗꯣꯛꯇꯨ CCTV ꯀꯦꯃꯦꯔꯥꯒꯤ ꯐꯨꯇꯦꯖꯗ ꯃꯌꯦꯛ ꯁꯦꯡꯉꯝꯗꯕꯗꯒꯤ ꯁꯥꯔ꯫ ꯃꯄꯥꯟꯗ ꯊꯥꯈ꯭ꯔꯤ, ꯃꯇꯝ ꯈꯔ ꯆꯪꯒꯅꯤ ꯍꯥꯏꯌꯨ꯫ ꯅꯉꯣꯟꯗꯒꯤ ꯂꯨꯄꯥ 50,000 ꯃꯨꯛ ꯄꯤꯈꯣ, ꯃꯌꯥꯝꯗꯣ ꯚꯔꯥ ꯑꯣꯏꯅꯕ꯫ ꯆꯠꯂꯨ, ꯆꯠꯂꯨ꯫ ꯁꯥꯎꯗꯅꯕ ꯍꯥꯏꯌꯨ꯫ ꯁꯥꯔ꯫ ꯗꯥꯏꯔꯤꯗꯨ ꯁꯤ ꯊꯝꯃꯨ꯫ ꯑꯗꯨ ꯁꯥꯔ꯫ ꯀꯔꯤ ꯑꯃꯨꯛ ꯋꯥꯠꯂꯒꯦ? ꯅꯨꯡꯉꯥꯏꯇꯦꯗ꯫ ꯁꯥꯔꯅ ꯑꯩꯉꯣꯟꯗ ꯌꯥꯅ ꯂꯧꯕꯤꯈꯤꯕ 30,000ꯗꯨ ꯄꯤꯕꯤꯗ꯭ꯔꯤ ꯃꯥꯜꯂꯦ, ꯁꯥꯔ꯫ ꯍꯣꯏ꯫ ꯑꯩ ꯑꯗꯨ ꯄꯤꯗ꯭ꯔꯤꯕ꯭ꯔꯥꯅꯦ? ꯄꯤꯕꯤꯗ꯭ꯔꯤ, ꯁꯥꯔ꯫ ꯄꯥꯁꯜꯂꯣ, ꯄꯥꯁꯜꯂꯣ꯫ ꯑꯩꯁꯨ ꯈꯪꯉꯤꯗ, ꯅꯣꯡꯃꯗ ꯅꯪꯒꯤ ꯈꯨꯠꯇ ꯑꯩꯒꯤ ꯃꯤꯡꯗ ꯂꯨꯄꯥ ꯀꯌꯥ ꯂꯥꯛꯏ ꯍꯥꯏꯕ꯫ ꯁꯥꯔ꯫ ꯉꯔꯥꯡ ꯅꯍꯥꯟ ꯊꯥ ꯑꯃꯒꯤ ꯃꯃꯥꯡꯗ OC ꯑꯍꯨꯝ ꯃꯔꯤ ꯇ꯭ꯔꯥꯟꯁꯐꯔ ꯇꯧꯈꯤꯕꯒꯤ ꯂꯨꯄꯥ ꯂꯥꯈ 70 ꯅꯪ ꯈꯨꯠꯇ ꯂꯩꯔꯝꯒꯅꯤ꯫ ꯑꯗꯨꯕꯨꯗꯤ ꯁꯥꯔ, ꯑꯩꯈꯣꯏ ꯃꯦꯗꯥꯝꯗ ꯑꯣꯏꯅ꯫ ꯌꯥꯔꯦ, ꯑꯩꯅ ꯒꯥꯔꯤ ꯊꯥꯈꯣꯗꯣ ꯊꯥꯈ꯭ꯔꯕ꯭ꯔꯥ? ꯊꯥꯖꯈ꯭ꯔꯕꯅꯤ ꯁꯥꯔ, ꯌꯧꯕꯨ ꯌꯧꯔꯅꯤ꯫ ꯅꯨꯃꯤꯠ ꯇꯥꯁꯤꯜꯂꯦ, ꯅꯪꯁꯨ ꯍꯥꯏꯗꯅꯕ ꯇꯧꯔꯣ꯫ ꯃꯌꯥꯝꯗꯨꯒ ꯄꯨꯟꯅ ꯆꯠꯃꯤꯟꯅꯈ꯭ꯔꯣ, ꯋꯥꯔꯧꯗꯅꯕ ꯅꯉꯣꯟꯗꯒꯤ 50,000 ꯄꯤꯈꯣ, ꯆꯠꯂꯣ, ꯆꯠꯂꯣ꯫ ꯐꯅꯤ, ꯁꯥꯔ꯫ ꯑꯩꯒꯤꯗ ꯃꯁꯤꯃ ꯌꯥꯎꯔꯤ, ꯑꯣꯅꯔꯦꯕꯜ ꯆꯤꯐ ꯃꯤꯅꯤꯁꯇꯔꯒꯤꯗ ꯑꯃꯒ ꯂꯩꯔꯤ꯫ ꯃꯅꯤꯄꯨꯔꯁꯤ ꯃꯣꯏ ꯑꯅꯤꯅ ꯄꯥꯜꯂꯕꯗꯣ ꯉꯥꯏ, ꯑꯣꯄꯥ ꯁꯥꯈꯤꯕꯁꯤꯅ ꯑꯃꯨꯛꯇ ꯑꯣꯏꯕ꯫ ꯚꯥꯞ ꯃꯦꯟ ꯇꯥꯗꯦ꯫ ꯑꯩꯒꯤ ꯒꯥꯔꯤꯗꯤ ꯍꯜꯂꯛꯈ꯭ꯔꯦ꯫ ꯏꯆꯥ ꯅꯨꯄꯥ ꯁꯣꯏꯗꯅ ꯍꯜꯂꯝꯃꯅꯤ ꯈꯪꯗ꯭ꯔꯦ꯫ ꯃꯁꯤ ꯑꯉꯥꯡꯁꯤꯅ ꯃꯔꯣꯜ ꯑꯃ ꯃꯥꯕꯨ ꯖꯦꯜꯗꯒꯤ ꯂꯧꯊꯣꯛꯄꯤꯔꯦꯅ ꯑꯃꯨꯛꯇ ꯑꯣꯏꯕ ꯋꯥꯔꯧꯕꯣ ꯄꯨꯛꯂꯧꯕꯣ꯫ ꯂꯩꯕꯥꯛꯀꯤ ꯋꯥꯊꯣꯛ ꯋꯥꯊꯣꯛ ꯃꯌꯥꯝꯁꯤꯒ ꯀꯔꯤꯅꯣ ꯑꯩꯅ ꯇꯧꯒꯗꯣꯔꯤꯕꯁꯦ? ꯍꯣꯏ, ꯀꯩꯅꯣ ꯅꯪ ꯁꯤ ꯇꯧꯔꯤꯁꯤꯗꯤ? ꯍꯥ? ꯀꯩꯅꯣ ꯅꯪ ꯁꯤ ꯇꯧꯔꯤꯁꯤꯕꯣ? ꯍꯣꯏ, ꯌꯥꯏ꯫ ꯑꯩꯈꯣꯏ ꯏꯃꯨꯡꯅ ꯄꯥꯝꯃꯤꯁꯤ ꯃꯁꯤ ꯅꯠꯇ꯭ꯔꯣ? ꯑꯩꯅ ꯁꯨꯃꯥꯏꯅ ꯄꯨꯟꯁꯤ ꯃꯔꯦꯟꯁꯤ ꯅꯠꯇ꯭ꯔꯣ? ꯚꯥꯏ, ꯑꯩꯈꯣꯏꯅ ꯄꯥꯝꯕꯤꯔꯤꯁꯤ꯫ ꯍꯣꯏ꯫ ꯏꯄꯥ ꯐꯔꯕꯁꯨ ꯐꯠꯇ꯭ꯔꯕꯁꯨ ꯁ꯭ꯇꯦꯠꯁꯤꯒꯤ ꯗꯦꯄꯨꯇꯤ ꯆꯤꯐ ꯃꯤꯅꯤꯁꯇꯔꯅꯤ꯫ ꯑꯗꯨꯁꯨ ꯍꯣꯝ ꯃꯤꯅꯤꯁꯇꯔ ꯄꯥꯏꯔꯤꯕ ꯏꯆꯥꯗ ꯁꯨꯃꯥꯏꯅ ꯀꯣꯂꯧ ꯀꯣꯂꯧ ꯆꯠꯂꯤꯕꯁꯤ ꯍꯥꯏꯌꯨ, ꯖꯦꯜꯒꯤ ꯑꯣꯊꯣꯔꯤꯇꯤ ꯀꯅꯥꯅꯣ? ꯀꯅꯥꯝꯇ ꯆꯟꯕ ꯅꯠꯇꯦ꯫ ꯑꯩ ꯉꯝꯗꯅ ꯑꯩꯅ ꯃꯈꯣꯏꯗ ꯑꯩꯅ ꯆꯪꯍꯟꯕꯅꯦ꯫ ꯅꯁꯝꯒ ꯅꯍꯥꯛ ꯀꯛꯊꯠꯂꯣ ꯍꯥꯏꯕꯁꯨ ꯇꯥꯗꯦ꯫ ꯀꯔꯤꯅꯣ ꯅꯪꯅ ꯑꯣꯏꯔꯤꯕ ꯁꯛꯇꯝꯁꯤꯕꯨ, ꯏꯄꯥꯒꯤ ꯏꯕꯨꯡꯉꯣ? ꯀꯔꯤꯁꯨ ꯂꯩꯇꯕ ꯃꯅꯤꯄꯨꯔ ꯄꯨꯂꯤꯁꯀꯤ DSP ꯑꯃꯒ NIAꯒꯤ DSP ꯑꯃꯒꯅ ꯚꯥꯏ ꯑꯩꯈꯣꯏꯒꯤ ꯃꯣꯏꯅ ꯍꯦꯟꯅ ꯆꯥꯎꯔꯕ ꯅꯠꯇ꯭ꯔꯣ? ꯍꯥꯏ, ꯅꯪꯒꯤ ꯀꯦꯁ ꯑꯁꯤ ꯇꯔꯥꯏ ꯇꯔꯥꯏꯅ ꯍꯦꯛ ꯂꯣꯏꯁꯤꯟꯕ ꯌꯥꯕ ꯀꯦꯁ ꯅꯠꯇꯦꯅꯦ꯫ ꯅꯪꯅ ꯃꯤ ꯍꯥꯠꯄꯗ ꯀꯔꯤꯒꯤ ꯚꯤꯗꯤꯑꯣ ꯅꯝꯃꯨꯔꯤ? ꯅꯪꯒꯤ ꯍꯥꯠꯐꯝ ꯊꯣꯛꯄ ꯑꯗꯨꯝ ꯍꯥꯠꯂꯒ ꯂꯣꯏꯔꯦ꯫ ꯑꯗꯨ ꯑꯗꯨꯗ ꯅꯠꯇꯅ ꯅꯪꯅ ꯃꯤ ꯍꯥꯠꯄꯗ ꯚꯤꯗꯤꯑꯣ ꯅꯝꯃꯨꯔꯤꯕꯗꯣ ꯀꯔꯤꯒꯤꯅꯣ ꯍꯥꯏꯕ? ꯑꯗꯨꯗꯤ ꯑꯩ ꯁꯤꯒꯅꯣꯅ ꯍꯥꯏꯕ ꯅꯠꯇ꯭ꯔꯣ? ꯂꯝꯕꯤ ꯑꯃꯗꯒꯤ ꯀꯟꯅꯅꯕꯒꯤ ꯎꯄꯥꯏ ꯂꯩꯇ꯭ꯔꯕ ꯅꯠꯇ꯭ꯔꯣ? ꯚꯥꯏ, ꯑꯩꯈꯣꯏꯅ ꯄꯥꯝꯃꯤꯁꯤ ꯑꯩ ꯁꯤꯈꯤꯕꯗꯨ ꯑꯣꯏꯔꯝꯒꯅꯤ꯫ ꯑꯩꯅ ꯁꯤꯈ꯭ꯔꯒ ꯑꯩꯈꯣꯏꯅꯕꯣ ꯅꯪ ꯖꯦꯜꯗ ꯖꯨꯗꯤꯁꯤꯌꯦꯜ ꯀꯁꯇꯗꯤꯗ ꯃꯇꯝ ꯈꯔ ꯂꯩꯕꯗ ꯑꯗꯨ ꯋꯥꯔꯧꯔꯤꯕ ꯀꯔꯤꯒꯤꯅꯣ? ꯅꯪ ꯖꯦꯜꯗ ꯂꯩ ꯍꯥꯏꯗꯨꯅ ꯍꯞꯇꯥ ꯑꯃꯒꯤ ꯃꯅꯨꯡꯗ ꯊꯥꯡꯖ ꯅꯪ ꯏꯄꯥꯒꯤ ꯅꯥꯛꯇ ꯂꯥꯛꯏ꯫ ꯉꯁꯤ ꯊꯥꯡꯖꯅꯤ꯫ ꯅꯨꯡꯉꯥꯏꯁꯨ ꯅꯨꯡꯉꯥꯏꯅ ꯕꯪꯒꯂꯣꯗ ꯂꯩꯔꯤ꯫ ꯅꯤꯡꯊꯧꯀꯥꯕꯒꯤ ꯃꯃꯤꯡꯒꯤꯗ ꯅꯠꯇ꯭ꯔꯥ ꯅꯪꯕꯨ ꯑꯩꯈꯣꯏꯅ ꯑꯃꯨꯛ ꯖꯦꯜꯗ ꯊꯤꯜꯂꯤꯕꯁꯦ? ꯚꯥꯏ, ꯃꯗꯨꯕꯨ ꯄꯨꯟꯁꯤꯔꯅꯦ? ꯍꯨꯏꯗ꯭ꯔꯣꯝ ꯃꯨꯈꯥꯏꯕꯨ ꯑꯗꯨꯛ ꯎꯄꯥꯏ ꯂꯩꯇꯅ, ꯄꯥꯡꯒꯜ ꯂꯩꯇꯅ ꯍꯤꯡꯕ ꯍꯩꯅꯕ ꯃꯤ ꯅꯠꯇꯦ ꯍꯥꯏꯕꯁꯤ ꯚꯥꯏ ꯑꯩꯅ ꯍꯦꯟꯅ ꯈꯪꯐꯝ ꯊꯣꯛꯏꯅ꯫ ꯍꯩ, ꯍꯩ, ꯍꯩ! ꯅꯪꯒꯤ ꯀꯦꯁ ꯑꯁꯤꯒꯤ ꯃꯇꯥꯡꯗ ꯎꯀꯤꯜ ꯈꯔꯗꯤ ꯃꯀꯣꯛꯇ ꯃꯁꯝ ꯍꯧꯗ꯭ꯔꯕꯅꯤꯅ ꯈꯪꯕ꯭ꯔꯥ? ꯎꯀꯤꯜꯁꯤꯡꯅ ꯄꯤꯔꯛꯄ ꯁꯖꯦꯁꯟ ꯑꯃ ꯅꯉꯣꯟꯗ ꯇꯝꯃꯤ꯫ ꯅꯪꯅ ꯃꯤ ꯍꯥꯠꯄ ꯃꯇꯝꯗ ꯅꯍꯥꯛ ꯋꯥꯈꯜꯒꯤ ꯑꯅꯥꯕ ꯂꯩꯕ ꯃꯤꯁꯛ, ꯃꯦꯟꯇꯦꯜ ꯍꯦꯜꯊꯀꯤ ꯄ꯭ꯔꯣꯕ꯭ꯂꯦꯝ ꯂꯩꯕ ꯃꯤꯁꯛꯅꯤ ꯍꯥꯏꯗꯨꯅ ꯏꯄꯥꯅ ꯇꯣꯉꯥꯟꯕ ꯀꯦꯁ ꯑꯃ ꯁꯦꯝꯗꯣꯛꯅꯤꯗꯅ꯫ ꯚꯥꯏ, ꯀꯦꯁ ꯑꯗꯨ ꯀꯨꯏꯃꯟꯈ꯭ꯔꯦ꯫ ꯑꯩ ꯑꯉꯥꯎꯕ ꯁꯥꯔꯝꯕꯗꯒꯤ ꯑꯩ ꯉꯁꯤꯗꯤ ꯑꯉꯥꯎꯕ ꯃꯤꯁꯛꯇ ꯑꯣꯏꯔꯦ꯫ ꯑꯩ ꯉꯥꯎꯔꯦ꯫ NIAꯒꯤ DSP Robert, ꯔꯣꯕꯔꯠꯅꯗꯤ ꯅꯍꯥꯛ ꯑꯉꯥꯎꯕ ꯅꯠꯇꯦ, ꯑꯉꯥꯎꯕ ꯅꯠꯇꯦ ꯍꯥꯏꯗꯨꯅ ꯄ꯭ꯔꯨꯐ ꯄꯤꯅꯕ ꯊꯧꯔꯥꯡ ꯇꯧꯔꯤ꯫ ꯑꯃꯔꯣꯝꯗ ꯏꯄꯥꯅ ꯅꯍꯥꯛ ꯑꯉꯥꯎꯕꯅꯤ, ꯍꯥꯟꯅ ꯐꯥꯗꯨꯅ ꯂꯩꯔꯕ ꯃꯤꯁꯛ ꯑꯃ ꯅꯪꯕꯨ ꯐꯥꯔꯒ ꯄꯨꯔꯒ ꯅꯉꯣꯟꯗ ꯅꯝꯗꯨꯅ ꯍꯥꯠꯍꯟꯕꯅꯤ ꯍꯥꯏꯗꯨꯅ ꯀꯦꯁ ꯁꯦꯝꯗꯣꯛꯂꯤ꯫ ꯃꯦꯗꯤꯀꯦꯜ ꯕꯣꯔꯗ ꯐꯝꯍꯜꯂꯤ, ꯃꯈꯣꯏꯗꯒꯤ ꯆꯦ ꯆꯥꯡ ꯀꯌꯥ ꯏꯄꯥꯅ ꯀꯂꯦꯛꯁꯟ ꯇꯧꯔꯤ꯫ ꯍꯧꯖꯤꯛꯁꯨ ꯃꯦꯗꯤꯀꯦꯜ ꯑꯦꯛꯁꯄꯥꯔꯠ ꯇꯤꯝ ꯑꯃꯅ ꯅꯪꯕꯨ ꯑꯦꯛꯖꯥꯃꯤꯟ ꯇꯧꯍꯜꯂꯕ ꯃꯇꯨꯡꯗ ꯅꯪꯕꯨ ꯑꯉꯥꯎꯕꯒꯤ ꯁꯥꯔꯇꯤꯐꯤꯀꯦꯠ ꯄꯤꯍꯟꯒꯗꯧꯔꯤꯕꯅꯤ, ꯈꯪꯕ꯭ꯔꯥ? NIAꯒꯤ DSP Robert, ꯅꯪꯗ ꯑꯩꯅ ꯁꯣꯏꯗꯅꯃꯛꯇ ꯑꯩꯒꯤ ꯏꯆꯥꯅꯨꯄꯥꯁꯤꯕꯨ ꯊꯥꯡꯒꯩ ꯁꯦꯡꯅ ꯉꯥꯎꯔꯕ꯭ꯔꯣ? ꯚꯥꯏ, ꯚꯥꯏ, ꯑꯩꯈꯣꯏꯗ ꯌꯥꯝꯅ ꯋꯥꯒꯗꯕ ꯑꯣꯏꯔꯒꯗꯤ ꯑꯩ ꯉꯁꯤꯃꯛ ꯃꯐꯝ ꯑꯁꯤ ꯊꯥꯗꯣꯛꯑꯒ ꯑꯩ ꯆꯠꯈ꯭ꯔꯒꯦ꯫ ꯀꯔꯤ? ꯑꯩꯅ ꯆꯠꯈꯤꯕ ꯇꯨꯡꯗ ꯃꯈꯣꯏ ꯈꯔ ꯊꯕꯛꯇꯒꯤ ꯁꯁꯄꯦꯟ ꯄꯤꯍꯧꯔꯕꯁꯨ ꯀꯣꯟꯅ ꯃꯔꯥꯡ ꯀꯁꯧꯒꯅꯤ꯫ ꯑꯩ ꯆꯠꯂꯒꯦ꯫ ꯄꯨꯡꯃꯥꯡ ꯃꯥꯡꯗꯨꯅ ꯇꯣꯛꯑꯅꯤ ꯏꯄꯥꯅ ꯁꯤꯜꯂꯤꯕ ꯄꯨꯝꯅꯃꯛꯁꯦ꯫ ꯃꯦꯗꯤꯀꯦꯜ ꯕꯣꯔꯗ ꯑꯗꯨ ꯕꯣꯔꯗ ꯑꯗꯥ ꯕꯣꯔꯗ ꯆꯒꯠ ꯆꯒꯠ ꯉꯥꯡꯗ ꯂꯩꯒꯗꯕ ꯑꯣꯏꯔꯒꯗꯤ ꯑꯩ ꯉꯁꯤꯃꯛ ꯆꯠꯈ꯭ꯔꯒꯦ꯫ ꯑꯩꯒꯤ ꯃꯤꯁꯤꯡꯅꯁꯨ ꯑꯩꯕꯨ ꯊꯣꯔꯛꯄ ꯈꯧꯔꯥꯡꯅ ꯉꯥꯏꯗ ꯂꯩꯔꯤꯕꯅꯤ꯫ ꯚꯥꯏ, ꯅꯆꯥꯕꯨ ꯑꯃꯨꯛꯇ ꯅꯨꯡꯁꯤꯕꯤꯌꯨ꯫ ꯍꯥꯏ, ꯏꯆꯥꯒꯤ ꯑꯄꯥꯝꯕ ꯏꯄꯥꯅ ꯈꯪꯕꯅꯤꯅ ꯅꯪ ꯊꯣꯔꯛꯀꯅꯤ ꯍꯥꯏꯕ ꯃꯥꯡꯖꯧꯅꯅ ꯅꯪꯒꯤ ꯃꯤꯁꯤꯡ ꯑꯗꯨ ꯏꯄꯥꯅ ꯀꯧꯗꯨꯅ ꯕꯪꯒꯂꯣꯗ ꯊꯝꯃꯕꯅꯤ꯫ ꯃꯈꯣꯏꯅ ꯆꯥꯅꯤꯡꯕ ꯄꯤꯖꯔꯤ, ꯊꯛꯅꯤꯡꯕ ꯄꯤꯊꯛꯂꯤ, ꯃꯈꯣꯏꯕꯨ ꯃꯌꯥꯏ ꯀꯥꯍꯜꯂꯤ꯫ ꯍꯧꯖꯤꯛ ꯁꯦꯟꯇꯔꯗꯁꯨ ꯁ꯭ꯇꯦꯠꯇꯁꯨ ꯏꯄꯥꯒꯤ ꯒꯣꯔꯃꯦꯟꯅꯤ ꯄꯥꯜꯂꯤꯕꯁꯦ꯫ ꯏꯄꯥ ꯏꯆꯥꯅ ꯃꯅꯤꯄꯨꯔꯗ ꯇꯧꯅꯤꯡꯕ ꯇꯧꯕꯗ ꯀꯅꯥꯅ ꯀꯔꯤ ꯇꯧꯕ ꯉꯝꯒꯅꯤ? ꯑꯗꯨꯕꯨ ꯃꯌꯥꯝ ꯃꯥꯡꯗ ꯑꯗꯨ ꯃꯥꯜꯍꯟꯗꯕ ꯌꯥꯗꯕꯒꯤ ꯃꯥꯜꯍꯟꯕꯁꯤꯗ ꯅꯪꯅ ꯑꯗꯨ ꯋꯥꯔꯧꯔꯤꯕꯁꯤ ꯀꯔꯤꯒꯤꯅꯣ? ꯕꯌꯥꯏꯅ ꯑꯗꯨꯃꯥꯏꯅ ꯍꯥꯏꯕꯤꯔꯗꯤ ꯐꯩ꯫ ꯕꯌꯥꯏꯒꯤ ꯑꯍꯥꯟꯕꯒꯤ ꯋꯥꯉꯥꯡꯗꯨꯗꯤ ꯑꯩꯈꯣꯏꯒꯤ ꯀꯦꯟꯗ꯭ꯔ ꯃꯤꯅ ꯕꯌꯥꯏꯗ ꯋꯥꯅꯣꯝꯕ ꯂꯥꯛꯄꯗ ꯕꯌꯥꯏꯅ ꯄꯩꯁꯥ ꯍꯦꯟꯅ ꯂꯧꯕ ꯌꯥꯅꯕ ꯇꯧꯁꯤꯟꯅꯕꯒꯤ ꯇꯥꯛꯄ ꯌꯥꯝꯅ ꯃꯥꯟꯕ꯫ ꯍꯧꯖꯤꯛ ꯏꯂꯦꯛꯁꯟ ꯌꯥꯝꯅ ꯅꯛꯁꯤꯜꯂꯛꯂꯕꯅꯤꯀꯣ, ꯆꯣꯏꯇ꯭ꯔꯪ ꯄꯥꯇ꯭ꯔꯪ ꯉꯥꯡꯕ ꯌꯥꯕ ꯃꯇꯝ ꯅꯠꯇꯦ, ꯚꯥꯞ ꯇꯥꯕ꯭ꯔꯥ? ꯕꯌꯥꯏ, ꯏꯂꯦꯛꯁꯟꯁꯤ ꯊꯥꯁꯤꯒꯤ ꯅꯣꯡꯃꯒ ꯕꯌꯥꯏꯒ ꯄꯥꯟꯅꯕꯁꯤ ꯁꯣꯏꯗ꯭ꯔꯦ꯫ ꯀꯩꯒꯤꯅꯣ ꯂꯝꯕꯥ ꯇꯧꯅꯒꯗꯧꯔꯤꯕꯁꯦ? ꯑꯇꯩ ꯀꯅꯥꯁꯨ ꯊꯣꯔꯛꯀꯗꯕ ꯃꯥꯟꯗꯦ꯫ ꯍꯥꯏꯌꯨ꯫ ꯑꯗꯨꯗꯤ ꯌꯥꯝ ꯂꯥꯏꯔꯦ꯫ ꯀꯔꯝꯅ? ꯕꯌꯥꯏ, ꯑꯗꯨꯒꯤ ꯅꯨꯄꯤꯗꯨꯗꯤ ꯑꯩꯅ ꯖꯦꯜꯗꯒꯤ ꯊꯣꯛꯂꯛꯑꯦ ꯇꯥꯕꯗ ꯃꯥ ꯈꯪꯄ꯭ꯔꯦꯛ ꯈꯪꯉꯒ ꯕꯣꯜ ꯄꯝꯂꯥꯏ ꯇꯣꯛꯆꯈ꯭ꯔꯅꯤ꯫ ꯀꯔꯤꯒꯨꯝꯕ ꯃꯥꯅ ꯇꯣꯛꯇ꯭ꯔꯒꯗꯤ ꯑꯩ ꯃꯉꯣꯟꯗ ꯈꯥꯒ ꯂꯥꯎꯅ ꯉꯝꯒꯅꯤ꯫ ꯃꯥ ꯕꯣꯜ ꯂꯦꯞꯄꯗꯤ ꯂꯥꯏꯔꯗꯅ ꯑꯣꯐ ꯁ꯭ꯇꯝꯞꯀꯤ ꯕꯦꯠꯇ ꯃꯥ ꯗ꯭ꯔꯤꯞ ꯆꯥꯂꯒ ꯁꯣ ꯊꯕꯦꯠ ꯊꯕꯦꯠ ꯍꯣꯜꯂꯒ ꯂꯣꯡ ꯈꯥꯛ ꯂꯣꯡꯃꯩ ꯇꯥꯜꯂꯤꯁꯤꯅꯤ ꯕꯌꯥꯏ꯫ ꯌꯥꯔꯦ, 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 ꯌꯥꯔꯦ꯫ ꯇꯞꯊꯈꯣ, ꯇꯞꯊꯈꯣ꯫ ꯊꯕꯛ ꯍꯥꯏꯕꯁꯦ ꯏꯪꯅ ꯇꯞꯅ ꯄꯥꯡꯊꯣꯛꯀꯗꯕꯅꯤ, ꯄꯣ ꯁꯤꯜꯂꯒ, ꯚꯥꯞ ꯇꯥꯏꯀꯣ? ꯂꯥꯎ, ꯂꯥꯎ, ꯅꯪꯒꯤ ꯃꯤꯁꯤꯡ ꯉꯥꯏꯗꯨꯅ ꯂꯩꯔꯕꯅꯤ꯫ ꯂꯥꯎ, ꯂꯥꯎ꯫ NIAꯒꯤ DSP Robert. ꯅꯪ ꯌꯥꯝꯅ ꯍꯩꯄꯥ ꯁꯤꯡꯕꯒꯤ ꯃꯍꯩꯗꯤ ꯅꯪꯒꯤ ꯅꯆꯟꯅꯨꯄꯤꯅ ꯐꯪꯕ ꯇꯥꯔꯦꯗꯣ꯫ ꯑꯣ, ꯅꯨꯡꯉꯥꯏꯇꯦꯗ꯫ DSP ꯊꯣꯏꯊꯣꯏ, ꯑꯩꯅ ꯅꯉꯣꯟꯗ ꯃꯣꯕꯥꯏꯜ ꯁꯨ ꯊꯤꯟꯗꯨꯅ ꯃꯦꯁꯦꯖ ꯀꯌꯥꯒ ꯊꯥꯖꯤꯜꯂꯛꯏ꯫ ꯅꯪꯒꯤ ꯅꯨꯄꯤ ꯊꯥꯖꯒ ꯔꯣꯕꯥꯔꯠꯀ ꯑꯂꯣꯟꯅ ꯃꯔꯤ ꯂꯩꯅꯕꯅꯤ ꯀꯥꯏꯅ ꯍꯥꯏꯖꯤꯜꯂꯒ, ꯑꯗꯨ ꯅꯪꯅ ꯉꯁꯤ ꯐꯥꯎꯕꯗ ꯑꯩꯉꯣꯟꯗ ꯔꯤꯄ꯭ꯂꯥꯏ ꯑꯝꯇꯁꯨ ꯄꯤꯔꯛꯇꯦ꯫ ꯑꯗꯨ ꯃꯈꯣꯏꯒꯤ ꯑꯦꯇꯦꯛꯇꯤ ꯑꯩꯅ ꯀꯩꯗꯧꯉꯩꯗꯁꯨ ꯈꯪꯉꯣꯏ꯫ ꯑꯩꯉꯣꯟꯗ ꯑꯣꯟꯁꯤꯜꯂꯒ ꯆꯩꯅꯥ ꯄꯤꯈꯤꯕꯁꯤꯡ ꯑꯩꯅ ꯑꯣꯟꯁꯤꯜꯂꯒ ꯆꯩꯅꯥ ꯄꯤꯕ ꯍꯥꯏꯕꯁꯤꯅ ꯍꯨꯏꯗ꯭ꯔꯣꯝ ꯃꯈꯣꯏꯒꯤ ꯃꯣꯇꯣ꯫ ꯉꯁꯤ ꯌꯥꯝ ꯉꯟꯅ ꯍꯟꯕꯤꯔꯤꯅ? ꯑꯩꯗꯤ ꯑꯊꯦꯡꯕ ꯑꯍꯤꯡꯗ ꯇꯥꯈ꯭ꯔꯕ ꯊꯥꯖ ꯑꯗꯣ ꯅꯨꯡꯇꯤ ꯅꯨꯃꯤꯠ ꯈꯨꯗꯤꯡꯒꯤ ꯑꯩꯈꯣꯏꯒꯤ ꯁꯨꯃꯥꯡꯗ ꯊꯣꯛꯑꯦ ꯍꯥꯏꯕꯁꯤ ꯉꯁꯤ ꯈꯛꯇꯕꯨ ꯈꯪꯉꯤ꯫ ꯊꯥꯖ, ꯅꯪꯁꯦ ꯇꯁꯦꯡꯅꯃꯛꯀꯤ ꯆꯥꯡꯗꯝ ꯂꯩꯇꯅ ꯐꯖꯩꯀꯣ꯫ ꯃꯇꯝ ꯄꯨꯝꯅꯃꯛꯇ ꯗꯥ ꯊꯣꯏꯒꯤ ꯊꯃꯣꯏꯒꯤ ꯑꯇꯤꯌꯥꯗ ꯅꯥꯏꯇꯣꯝ ꯉꯥꯟꯕꯤ ꯊꯥꯖ ꯑꯣꯏꯍꯟꯕꯤꯌꯨꯀꯣ꯫ ꯇꯥꯏꯕꯪꯕꯨ ꯁꯦꯝꯕꯤꯔꯤꯕ ꯃꯍꯥꯛꯁꯦ ꯈꯨꯠꯁꯦꯝ ꯀꯌꯥꯃꯨꯛ ꯌꯥꯝꯅ ꯍꯩꯕꯒꯦ ꯍꯥꯏꯕꯗꯨ ꯇꯥꯛꯅꯕꯒꯤꯗꯃꯛ ꯐꯖꯔꯦ ꯈꯟꯕ ꯈꯨꯗꯤꯡꯃꯛꯇ ꯂꯣꯏꯅ ꯌꯣꯝꯁꯤꯟꯗꯨꯅ ꯁꯦꯝꯂꯛꯄ ꯑꯣꯏꯔꯝꯒꯅꯤ ꯅꯪꯁꯦ ꯑꯩꯒꯤꯗꯃꯛꯇ꯫ ꯅꯪꯕꯨ ꯐꯪꯖꯕ ꯑꯩꯁꯤ ꯀꯌꯥꯗ ꯂꯥꯏꯕꯛ ꯐꯔꯕꯅꯣ꯫ ꯂꯥꯏꯕꯛ ꯐꯔꯤꯕꯗꯤ ꯑꯩꯅꯤ꯫ ꯄꯨꯟꯁꯤꯒꯤ ꯌꯦꯅꯤꯡꯊꯥ ꯑꯍꯥꯟꯕꯗ ꯁꯛꯈꯪꯅꯕ ꯐꯪꯖꯕ, ꯅꯨꯡꯁꯤ ꯈꯣꯡꯂꯣꯏ ꯑꯣꯏꯕ ꯐꯪꯖꯕ ꯑꯩꯃꯨꯛ ꯂꯥꯏꯕꯛ ꯐꯕꯁꯤꯕꯨ ꯉꯁꯤꯒꯤ ꯁꯪꯁꯥꯔꯁꯤꯗ ꯀꯗꯥꯏꯗ ꯑꯃꯨꯛ ꯂꯩꯔꯝꯒꯗꯒꯦ? ꯊꯥꯖ꯫ ꯇꯥꯏꯕꯪ ꯁꯦꯝꯕ ꯃꯄꯨ ꯃꯍꯥꯛꯅ ꯁꯅꯥꯅ ꯁꯥꯕꯤꯕ ꯅꯨꯡꯁꯤ ꯃꯨꯔꯇꯤ ꯑꯃ ꯈꯨꯠꯁꯤꯟꯅꯕꯤꯔꯕꯗ ꯃꯄꯣꯛꯁꯤꯃꯒꯤ ꯂꯥꯠꯆꯒꯦ ꯊꯃꯣꯏ ꯂꯥꯏꯌꯨꯝꯗ꯫ ꯑꯁ, ꯋꯥꯍꯩ ꯁꯤꯖꯤꯟꯅꯕꯒꯗꯤ ꯌꯥꯝ ꯍꯩꯔꯝꯃꯦꯀꯣ꯫ ꯁꯦꯝꯖꯤꯟ ꯁꯥꯖꯤꯟꯕ ꯋꯥꯍꯩ ꯅꯠꯆꯗꯦ, ꯊꯃꯣꯏꯗꯒꯤ ꯊꯣꯛꯂꯛꯄ ꯅꯤꯡꯖꯕ ꯋꯥꯍꯩꯗꯨ ꯈꯛꯇꯅꯤ ꯍꯥꯏꯖꯔꯤꯕ꯫ ꯊꯃꯣꯏꯒꯤ ꯑꯁꯦꯡꯕ ꯋꯥꯍꯩꯗꯨꯅꯤ ꯑꯩꯅ ꯇꯥꯅꯤꯡꯉꯤꯁꯤ꯫ ꯃꯥ, ꯉꯥꯏꯈꯣ, ꯑꯩ ꯆꯥ ꯁꯦꯝꯃꯛꯀꯦ, ꯀꯥꯎ꯫ ꯉꯥꯏꯈꯣ꯫ ꯉꯁꯤꯁꯦ ꯊꯕꯛ ꯑꯝꯇ ꯆꯠꯅꯗꯕꯤꯗ ꯊꯃꯣꯏꯒꯤ ꯋꯥ ꯉꯥꯡꯅ ꯂꯩꯔꯁꯤꯔꯣ? ꯑꯗꯨꯗꯤ ꯌꯥꯗꯧ ꯃꯥꯟꯗꯦ꯫ ꯀꯔꯤꯒꯤ? ꯀꯩꯅꯣ, ꯑꯩꯁꯨ ꯌꯨꯅꯤꯚꯔꯁꯤꯇꯤ ꯆꯠꯇꯣꯏꯅꯦ꯫ ꯗꯥ ꯊꯣꯏꯁꯨ ꯊꯕꯛ ꯑꯃꯨꯛ ꯆꯠꯄꯤꯗꯣꯏ ꯅꯠꯇ꯭ꯔꯣ? ꯑꯩꯁꯨ ꯑꯃꯨꯛ, ꯏꯍꯦ, ꯑꯩ ꯅꯉꯣꯟꯗ ꯋꯥ ꯑꯃ ꯍꯪꯒꯦꯅ ꯈꯜꯂ ꯂꯥꯛꯄꯅꯤ, ꯀꯥꯎꯕꯨ ꯀꯥꯎꯔꯦꯅꯦ꯫ ꯀꯩ ꯋꯥꯅꯣ, ꯍꯪꯉꯣ꯫ ꯅꯉꯣꯟꯗ ꯔꯣꯕꯥꯔꯠꯀꯤ ꯐꯣꯟ ꯅꯝꯕꯔ ꯂꯩꯔꯤꯕ? ꯔꯣꯕꯥꯔꯠꯀꯤ ꯅꯝꯕꯔꯗꯤ ꯈꯪꯗꯦ꯫ ꯀꯩꯒꯤꯅꯣ, ꯀꯩ ꯂꯩꯒꯦ, ꯗꯥ ꯊꯣꯏ? ꯑꯩꯅ ꯍꯥꯏꯗꯤ ꯅꯍꯥꯟꯋꯥꯏ ꯃꯃꯥꯡꯗ ꯅꯣꯏ ꯄꯥꯎ ꯐꯥꯎꯅꯔꯝꯕꯒꯤ ꯅꯝꯕꯔꯒ ꯂꯩꯔꯤꯕ꯭ꯔꯕ? ꯑꯣ, ꯍꯥꯟꯅꯒꯤ ꯅꯝꯕꯔꯗꯨꯗꯤ ꯁꯤꯟꯈ꯭ꯔ ꯃꯥꯜꯂꯦꯗ꯫ ꯀꯨꯏꯔꯦ ꯄꯥꯎ ꯐꯥꯎꯅꯗꯕ꯫ ꯀꯩ ꯂꯩꯒꯦ? ꯀꯩꯁꯨ ꯅꯠꯇꯦꯗ꯫ ꯅꯪꯅ ꯄꯨꯔꯛꯄ ꯅꯪꯒꯤ ꯑꯉꯥꯡ ꯑꯣꯏꯔꯤꯉꯩꯒꯤ ꯑꯃꯟꯕ ꯗꯥꯏꯔꯤꯁꯤꯡꯁꯦ ꯑꯩꯅ ꯄꯥꯅꯤꯡꯗꯨꯅ ꯁꯨꯝ ꯄꯥꯔꯨꯕ꯫ ꯅꯪꯒꯤ ꯗꯥꯏꯔꯤꯁꯤꯗ ꯅꯪꯅ ꯑꯉꯥꯡ ꯑꯣꯏꯔꯤꯉꯩ ꯔꯣꯕꯥꯔꯠꯅꯦ, ꯃꯪꯂꯦꯝꯕꯤꯅꯦ, ꯅꯪꯅꯦ, ꯅꯈꯣꯏ ꯑꯍꯨꯝ ꯌꯥꯝ ꯅꯨꯡꯁꯤꯅ ꯃꯔꯨ ꯑꯣꯏꯅ ꯂꯣꯏꯅꯔꯛꯄꯩ ꯋꯥꯔꯤꯁꯦ ꯑꯩꯅ ꯌꯥꯝ ꯀꯜꯂꯛꯆꯔꯨꯕꯒꯤ ꯋꯥꯅꯤꯗ꯫ ꯀꯩꯒꯤꯅꯣ ꯑꯗꯨꯗꯤ? ꯊꯥꯖ, ꯑꯩꯗꯤ ꯑꯩꯒꯤ ꯄꯨꯟꯁꯤꯗ ꯃꯔꯨꯞ ꯃꯄꯥꯡ ꯇꯤꯟꯅꯕ ꯍꯥꯏꯕꯁꯦ ꯑꯩ ꯈꯪꯉꯛꯇꯦ꯫ ꯏꯃꯥꯒ ꯕꯕꯥꯒ ꯅꯧꯅ ꯀꯥꯏꯅꯈ꯭ꯔꯕ ꯃꯇꯨꯡꯗ ꯑꯩꯒꯤ ꯇꯥꯃꯣꯆꯧꯒ ꯂꯥꯏꯔꯤꯛꯀꯅ ꯑꯩꯒꯤ ꯑꯃꯠꯇ ꯉꯥꯏꯔꯦ ꯃꯔꯨꯞ ꯑꯣꯏꯔꯛꯈꯤ꯫ ꯑꯩꯒꯤ ꯄꯨꯟꯁꯤꯗꯗꯤ ꯃꯔꯨꯞ ꯇꯤꯟꯅꯕ ꯍꯥꯏꯕꯁꯦ ꯑꯩ ꯈꯪꯉꯛꯇ꯭ꯔꯦ꯫ ꯑꯗꯨꯅ ꯅꯈꯣꯏ ꯑꯍꯨꯝꯒꯤ ꯃꯔꯨ ꯑꯣꯏꯕꯒꯤ ꯋꯥꯔꯤꯁꯦ ꯑꯩꯅ ꯌꯥꯝ ꯀꯜꯂꯛꯆꯔꯨꯕꯒꯤ ꯋꯥꯅꯤꯗ꯫ ꯑꯩꯈꯣꯏ ꯑꯍꯨꯝꯗꯤ ꯌꯣꯠꯁꯕꯤ ꯃꯈꯣꯡ ꯑꯍꯨꯝꯅꯤ꯫ ꯑꯇꯩꯕꯨꯗꯤ ꯇꯤꯟꯅꯕꯕꯨꯗꯤ ꯇꯤꯟꯅꯩꯀꯣ, ꯇꯤꯟꯅꯔꯁꯨ ꯄꯤꯁꯛ ꯄꯤꯛꯏꯉꯩꯗꯒꯤ ꯇꯤꯟꯅꯔꯛꯄ ꯍꯥꯏꯔꯒꯗꯤ ꯑꯩꯈꯣꯏ ꯑꯍꯨꯝꯅꯤ꯫ ꯑꯗꯨꯕꯨ ꯍꯧꯖꯤꯛꯇꯤ ꯂꯣꯏꯅꯃꯛ ꯇꯥꯝꯅꯈ꯭ꯔꯦ꯫ ꯑꯩꯅ ꯑꯃꯗ, ꯃꯪꯂꯦꯝꯕꯤꯅ ꯑꯃꯗ, ꯔꯣꯕꯥꯔꯠꯅ ꯃꯥꯏꯀꯩ ꯑꯃꯗ, ꯆꯍꯤ 2-3 ꯁꯨꯔꯦ ꯗꯥꯏꯔꯤ ꯄꯤꯅꯈꯤꯗꯕ, ꯕꯥꯔꯗꯦ ꯁꯦꯂꯦꯕ꯭ꯔꯦꯁꯟ ꯄꯨꯟꯅ ꯇꯧꯃꯤꯟꯅꯈꯤꯗꯕꯁꯨ ꯀꯨꯏꯔꯦ꯫ ꯇꯣ, ꯑꯗꯨꯅꯅꯦ ꯑꯩ ꯅꯉꯣꯟꯗ ꯍꯪꯉꯤꯁꯦ꯫ ꯀꯩꯅꯣ? ꯃꯔꯨꯞ ꯃꯄꯥꯡꯁꯤꯡꯁꯦ ꯁꯨꯃꯥꯏ ꯁꯨꯝ ꯇꯧꯔꯒ ꯑꯃꯒ ꯑꯃꯒꯁꯦ ꯁꯨꯝ ꯂꯥꯞꯊꯣꯛꯅꯈꯤꯕ꯫ ꯑꯗꯣ ꯅꯣꯡꯃꯇ ꯑꯣꯏꯔꯁꯨ ꯎꯅꯔꯒ ꯍꯔꯥꯎ ꯃꯤꯅꯣꯛ ꯇꯧꯃꯤꯟꯅꯗꯅ ꯋꯥꯔꯤ ꯋꯥꯇꯥꯏ ꯁꯥꯟꯅꯕ ꯌꯥꯅꯕ ꯍꯥꯏꯗꯨꯅ ꯑꯃꯦꯔꯤꯀꯥꯗ ꯏꯍꯥꯟ ꯍꯥꯟꯅ ꯍꯧꯗꯣꯛꯈꯤꯕꯅꯤ, 1935ꯇ ꯅꯦꯁꯅꯦꯜ ꯐ꯭ꯔꯦꯟꯗꯁꯤꯞ ꯗꯦꯅ꯫ ꯑꯗꯣ ꯍꯧꯖꯤꯛꯇꯤ ꯃꯥꯂꯦꯝꯒꯤ ꯃꯐꯝ ꯁꯤꯟꯕ ꯊꯨꯡꯅ ꯆꯍꯤ ꯑꯃꯒꯤ ꯑꯥꯒꯁꯀꯤ ꯑꯍꯥꯟꯕ ꯁꯟꯗꯦꯁꯦ ꯃꯈꯣꯏꯒꯤ ꯃꯇꯧ ꯇꯝꯅꯔꯒ ꯏꯟꯇꯔꯅꯦꯁꯅꯦꯜ ꯐ꯭ꯔꯦꯟꯗꯁꯤꯞ ꯗꯦꯅ ꯄꯥꯡꯊꯣꯛꯅꯔꯕꯅꯤ꯫ ꯑꯗꯣ ꯑꯩ ꯁꯨꯝ ꯈꯟꯕꯗ ꯍꯟꯗꯛꯀꯤ ꯑꯥꯒꯁꯀꯤ ꯑꯍꯥꯟꯕ ꯁꯟꯗꯦꯁꯤ ꯔꯣꯕꯥꯔꯠꯅꯦ, ꯃꯪꯂꯦꯝꯕꯤꯅꯦ, ꯅꯪꯅꯦ, ꯅꯈꯣꯏ ꯑꯍꯨꯝꯒꯤ ꯐ꯭ꯔꯦꯟꯒꯤ ꯔꯤꯂꯦꯁꯟꯗꯨꯕꯨ ꯅꯤꯡꯁꯤꯡꯕ ꯑꯣꯏꯅ ꯐ꯭ꯔꯦꯟꯗꯁꯤꯞ ꯗꯦ ꯑꯃ ꯄꯥꯡꯊꯣꯛꯀꯦꯅ ꯈꯜꯂꯤꯕ꯫ ꯑꯗꯣ ꯇꯥꯃꯣ ꯏꯁꯇꯦꯂꯦꯖꯔ ꯑꯩꯈꯣꯏꯅ ꯑꯔꯥꯡꯐꯝ ꯑꯣꯏꯒꯦꯅ ꯈꯜꯂꯤ꯫ ꯅꯪꯗꯤ ꯀꯩ ꯈꯜꯂꯤꯕ? ꯑꯗꯨꯗꯤ ꯌꯥꯝ ꯅꯨꯡꯉꯥꯏꯕ ꯋꯥꯅꯤ ꯀꯩꯅꯣ꯫ ꯑꯗꯣ ꯀꯃꯥꯏꯅ ꯈꯜꯂꯤꯅꯣꯕ ꯗꯥ ꯊꯣꯏꯅ? ꯅꯪꯒꯤ ꯗꯥꯏꯔꯤꯗꯨ ꯄꯥꯕꯗ ꯈꯜꯂꯛꯄ ꯋꯥꯈꯜꯅꯤꯗ꯫ ꯈꯪꯗꯦ, ꯅꯈꯣꯏ ꯑꯍꯨꯝꯒꯤ ꯃꯔꯨ ꯑꯣꯏꯕꯒꯤ ꯋꯥꯔꯤꯁꯦ ꯑꯩꯗꯤ ꯌꯥꯝ ꯅꯨꯡꯁꯤ꯫ ꯅꯨꯡꯁꯤꯕꯅꯦ, ꯌꯥꯝ ꯅꯨꯡꯁꯤꯕꯅꯦ꯫ ꯑꯩꯈꯣꯏ ꯑꯍꯨꯝꯗꯤ ꯑꯃꯨꯛꯁꯨ ꯁꯥꯎꯅꯩ, ꯑꯃꯨꯛꯁꯨ ꯅꯣꯛꯃꯤꯟꯅꯩ, ꯑꯗꯨꯒ ꯑꯃꯨꯛꯁꯨ ꯀꯞꯃꯤꯟꯅꯩ꯫ ꯑꯩꯅ ꯅꯤꯡꯉꯥꯏ ꯇꯧꯕꯗ ꯕꯕꯥꯅ ꯊꯑꯣꯏꯅ ꯌꯨꯝꯗ ꯆꯠꯇꯨꯅ ꯇꯨꯝꯗꯨꯅ ꯂꯩꯖꯔꯕ ꯔꯣꯕꯥꯔꯠꯀ ꯃꯪꯂꯦꯝꯕꯤꯒꯗꯣ ꯍꯧꯗꯣꯛꯄꯤꯔꯒ ꯑꯩꯒꯤ ꯅꯥꯛꯇ ꯄꯨꯔꯛꯈꯤ ꯍꯥꯏ꯫ ꯑꯗꯨꯒ ꯑꯩꯒꯤ ꯅꯤꯡꯉꯥꯏ ꯐꯈꯤꯅ ꯍꯥꯏ꯫ ꯂꯩꯀꯥꯏꯅꯁꯨ ꯍꯥꯏꯅꯩ ꯍꯥꯏꯗ, ꯑꯩꯒꯤꯗꯤ ꯁꯥꯟꯅꯄꯣꯠ ꯂꯩꯗ꯭ꯔꯕꯁꯨ ꯌꯥꯏ ꯍꯥꯏꯗꯅ, ꯃꯪꯂꯦꯝꯕꯤꯒ ꯔꯣꯕꯥꯔꯠꯀ ꯂꯥꯛꯑꯗꯤ ꯅꯤꯡꯉꯥꯏ ꯐꯔꯅꯤ ꯍꯥꯏꯗꯅ꯫ ꯑꯗꯨ ꯗꯥ ꯊꯣꯏ, ꯉꯁꯤꯗꯤ ꯅꯪꯁꯦ ꯑꯩꯒꯤꯗꯤ ꯇꯥꯏꯕꯪꯅꯦ, ꯃꯈꯣꯏꯅ ꯃꯪꯂꯥꯟꯅꯦ꯫ ꯑꯩꯅ ꯉꯛꯏꯕꯗꯤ ꯃꯪꯂꯥꯟ ꯇꯥꯏꯕꯪ ꯑꯅꯤꯁꯤꯕꯨ ꯁꯝꯖꯤꯟꯕꯤꯅꯕ ꯍꯣꯠꯅꯔꯤꯕ ꯗꯥ ꯊꯣꯏ ꯅꯪꯁꯦ ꯑꯉꯛꯄꯅꯤꯀꯣ꯫ ꯑꯗꯨ ꯈꯛꯇ ꯅꯠꯇꯦꯅ꯫ ꯀꯩ ꯋꯥꯠꯂꯤꯒꯦ? ꯀꯩ ꯋꯥꯠꯂꯤꯅꯣ? ꯋꯥꯔꯤ ꯑꯃꯁꯨ ꯅꯪꯒꯤ ꯁꯤꯍꯣꯝꯂꯣꯗ ꯇꯥꯏꯕꯪ ꯃꯪꯂꯥꯟ ꯃꯪꯉꯤꯗꯨꯗꯤ꯫ ꯌꯥꯔꯦꯕ, ꯑꯁꯤꯕꯨ ꯏꯀꯥꯏꯗ ꯃꯥꯜꯂꯦ ꯍꯥꯏꯁꯦ꯫ ꯀꯅꯥꯗ ꯏꯀꯥꯏꯗꯣꯏꯕ? ꯏꯃꯨꯡꯁꯤ ꯂꯩꯔꯤꯁꯤꯕꯨ ꯑꯩꯈꯣꯏꯅꯤ ꯈꯛꯇ ꯅꯠꯇ꯭ꯔꯣ? ꯑꯗꯣ ꯗꯥ ꯊꯣꯏꯅ ꯄꯥꯔꯤ ꯄꯥꯔꯤ ꯍꯥꯏꯗꯅ ꯇꯠꯇꯅ ꯁꯣꯜꯂꯤꯗꯨꯕꯨ ꯃꯤ ꯏꯆꯥꯅꯨꯄꯤꯗꯤ ꯄꯥꯝꯗꯕꯩ ꯃꯑꯣꯡ? ꯏꯆꯥꯅꯨꯄꯤ ꯄꯥꯝꯗꯕꯒꯤ ꯋꯥ ꯅꯠꯇꯦꯗ꯫ ꯅꯨꯄꯤ ꯄꯣꯛꯀꯗꯕ ꯃꯄꯥꯗꯤ ꯅꯠꯇ꯭ꯔꯕꯗꯣ, ꯏꯕꯦꯝꯃ꯫ ꯌꯥꯔꯦꯕ꯫ ꯑꯗꯣ ꯔꯣꯕꯥꯔꯠꯀꯤ ꯅꯝꯕꯔ ꯈꯪꯗ꯭ꯔꯕꯁꯨ ꯃꯣꯏ ꯃꯌꯨꯝꯗꯗꯤ ꯆꯧꯁꯤ꯫ ꯃꯪꯂꯦꯝꯕꯤ ꯍꯣꯏꯗꯁꯨ ꯑꯗꯨꯝ ꯆꯪꯉꯛꯑꯁꯤ꯫ ꯍꯦ, ꯉꯥꯏꯈꯣ꯫ ꯑꯩ ꯁꯨꯝ ꯈꯟꯕꯗ ꯔꯣꯕꯥꯔꯠꯀꯤ ꯐꯣꯟ ꯅꯝꯕꯔꯁꯦ ꯑꯩꯒꯤ ꯑꯣꯐꯤꯁꯀꯤ ꯗꯥꯏꯔꯤꯗ ꯑꯝꯗ ꯂꯩꯔꯝꯒꯗꯧ ꯃꯥꯜꯂꯦ꯫ ꯑꯩ ꯍꯣꯔꯦꯟ ꯌꯦꯡꯉꯛꯑꯒꯦ꯫ ꯅꯉꯣꯟꯗ ꯃꯪꯂꯦꯝꯕꯤꯒꯤ ꯂꯩ ꯍꯥꯏꯕ ꯅꯠꯇ꯭ꯔꯣ? ꯎꯃꯥꯒꯤꯕꯨꯗꯤ ꯑꯩꯉꯣꯟꯗ ꯂꯩꯌꯦ꯫ ꯐꯔꯦꯅꯦ, ꯃꯣꯏꯗ ꯍꯥꯟꯅ ꯆꯠꯊꯣꯛꯎꯔꯁꯤꯅꯦ꯫ ꯆꯪꯕꯤꯔꯛꯑꯣ꯫ ꯑꯩ ꯕ꯭ꯔꯦꯛꯐꯥꯁ ꯁꯦꯝꯖꯔꯒꯦ꯫ ꯃꯃꯥ ꯀꯣꯛ ꯉꯥꯎꯔꯦ, ꯇꯣꯛꯑꯣ ꯍꯥꯏꯕꯅꯦ꯫ ꯇꯣꯛꯑꯣ! ꯃꯁꯤ ꯐꯨꯅꯤꯡꯉꯦ ꯊꯤꯟꯕ ꯃꯁꯤꯗꯤ꯫ ꯑꯣ, ꯊꯤꯜꯂꯣꯏ, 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 ꯃꯃꯥꯅ ꯐꯥꯒꯤ ꯇꯧꯕꯅꯦ, ꯊꯤꯜꯂꯣꯏ, ꯏꯆꯥꯗꯤ ꯃꯔꯝ ꯃꯣꯛꯄꯅꯦ꯫ ꯏꯆꯥꯁꯦ ꯅꯨꯡꯉꯥꯏꯅ ꯇꯤꯚꯤꯗ ꯀꯥꯔꯇꯨꯟ ꯌꯦꯡꯉꯒ ꯂꯩꯖꯕꯅꯤ꯫ ꯃꯩꯁꯤꯁꯨ ꯇꯟꯖꯥꯁꯤꯗꯤ ꯃꯨꯠꯊꯣꯛꯈꯤ꯫ ꯅꯠꯇꯦ, ꯃꯩꯒꯤ ꯐꯤꯕꯝꯁꯦ ꯑꯩꯈꯣꯏ ꯁ꯭ꯋꯥꯏꯁꯤ ꯇꯧꯔꯤꯁꯤ ꯀꯔꯤꯅꯣ? ꯒ꯭ꯌꯥꯟ ꯑꯃ ꯇꯥꯕꯖꯥꯠ ꯅꯠꯇꯦꯗ, ꯁꯩꯇ ꯑꯣꯏꯕ꯫ ꯃꯄꯥꯅꯦ ꯇꯧꯔꯤꯗꯨꯅ ꯅꯣꯡꯐꯨꯡ ꯉꯥꯟꯕꯗꯒꯤꯅꯤ ꯃꯁꯤꯗ ꯈꯣꯏ ꯆꯣꯞꯄꯅꯤꯗꯣꯅ ꯊꯣꯛꯈ꯭ꯔꯕꯅꯤ꯫ ꯃꯥ ꯉꯁꯤ ꯃꯥ ꯍꯜꯂꯛꯈꯤꯁꯅꯨ ꯃꯃꯥ꯫ ꯑꯩ ꯈꯣꯏꯗꯧꯁꯦ ꯌꯥꯝ ꯁꯥꯎꯅꯤꯡꯉꯦꯕ ꯃꯁꯤ ꯅꯨꯄꯥꯁꯦ꯫ ꯌꯦꯡꯉꯣꯏ, ꯍꯌꯦꯡꯈꯩꯅꯦ ꯃꯩ ꯃꯨꯠꯈꯤꯗꯅ ꯀꯥꯔꯇꯨꯟ ꯌꯦꯡꯕ ꯐꯪꯗ꯭ꯔꯕꯁꯨ ꯅꯄꯥꯗ ꯑꯗꯨꯝ ꯌꯦꯡꯉꯨꯀꯣ꯫ ꯑꯣ, ꯅꯄꯥ ꯂꯥꯛꯑꯅꯤ, ꯌꯥꯔꯦꯁꯦ, ꯇꯣꯛꯑꯁꯦ, ꯇꯣꯛꯑꯁꯦ, ꯀꯞꯃꯜꯂꯦꯁꯦ꯫ ꯏꯁ, ꯁꯟꯗꯦ ꯂꯩꯇ, ꯏꯁ, ꯏꯁ, ꯍꯦ꯫ ꯑꯣ, ꯅꯄꯥ ꯀꯥꯔꯇꯨꯟ ꯂꯥꯛꯑꯦ, ꯀꯞꯄ ꯇꯣꯛꯑꯣ, ꯀꯞꯄ ꯇꯣꯛꯑꯣ, ꯀꯞꯄ ꯇꯣꯛꯑꯣ, ꯀꯞꯄ ꯇꯣꯛꯑꯣ꯫ ꯅꯪ ꯍꯥꯏꯕꯤꯒꯦꯀꯣ, ꯅꯪ ꯑꯉꯥꯡ ꯊꯦꯝꯕꯗ ꯃꯤ ꯅꯛꯀꯅꯨꯀꯣ ꯅꯪ꯫ ꯍꯩ, ꯏꯔꯦꯅ ꯅꯪꯕꯨ ꯊꯦꯝꯕꯤꯕ ꯌꯥꯗ꯭ꯔꯦ ꯃꯤꯆꯥꯗꯣ, ꯑꯁ꯭ꯋꯥꯏꯗ ꯅꯁꯥ ꯊꯣꯛꯑꯦꯅ ꯋꯥ ꯋꯥ ꯂꯥꯎꯅ ꯍꯣꯔꯦꯟꯁꯦ ꯅꯪ꯫ ꯍꯩ, ꯕꯕꯥ ꯂꯥꯛꯑꯦ, ꯕꯕꯥ꯫ ꯑꯣ, ꯁꯦ ꯉꯥꯛꯇ ꯄꯥꯏꯌꯨꯁꯦ꯫ ꯁꯩꯇ ꯑꯣꯏꯕꯅ ꯍꯨꯃꯥꯡ ꯀꯥꯡꯉꯤ ꯃꯁꯤ ꯑꯉꯥꯡꯁꯦ꯫ ꯀꯩꯗꯧꯔꯒꯦꯅꯦ? ꯅꯤꯡꯉꯥꯏꯅꯤ, ꯅꯤꯡꯉꯥꯏ ꯐꯠꯇꯕꯅꯤ ꯃꯁꯤ ꯐꯔꯣꯏꯗꯧꯔꯤ꯫ ꯁꯤ ꯐꯔꯣꯏꯌꯦ ꯁꯦ꯫ ꯕꯕꯥ ꯂꯥꯛꯑꯦ, ꯕꯕꯥ ꯂꯥꯛꯑꯦ꯫ ꯀꯩꯗꯧꯔꯒꯦ? ꯅꯃꯥꯅ ꯅꯪꯕꯨ ꯎ ꯃꯣꯔꯣꯛ ꯏꯟꯁꯤꯜꯂꯕ꯭ꯔꯥ? ꯏꯆꯥꯁꯤꯕꯨ ꯅꯍꯥꯟꯈꯩ ꯀꯞꯇꯕ ꯈꯨꯀꯞ ꯑꯃ ꯀꯞꯄꯤ, ꯍꯤ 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 ꯍꯦꯛ ꯂꯥꯎꯔꯗꯅ꯫ ꯏꯁ, ꯕꯕꯥꯅꯅꯦ ꯋꯥꯅ ꯅꯨꯡꯁꯥ ꯃꯔꯛꯁꯤꯗ ꯈꯣꯏ ꯆꯣꯞꯄ ꯍꯜꯂꯛꯄꯗ, ꯏꯃꯥ ꯏꯕꯦꯝꯃ ꯊꯣꯡꯒꯥꯟꯗ ꯏꯆꯥꯒꯤ ꯈꯣꯟꯖꯦꯜꯁꯦ ꯌꯪ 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 ꯂꯥꯎꯏ꯫ ꯈꯣꯟꯖꯦꯜꯗꯨꯒ ꯍꯥꯏꯔꯕꯗꯤꯅꯦ, ꯏꯆꯥꯁꯦ ꯍꯌꯦꯡ ꯆꯥꯎꯔꯒ ꯕꯕꯥꯅ ꯅꯪꯒꯤꯗꯃꯛ ꯀꯧꯕꯣꯇꯥ ꯑꯃ ꯂꯩꯕꯤꯗꯣꯏꯅꯤ꯫ ꯇꯣ, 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 ꯇꯣ꯫ ꯇꯣ, ꯇꯣ, ꯇꯣ꯫ ꯑꯩꯅ ꯏꯆꯥꯁꯤꯗꯤ ꯅꯍꯥꯟꯈꯩ ꯀꯧꯕꯣꯇꯥꯗ ꯉꯥꯎꯔꯝꯕꯖꯥꯠꯅꯤꯗꯅ, ꯃꯄꯥ ꯑꯩꯅ ꯄꯪꯕꯗ ꯈꯪꯍꯧꯗꯕꯅꯤꯗꯅ, ꯂꯩꯅꯤ꯫ ꯏꯆꯥꯒꯤꯗꯃꯛꯇ ꯕꯕꯥꯅ ꯀꯧꯕꯣꯇꯥ ꯂꯩꯗꯧꯔꯤꯅꯤ꯫ ꯑꯦ, ꯌꯥꯔꯦꯀꯣ! ꯅꯌꯥꯗꯤ ꯏꯝꯐꯥꯎ ꯌꯥꯎꯗꯅ ꯌꯥꯔꯤ ꯉꯥꯛꯇ ꯆꯠꯈꯥꯏꯅꯔ ꯅꯣꯛꯇꯨꯗꯤ ꯏꯆꯥꯅꯦ ꯈꯪꯕ ꯑꯃ ꯌꯥꯎꯔꯦ꯫ ꯇꯣ, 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 ꯕꯕꯥꯗ ꯑꯁꯤ ꯃꯄꯥ ꯁꯨꯅꯤꯡꯗꯕꯁꯤ ꯈꯣꯟꯖꯦꯜ ꯇꯥꯕꯗ ꯀꯞꯄꯒ ꯐꯩ꯫ ꯃꯁꯤ ꯑꯉꯥꯡꯁꯤ ꯃꯁꯤ ꯁꯨꯒꯥꯏꯗꯅ ꯃꯁꯤ꯫ ꯀꯔꯤꯅꯣꯅꯦꯍꯦ? ꯃꯁꯤꯕꯨ ꯉꯥꯎꯕ꯭ꯔꯥ ꯐꯩꯕ꯭ꯔꯥ? ꯑꯉꯥꯡꯗꯨꯕꯨ ꯑꯗꯨꯃꯥꯏꯅ ꯍꯥꯏꯕ ꯍꯧꯅꯕ꯭ꯔꯣ? ꯑꯣ, ꯑꯉꯥꯡꯗꯣ ꯉꯥꯛꯇ ꯄꯥꯏꯕꯤꯔꯝꯃꯨ꯫ ꯑꯩ ꯊꯕꯛ ꯏꯪꯈꯥꯡ ꯑꯝꯇ ꯂꯣꯏꯁꯤꯟꯖꯔꯨꯒꯦ꯫ ꯍꯩ, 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 ꯉꯥꯏꯈꯣ, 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 ꯉꯥ ꯆꯥꯛꯁꯤ ꯑꯝꯇ ꯈꯣꯏꯒꯁꯤ ꯄꯨꯁꯟꯈꯣꯅꯦ꯫ ꯏꯍꯦ, ꯑꯗꯣ ꯑꯉꯥꯡꯒꯤ ꯍꯤꯗꯥꯛꯇꯨꯕꯨ ꯂꯩꯕꯤꯔꯕ ꯅꯠꯇ꯭ꯔꯣ? ꯏꯍꯦ, ꯑꯩ ꯃꯗꯨꯃꯗꯤ ꯂꯩꯔꯛꯄ ꯄꯨꯀꯥꯎ ꯀꯥꯎꯔꯦꯗꯅ ꯃꯪꯂꯦꯝꯕꯤ꯫ ꯍꯣꯔꯦꯟ ꯆꯠꯂꯒ ꯂꯩꯔꯨꯔꯒꯦꯀꯣ꯫ ꯃꯥꯅꯤꯅꯦ꯫ ꯅꯣꯏ ꯈꯣꯏ ꯆꯣꯞꯄꯒꯤ ꯃꯄꯣꯠ ꯃꯆꯩꯗꯤ ꯑꯝꯇ ꯀꯥꯎꯔꯝꯃꯣꯏꯅꯦ꯫ ꯅꯪꯒꯤ ꯍꯧꯅꯕꯤ꯫ ꯑꯉꯥꯡꯗꯣ ꯅꯍꯥꯟ ꯗꯣꯛꯇꯔ ꯌꯦꯡꯉꯨꯔꯤꯕꯗꯨꯅꯤ꯫ ꯐꯥꯔꯃꯥꯁꯤꯗꯒꯤ ꯍꯤꯗꯥꯛ ꯑꯃ ꯂꯩꯔꯒ ꯀꯣꯛ ꯊꯥꯔ ꯐꯒꯗꯕ ꯑꯉꯥꯡꯁꯤꯕꯨ ꯅꯪꯅ ꯄꯥꯠꯇ ꯄꯨꯈ꯭ꯔꯤꯗ ꯈꯣꯏ ꯆꯣꯞ ꯆꯠꯂꯔꯒ ꯑꯉꯥꯡꯗꯣ ꯀꯃꯥꯏꯅ ꯅꯥꯕ ꯐꯗꯣꯏꯅꯣꯃꯤ ꯅꯪꯕꯣ? ꯀꯔꯤꯝꯇ ꯇꯧꯔꯣꯏ ꯃꯤ, ꯄꯥꯈꯠꯂꯨꯅꯣ ꯃꯤ ꯅꯪꯕꯣ꯫ ꯃꯄꯥ ꯑꯩꯒꯤ ꯏꯆꯥꯅꯤ, ꯁ꯭ꯇꯤꯜ ꯕꯣꯗꯤꯅ ꯁꯥꯕꯅꯤ, ꯀꯔꯤꯝꯇ ꯇꯧꯔꯣꯏ, ꯄꯥꯈꯠꯂꯨꯅꯨ꯫ ꯁꯩꯇ ꯑꯩꯒꯤ ꯂꯥꯏꯕꯛꯁꯦ ꯑꯣꯟꯊꯣꯛꯄꯒꯤ ꯂꯥꯏꯕꯛ ꯍꯥꯏꯕꯗꯨꯅꯤꯗꯀꯣ ꯑꯩ꯫ ꯏꯁ, ꯂꯩꯁꯥꯔꯤꯉꯩꯗꯗꯤ ꯃꯥꯅ ꯃꯁꯩꯗ ꯏꯁ, ꯃꯈꯣꯟꯒꯁꯦ ꯇꯦꯊ ꯁꯥꯟꯅꯔꯗꯅ, ꯅꯧꯊ ꯁꯥꯟꯅꯔꯗꯅ, ꯃꯥꯅ ꯑꯩꯉꯣꯟꯗ ꯇꯧꯈꯤꯕ ꯇꯥꯠ ꯃꯌꯥꯝꯗꯣ ꯑꯩ ꯁꯨꯝ ꯈꯜꯂꯨꯔꯒ ꯌꯥꯝ ꯆꯥꯛꯏꯗ꯫ ꯑꯣ, ꯂꯝꯗꯝꯁꯤꯒꯤ ꯂꯩꯁꯥꯕꯤꯁꯛ! ꯍꯩ, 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 ꯍꯩ! ꯃꯪꯂꯦꯝꯕꯤ, ꯅꯪ ꯉꯥꯎꯔꯕ? ꯀꯩꯅꯣ? ꯉꯥꯏꯈꯣ, ꯂꯩꯀꯥꯏꯁꯤꯒꯤ ꯃꯤꯌꯥꯝꯅ ꯇꯥꯔꯣ, ꯅꯪꯅ ꯍꯧꯖꯤꯛ ꯂꯥꯎꯔꯤꯕ ꯈꯨꯂꯥꯎꯗꯨꯕꯨ ꯑꯉꯥꯎꯕꯤꯅꯤ ꯍꯥꯏꯕꯤꯔꯣꯏꯗ꯭ꯔꯣ? ꯑꯣ, ꯇꯥꯒꯦ ꯇꯥꯁꯅꯨ꯫ ꯑꯩꯃꯥ! ꯑꯩ ꯂꯥꯎꯔꯤꯁꯦ ꯃꯌꯥꯝ ꯇꯥꯅꯕꯅꯦ꯫ ꯍꯔꯦ, ꯍꯔꯦ꯫ ꯃꯁꯤ ꯂꯥꯎꯒꯦ ꯃꯁꯤꯗꯤ꯫ ꯑꯣ, ꯂꯝꯗꯝꯁꯤꯒꯤ ꯂꯩꯁꯥꯕꯤꯁꯛ! ꯌꯥꯔꯔꯣꯏ꯫ ꯅꯈꯣꯏ ꯅꯈꯣꯏꯅ ꯅꯨꯡꯁꯤꯅꯔꯤꯕ ꯅꯨꯄꯥ ꯅꯨꯄꯥꯁꯤꯡꯗꯣ ꯅꯌꯨꯝ ꯄꯥꯟꯗ꯭ꯔꯤꯉꯩꯗ ꯃꯨꯟꯅ ꯃꯨꯟꯅ ꯌꯦꯡꯖꯍꯧꯀꯣ꯫ ꯍꯣꯏ, ꯍꯣꯏ꯫ ꯅꯈꯣꯏꯕꯨ ꯌꯥꯝꯅ ꯅꯨꯡꯁꯤꯕ ꯁꯥꯕ, ꯅꯈꯣꯏꯕꯨ ꯌꯥꯝꯅ ꯈꯟꯖꯕ ꯁꯥꯕꯗꯣ ꯃꯊꯃꯣꯏ ꯃꯊꯃꯣꯏꯗꯗꯤ ꯈꯜꯂꯝꯒꯗꯧꯔꯤꯕꯅꯤ꯫ ꯅꯈꯣꯏꯕꯨ ꯍꯌꯦꯡ ꯃꯌꯨꯝꯗ ꯄꯨꯔꯀꯥꯟꯗ ꯂꯥꯛꯅꯒꯦꯗꯅ ꯈꯜꯂꯝꯒꯗꯧꯔꯤꯕꯅꯤ꯫ ꯍꯦ! ꯉꯁꯤ ꯑꯩꯉꯣꯟꯗ ꯇꯥꯔꯤꯕ ꯗꯣꯁꯥꯁꯦ ꯅꯈꯣꯏꯗꯁꯨ ꯇꯥꯗꯕ ꯑꯣꯏꯌꯨꯀꯣ꯫ ꯌꯥꯔꯦ, ꯇꯣꯛꯑꯣ, ꯑꯉꯥꯎꯕꯤꯅꯤ ꯁꯣꯏꯗꯅ ꯍꯥꯏꯕꯤꯔꯅꯤꯌꯦ꯫ ꯅꯪꯅꯦ, ꯅꯪ ꯑꯩ ꯌꯥꯝ ꯁꯥꯎꯅꯤꯡꯉꯦ ꯍꯥꯏꯁꯤꯅꯤ, ꯑꯩ ꯌꯥꯝ ꯄꯦꯟꯗꯦ ꯍꯥꯏꯁꯤꯅꯤ ꯅꯪ꯫ ꯑꯩꯃꯥ, ꯑꯩꯁꯤ ꯌꯥꯝꯅ ꯄꯦꯟꯗ꯭ꯔꯕ? ꯄꯦꯟꯗꯦ꯫ ꯇꯁꯦꯡꯅ ꯅꯪ ꯑꯩꯁꯤ ꯄꯦꯟꯗ꯭ꯔꯦꯀꯣ? ꯑꯩ ꯁꯨꯡꯄꯦꯟ ꯍꯦꯛ ꯄꯦꯟꯗꯦ꯫ ꯑꯣ, ꯑꯗꯨ ꯑꯣꯏꯇꯥꯔꯗꯤ ꯅꯄꯥꯝꯗ ꯊꯤꯟꯗꯣꯛꯄꯤ ꯇꯥꯕꯅꯤ ꯀꯩꯅꯣꯅꯦ꯫ ꯑꯦ, ꯑꯩꯁꯦ ꯏꯄꯥꯝꯗ ꯊꯤꯟꯗꯣꯔꯤꯕ? ꯍꯣꯏ, ꯑꯩꯒ ꯂꯩꯃꯤꯟꯅꯕꯗ ꯅꯪꯅ ꯑꯩꯕꯨ ꯄꯦꯟꯗ꯭ꯔꯦ ꯍꯥꯏꯔꯝꯅꯤꯅ ꯅꯄꯥꯝꯗ ꯊꯤꯟꯕꯤꯕ꯫ ꯑꯩꯁꯦ ꯏꯄꯥꯝꯗ ꯊꯤꯟꯗꯣꯔꯤꯕꯅꯤꯅꯦ ꯅꯪꯅ꯫ ꯍꯧꯖꯤꯛꯃꯛ ꯈꯨꯗꯛꯁꯤꯗ ꯅꯄꯥꯝ ꯌꯧ ꯊꯤꯟꯕꯤꯒꯦ꯫ ꯑꯣ, ꯑꯗꯨꯗꯤ ꯆꯝꯅꯒꯗꯤ ꯊꯤꯟꯕ ꯌꯥꯔꯣꯏ꯫ ꯀꯔꯝꯍꯥꯏꯅ? ꯃꯁꯤꯗ ꯙꯣꯟ ꯕꯦꯟ ꯊꯤꯟꯗꯅ, ꯌꯩꯗꯅ, ꯂꯥꯎꯗꯅ ꯈꯣꯡꯗꯅ ꯇꯧꯔ ꯊꯤꯟꯒꯗꯕ ꯌꯥ꯫ ꯑꯗꯨꯗꯤ ꯀꯔꯤꯒꯤ? ꯏꯃꯥ, ꯍꯥ? ꯅꯪꯅ ꯑꯩ ꯂꯧ ꯂꯥꯛꯄꯗ ꯅꯠꯇ꯭ꯔꯣ? ꯀꯔꯤ? ꯙꯣꯟ ꯕꯦꯟ ꯊꯤꯟꯗꯅ, ꯂꯥꯎꯗꯅ ꯈꯣꯡꯗꯅ ꯇꯧꯔ ꯂꯥꯛꯈꯤꯕꯗꯥꯏꯅꯦ? ꯑꯗꯨꯃꯥꯏꯅ ꯊꯤꯟꯒꯗꯕ꯫ ꯑꯩꯕꯨ ꯏꯆꯝ ꯆꯝꯅ ꯍꯧꯗꯣꯡ ꯃꯆꯥ ꯊꯥꯗꯣꯛꯄꯗꯧ ꯊꯥꯗꯣꯛꯄꯒꯗꯤ ꯌꯥꯒꯗꯕ ꯅꯨꯄꯤ ꯅꯠꯇꯦ꯫ ꯑꯁ, ꯑꯗꯨꯗꯤ ꯃꯪꯂꯦꯝꯕꯤ ꯅꯪꯅ ꯍꯥꯏꯔꯤꯕ ꯋꯥꯁꯤꯗꯤ ꯐꯅ ꯂꯨꯔꯤꯍꯦ꯫ ꯅꯪ ꯑꯩ ꯂꯨꯍꯣꯡꯕ ꯃꯇꯝꯗ ꯊꯤꯟꯈꯤꯕ ꯕꯦꯟ ꯄꯥꯔꯇꯤꯗꯨꯗꯤ ꯍꯧꯖꯤꯛꯇꯤ ꯐꯥꯏꯔꯦꯜ ꯂꯝꯇꯥꯅꯤꯅ ꯁꯪꯉꯝꯗꯧ ꯃꯥꯟꯗ꯭ꯔꯦ꯫ ꯑꯗꯣ ꯁꯨꯃꯥꯏꯅ ꯇꯧꯁꯤ, ꯑꯩ ꯐꯥꯁ MRꯒꯤ ꯕꯦꯟ ꯄꯥꯔꯇꯤꯗꯣ ꯁꯪꯕ꯭ꯔ ꯑꯝꯇ ꯍꯪꯉꯨꯈꯤꯒꯦ꯫ ꯁꯦ, ꯁꯦ꯫ ꯑꯉꯥꯡꯁꯦ, ꯁꯦ, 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 ꯁꯦ꯫ ꯁꯦ, ꯁꯦ, ꯅꯃꯥꯒ ꯂꯩꯍꯧꯔꯣꯀꯣ, ꯅꯃꯥꯁꯦ ꯉꯁꯤ ꯂꯨꯍꯣꯡꯕ ꯊꯤꯟꯗꯣꯛꯀꯦ꯫ ꯑꯩ ꯑꯗꯨꯒꯅꯦ, ꯀꯔꯤꯅꯣ? ꯕꯦꯟ ꯄꯥꯔꯇꯤ ꯐꯪꯗ꯭ꯔꯤꯕ ꯅꯪ ꯌꯨꯝꯗꯒ ꯍꯜꯂꯛꯄ ꯌꯥꯔꯣꯏꯀꯣ ꯅꯪ꯫ ꯍꯣꯏ, ꯃꯅꯤꯄꯨꯔꯁꯦ ꯁꯤꯟ ꯊꯨꯡꯅ ꯑꯩ ꯕꯦꯟ ꯄꯥꯔꯇꯤ ꯊꯤꯕ ꯆꯠꯇꯧꯔꯤꯅꯤ꯫ ꯑꯣ, ꯆꯠꯂꯣ, ꯈꯪꯗ꯭ꯔꯦꯗꯅ? ꯆꯠꯂꯣ, ꯆꯠꯂꯣ, ꯆꯠꯂꯣ꯫ ꯌꯨꯝ ꯑꯣꯏꯔꯁꯨ ꯑꯩ ꯁꯣꯟ ꯍꯟꯖꯔꯔꯣꯏ꯫ ꯍꯜꯂꯛꯑꯣ, ꯍꯜꯂꯛꯑꯣ, ꯅꯪ ꯂꯣꯏꯁꯤꯜꯂꯝꯃꯣꯀꯣ꯫ ꯍꯜꯂꯛꯑꯣ, ꯍꯜꯂꯛꯑꯣ, ꯍꯜꯂꯛꯑꯣ꯫ ꯅꯪ ꯅꯨꯡꯉꯥꯏꯅꯤꯕ ꯅꯪ꯫ ꯑꯩ ꯍꯦ, ꯑꯩ ꯅꯉꯣꯟꯗ ꯂꯥꯛꯏꯅꯤꯅꯦ, ꯃꯪꯂꯦꯝꯕꯤ꯫ ꯏꯕꯨꯡꯉꯣ, ꯍꯥꯎ꯫ ꯅꯪ ꯂꯥꯛꯄ ꯇꯥꯟ ꯌꯥꯝ ꯆꯥꯔꯦꯅꯦꯍꯦ꯫ ꯇꯥꯃꯣ, ꯀꯩꯗꯧꯔꯦ? ꯏꯌꯥꯝꯕ ꯉꯁꯤ ꯅꯉꯣꯟꯗ ꯋꯥ ꯑꯝꯇ ꯍꯪꯒꯦꯅꯦ꯫ ꯀꯩꯅꯣ ꯇꯥꯃꯣ, ꯀꯔꯤ ꯋꯥꯅꯣ? ꯄꯨꯂꯤꯁ ꯁꯤꯐꯥꯏꯒꯤꯗꯤ ꯃꯥꯒꯤ ꯃꯥꯒꯤ ꯗꯤꯄꯥꯔꯠꯃꯦꯟꯁꯤꯡꯒꯤ ꯕꯦꯟ ꯄꯥꯔꯇꯤ ꯂꯣꯏ ꯂꯩꯅꯩꯗꯣ꯫ ꯍꯣꯏ, ꯂꯩꯌꯦ ꯇꯥꯃꯣ, ꯀꯩꯗꯧꯔꯒꯦ? ꯅꯣꯏ NIAꯒꯤꯗꯤ ꯕꯦꯟ ꯄꯥꯔꯇꯤ ꯂꯩꯇ꯭ꯔꯥ? ꯑꯁ, ꯀꯩꯅꯣ ꯃꯥꯅ ꯍꯪꯉꯤꯁꯦ? ꯂꯥꯎ, ꯂꯥꯎ, ꯍꯣꯏ, ꯇꯥꯃꯣ, ꯁꯤ ꯃꯁꯤꯗꯤ꯫ ꯕꯕꯥ, ꯂꯥꯎ, ꯆꯪꯉꯣ, ꯂꯥꯎ, ꯑꯝꯇ ꯐꯝꯃꯣ, ꯂꯥꯎ꯫ ꯌꯥꯔꯦ, ꯌꯥꯔꯦ, ꯌꯥꯔꯦ꯫ ꯁꯤ ꯉꯥꯎꯔꯣ, ꯁꯤ ꯉꯥꯎꯔꯣ꯫ ꯌꯥꯔꯦ, ꯌꯥꯔꯦ꯫ ꯑꯩꯁꯦ ꯅꯉꯣꯟꯗ ꯋꯥ ꯑꯝꯇ ꯍꯥꯏꯒꯦ ꯂꯥꯛꯄꯅꯦ, ꯃꯪꯂꯦꯝꯕꯤ꯫ ꯑꯩꯁꯦ ꯀꯔꯤ? ꯑꯩꯃꯥ! ꯀꯩꯅꯣ, ꯏꯕꯨꯡꯉꯣ ꯃꯁꯥ ꯅꯠꯇ꯭ꯔꯅꯦ? ꯃꯥꯅꯤ꯫ ꯑꯌꯥ, ꯁꯤꯗꯤ ꯌꯥꯝ ꯆꯥꯎꯔꯝꯃꯦꯅꯦ ꯁꯤꯗꯤ꯫ ꯆꯥꯎꯔꯕꯅꯤ, ꯆꯥꯎꯔꯕꯅꯤ, ꯔꯣꯕꯥ꯫ ꯏꯁ, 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 ꯃꯌꯥꯁꯤ ꯍꯤꯒꯠꯂꯤꯁꯦ ꯌꯦꯡꯉꯨ꯫ ꯔꯣꯕꯥ, ꯅꯤꯡꯉꯥꯏꯒꯗꯤ ꯐꯠꯈꯤꯗ꯭ꯔꯖꯥꯠꯅꯤꯀꯣ ꯃꯁꯤ꯫ ꯑꯩ ꯑꯝꯇ ꯂꯛꯅꯒꯦ, ꯅꯣꯛꯄ꯭ꯔꯥ ꯌꯦꯡꯁꯤꯀꯣ꯫ ꯎꯏ, ꯏꯁ, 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 ꯍꯤꯒꯠꯂꯤꯁꯦ ꯌꯦꯡꯉꯨ꯫ ꯃꯌꯥꯗꯤ ꯑꯝꯇ ꯌꯥꯎꯗ꯭ꯔꯦ꯫ ꯃꯃꯤꯡ ꯀꯔꯤ ꯀꯧꯔꯕ? ꯑꯁ, ꯔꯣꯕꯥꯔꯠ, ꯑꯩ ꯑꯉꯥꯡ ꯃꯃꯤꯡꯁꯦ ꯍꯥꯏꯕ ꯏꯀꯥꯏꯖꯩꯗ ꯌꯥ꯫ ꯍꯩ, ꯀꯩꯗꯧꯔꯒꯦꯅꯦ ꯑꯉꯥꯡ ꯃꯃꯤꯡ ꯍꯥꯏꯕꯗꯨꯕꯨ ꯏꯀꯥꯏꯔꯤꯁꯤꯕꯣ, ꯍꯥ? ꯀꯩꯅꯣ ꯑꯉꯥꯡ ꯃꯃꯤꯡ ꯍꯥꯏꯕ ꯏꯀꯥꯏꯔꯤꯁꯤ ꯀꯩꯅꯣ? ꯑꯁ, ꯑꯩꯅ ꯅꯍꯥꯟ ꯁꯤ ꯊꯣꯛꯀꯅꯤꯅ ꯊꯣꯟꯒꯨꯝꯁꯦ, ꯊꯣꯟꯒꯨꯝꯁꯦꯅ ꯍꯥꯏꯕꯅꯦꯕ꯫ ꯑꯁ, ꯃꯪꯂꯦꯝꯕꯤ, ꯅꯪꯕꯨ ꯀꯩꯗꯧꯔꯒꯦꯅꯦ ꯑꯉꯥꯡꯒꯤ ꯃꯃꯤꯡ ꯍꯥꯏꯕꯗꯕꯣ? ꯅꯠꯇꯦ, ꯃꯪꯂꯦꯝꯕꯤ꯫ ꯑꯩꯅ ꯍꯪꯉꯤꯁꯦ ꯑꯉꯥꯡꯗꯣ ꯃꯃꯤꯡ ꯀꯔꯤ ꯀꯧꯒꯦ ꯍꯥꯏꯕꯅꯤ ꯅꯪꯕꯣ? ꯑꯣ, ꯏꯕꯣꯕꯤꯁꯥ ꯀꯨꯃꯥꯔ ꯀꯧꯋꯦ꯫ ꯀꯩꯅꯣ? ꯀꯩꯅꯣ ꯑꯉꯥꯡ ꯃꯃꯤꯡꯂꯣ ꯏꯕꯣꯕꯤꯁꯥ ꯀꯨꯃꯥꯔ ꯍꯥꯏꯁꯦ? ꯑꯣ, ꯄꯥꯟꯖꯤ ꯌꯦꯡꯉꯨꯕꯗꯅꯦ, ꯃꯤ ꯑꯅꯤꯒꯤ ꯃꯃꯤꯡ ꯊꯣꯜꯂꯣꯏꯌꯦ꯫ ꯑꯣ꯫ ꯑꯗ ꯄꯨꯂꯞ ꯁꯨꯞꯆꯜꯂꯒ ꯇꯨ ꯑꯁꯤꯅ ꯊꯣꯜꯂꯤꯅꯤ꯫ ꯑꯁ, ꯃꯥꯅꯦ, ꯃꯥꯅꯦ, ꯏꯕꯨꯡꯉꯣ ꯔꯣꯕꯥꯔꯠ꯫ ꯏꯆꯥꯁꯦ ꯃꯄꯥ ꯑꯩꯅ ꯅꯨꯡꯁꯤꯃꯟꯗꯅ ꯏꯕꯨꯡꯉꯣ ꯏꯕꯣꯕꯤꯁꯥ ꯀꯨꯃꯥꯔ ꯍꯥꯏꯅ ꯊꯣꯜꯂꯕ꯫ ꯍꯣꯏ, ꯍꯣꯏ, ꯇꯥꯃꯣ, ꯍꯣꯏ, ꯍꯣꯏ꯫ ꯑꯗꯣ ꯏꯕꯨꯡꯉꯣ ꯔꯣꯕꯥꯔꯠ, ꯍꯧꯖꯤꯛꯇꯤ ꯃꯤ ꯑꯃꯒꯤ ꯃꯃꯤꯡꯁꯦ ꯑꯦꯂꯥꯏꯁ ꯊꯝꯅꯩꯗꯣ, ꯑꯅꯤ ꯑꯅꯤ ꯊꯣꯟꯅꯩꯗꯣ꯫ ꯀꯔꯤ ꯇꯥꯃꯣ, ꯑꯦꯂꯥꯏꯁꯅ ꯀꯔꯤ ꯀꯧꯔꯤꯕ? ꯃꯣꯙꯨꯁꯨꯗꯟ ꯀꯣꯏꯖꯝ꯫ ꯅꯠꯇꯦ, ꯑꯩꯈꯣꯏ ꯃꯪꯂꯦꯝꯕꯤꯒ ꯇꯥꯃꯣꯒꯒꯤ ꯌꯨꯝꯕꯥꯟꯁꯤꯗꯤ ꯌꯥꯝ ꯅꯨꯡꯉꯥꯏꯔꯝꯃꯤꯖꯥꯠꯅꯤꯅꯦ꯫ ꯁꯨꯝ ꯉꯁꯥꯏ ꯂꯝꯕꯤꯗ ꯆꯪꯉꯛ ꯆꯪꯉꯛꯅ ꯑꯁ꯭ꯋꯥꯏꯗ ꯇꯥꯖꯍꯧꯏ꯫ ꯀꯔꯤ? ꯀꯩꯅꯣ ꯃꯪꯂꯦꯝꯕꯤꯒ ꯇꯥꯃꯣꯒꯅ ꯉꯁꯥꯏ ꯕꯦꯟ ꯄꯥꯔꯇꯤ ꯑꯃ ꯋꯥꯏꯕꯒ ꯍꯥꯏꯗꯨꯕꯨ ꯀꯅꯥꯒꯤ ꯀꯔꯤ ꯂꯨꯍꯣꯡ ꯈꯣꯡꯗꯣꯡꯅꯣ? ꯀꯩꯅꯣꯅꯦ ꯔꯣꯕꯥꯔꯠ, ꯑꯩꯈꯣꯏꯒꯤ ꯁ꯭ꯀꯨꯜꯗ ꯑꯣꯖꯥ ꯑꯣꯏꯃꯤꯟꯅꯕ ꯏꯃꯥꯟꯅꯕ ꯑꯃ ꯂꯩꯕ꯫ ꯃꯥ ꯂꯨꯍꯣꯡꯒꯗꯧꯔꯤ꯫ ꯑꯣ꯫ ꯑꯗꯣ ꯃꯥꯒꯤ ꯕꯦꯟ ꯄꯥꯡꯁꯤꯔꯥꯅ ꯅꯣꯏ ꯇꯥꯃꯣꯒ ꯑꯩꯒ ꯁꯨꯝ ꯉꯥꯡꯅꯔꯝꯕꯅꯤꯗ꯫ ꯑꯩꯗꯤ ꯚꯥꯞ ꯑꯣꯏꯔꯝꯃꯣꯏ ꯈꯜꯂꯨꯔꯦ꯫ ꯅꯠꯇ꯭ꯔꯥ? ꯍꯥ? ꯃꯥꯅꯦ, ꯃꯥꯅꯦ, ꯏꯕꯨꯡꯉꯣ꯫ ꯍꯣꯏ, ꯍꯣꯏ, ꯇꯥꯃꯣ, ꯍꯣꯏ꯫ ꯍꯟꯗꯛ ꯂꯥꯛꯀꯗꯧꯔꯤꯕ ꯇꯥꯡ 7ꯁꯤꯗ ꯃꯣꯏꯒꯤ ꯁ꯭ꯀꯨꯜ ꯁ꯭ꯇꯥꯐ ꯅꯨꯄꯥ ꯑꯃ ꯂꯨꯍꯣꯡꯗꯧꯔꯤꯌꯦ꯫ ꯍꯣꯏ, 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 ꯍꯣꯏ꯫ ꯑꯗꯨꯒꯤ ꯕꯦꯟ ꯄꯥꯔꯇꯤꯗꯣ ꯃꯥꯅ ꯄꯥꯡꯅꯦ ꯍꯥꯏꯗꯣꯛꯎꯔꯕ ꯖꯥꯠꯅꯤꯗ꯫ ꯑꯗꯨꯒꯤ ꯕꯦꯟꯒꯤ ꯋꯥꯔꯤ ꯋꯥꯇꯥꯏ ꯍꯦꯛ ꯁꯥꯟꯅꯔꯝꯕꯅꯤ꯫ ꯍꯣꯏ, ꯍꯣꯏ, ꯇꯥꯃꯣ꯫ ꯅꯌꯥꯝꯕ ꯑꯩꯅ ꯈꯣꯏ ꯆꯣꯞꯄ ꯆꯠꯄꯗ ꯁꯤꯖꯤꯟꯅꯒꯗꯕ ꯕꯦꯟ ꯄꯥꯔꯇꯤꯒ ꯅꯠꯇꯦꯀꯣ꯫ ꯑꯩꯈꯣꯏ ꯇꯥꯃꯣ꯫ ꯏꯃꯥ ꯔꯣꯕꯥꯔꯠ, ꯍꯥꯎ꯫ ꯆꯨꯝꯅꯒ ꯆꯠꯄ ꯅꯠꯇꯦꯗ꯫ ꯀꯩꯅꯣ, ꯀꯃꯥꯏꯅ ꯆꯠꯂꯤꯅꯣ ꯍꯥꯏꯁꯦ? ꯃꯣꯏ ꯈꯣꯏ ꯆꯣꯞꯄ ꯃꯌꯥꯝꯗꯨꯒꯤ ꯃꯔꯛꯇꯒꯤ ꯃꯥꯅ ꯁꯦꯀ꯭ꯔꯦꯇꯔꯤꯅꯤ꯫ ꯑꯣ꯫ ꯃꯥꯅ ꯂꯤꯗꯔꯅꯤ ꯇꯨ ꯇꯧꯔꯤꯁꯦ꯫ ꯀꯩꯅꯣ, ꯑꯗꯨꯗꯤ ꯑꯩꯈꯣꯏ ꯇꯥꯃꯣꯁꯤꯗꯤ ꯌꯥꯝ ꯃꯔꯨ ꯑꯣꯏꯕ ꯃꯤꯁꯛꯅꯤꯅꯦ꯫ ꯍꯩ, ꯍꯩ, ꯏꯕꯨꯡꯉꯣ ꯔꯣꯕꯥꯔꯠ, ꯃꯔꯨ ꯑꯣꯏꯕ ꯃꯤꯁꯤꯗꯤ ꯂꯣꯠꯄ ꯂꯥꯛꯄ ꯌꯥꯄꯣꯟꯇꯦ꯫ Yes, right, right. ꯈꯣꯏ ꯆꯣꯞꯃꯤꯟꯅꯔꯤꯕ ꯃꯌꯥꯝꯗꯨꯅ ꯅꯌꯥꯝꯕ ꯑꯩꯉꯣꯟꯗ ꯁꯦꯀ꯭ꯔꯦꯇꯔꯤ ꯐꯝꯗꯨ ꯊꯣꯛꯑꯦ ꯍꯥꯏ ꯍꯥꯞꯄꯦ꯫ ꯅꯌꯥꯝꯕꯁꯨ ꯑꯣꯏꯅꯤ ꯍꯥꯏꯗꯨꯗꯒꯤ ꯍꯧꯖꯤꯛ ꯍꯧꯖꯤꯛ ꯃꯌꯥꯝꯗꯨꯒꯤ ꯁꯦꯀ꯭ꯔꯦꯇꯔꯤ ꯑꯩꯅ ꯑꯣꯏꯔꯝꯅꯤ꯫ ꯍꯣꯏ, ꯍꯣꯏ, ꯇꯥꯃꯣ꯫ ꯑꯣ, ꯑꯗꯣ ꯍꯥꯎ꯫ ꯔꯣꯕꯥꯔꯠ ꯂꯥꯛꯏꯁꯦ ꯀꯩꯅꯣꯝꯇ ꯄꯤꯖꯈꯤꯁꯦ꯫ ꯍꯦ, ꯌꯥꯔꯦ, ꯌꯥꯔꯦ, ꯌꯥꯔꯦ꯫ ꯑꯩ ꯆꯥ ꯊꯥꯡꯒꯠꯂꯝꯒꯦ꯫ ꯆꯥꯅꯕ ꯀꯩꯅꯣꯝꯇ ꯂꯩꯕꯤꯔꯨꯆꯣ꯫ ꯔꯣꯕꯥꯔꯠ ꯂꯥꯛ꯫ ꯌꯥꯔꯦ, ꯇꯥꯃꯣ, ꯀꯩꯝꯇ ꯂꯩꯕꯤꯔꯨꯔꯅꯨ, ꯑꯩ ꯈꯤꯇꯪ ꯊꯨꯔꯦ, ꯌꯥꯔꯦ꯫ ꯑꯣ, ꯀꯨꯏꯒꯗꯕ ꯅꯠꯇꯦ꯫ ꯀꯨꯏꯔꯣꯏ, ꯉꯥꯛꯇꯪ ꯐꯝꯃꯝꯃꯣ꯫ ꯄꯣꯊꯥꯔꯝꯃꯣ꯫ ꯑꯩ ꯆꯥ ꯐꯠ ꯂꯧ꯫ ꯌꯥꯔꯦ, ꯑꯩ ꯈꯤꯇꯪ ꯊꯨꯔꯦ꯫ ꯌꯥꯔꯦ, ꯌꯥꯔꯦ꯫ ꯍꯩ, ꯌꯥꯔꯦ꯫ ꯔꯣꯕꯥꯔꯠ, ꯀꯔꯤꯒꯨꯝꯕ ꯅꯪꯅ ꯉꯁꯤꯁꯦ ꯅꯌꯥꯝꯕꯒꯤ ꯌꯨꯝꯁꯤꯗ ꯍꯦꯛ ꯂꯥꯛꯑꯝꯗ꯭ꯔꯕ, ꯇꯥꯃꯣ꯫ ꯂꯣꯏꯔꯦ ꯏꯕꯨꯡꯉꯣ, ꯅꯌꯥꯝꯕꯒꯤ ꯏꯃꯨꯡꯁꯦ ꯙꯣꯟ ꯕꯦꯟ ꯃꯈꯣꯟꯗ ꯄꯨꯟꯅ ꯅꯤꯜꯂꯝꯃꯗꯧ ꯖꯥꯠꯅꯤꯀꯣ꯫ ꯅꯌꯥꯝꯕ ꯀꯨꯏꯔꯣꯏ, ꯁꯠ ꯍꯦꯛꯇ ꯂꯥꯛꯀꯗꯧꯅꯤꯀꯣ꯫ ꯑꯩꯈꯣꯏ ꯇꯥꯃꯣꯁꯤꯅ ꯃꯔꯣꯜ ꯑꯃ꯫ ꯍꯩ, ꯍꯩ, ꯃꯪꯂꯦꯝꯕꯤ꯫ ꯀꯩꯗꯧꯔꯒꯦ? ꯑꯩꯕꯨ ꯑꯀꯥꯎꯕ ꯑꯃ ꯉꯁꯥꯏ ꯅꯪꯅ ꯑꯉꯥꯡꯒꯤ ꯍꯤꯗꯥꯛ ꯃꯃꯤꯡ ꯏꯕ ꯆꯦꯗꯨꯕꯨ ꯑꯩꯉꯣꯟꯗ ꯄꯤꯈꯤꯕ꯭ꯔꯥ ꯅꯪ? ꯑꯩꯕꯨ ꯉꯁꯥꯏ ꯃꯣꯏ ꯕꯕꯥꯗ ꯄꯤꯈ꯭ꯔꯗꯥꯏꯅꯦ ꯑꯩꯕꯣ? ꯉꯥꯏꯈꯣꯅꯦ꯫ ꯑꯉꯥꯡꯒꯤ ꯑꯏꯕ ꯆꯦꯗꯨꯕꯨ ꯅꯣꯏ ꯈꯣꯏ ꯆꯣꯞꯄꯒꯤ ꯃꯆꯤꯟꯖꯥꯛ ꯇꯤꯟꯊ꯭ꯔꯣꯛ ꯑꯃꯨꯛ ꯌꯣꯝꯅꯈ꯭ꯔꯕ꯭ꯔꯥ ꯃꯤ ꯅꯪꯕꯣ? ꯉꯥꯏꯈꯣ, ꯁꯤ ꯇꯧꯔꯝꯗꯣꯏꯅꯤꯀꯣ ꯁꯤ꯫ ꯑꯣ, ꯌꯥꯎꯔꯦ, ꯌꯥꯎꯔꯦ꯫ ꯍꯩ, ꯁꯤ ꯑꯝꯇ ꯌꯦꯡꯉꯨꯅꯦ, ꯃꯪꯂꯦꯝꯕꯤ꯫ ꯃꯁꯤ ꯗꯣꯛꯇꯔꯁꯤ ꯈꯨꯏꯁꯤꯗꯤ ꯑꯣꯟꯊꯣꯛ ꯊꯤꯔꯦꯗ꯫ ꯑꯣ, ꯌꯥꯔꯦ, ꯀꯩꯗꯧꯔꯒꯦ? ꯐꯥꯔꯃꯥꯁꯤꯗ ꯀꯣꯛ ꯄꯤꯔꯒ ꯃꯈꯣꯏ ꯊꯣꯛꯄ ꯃꯥꯏ ꯄꯤꯖꯔꯗꯧꯅꯤ꯫ ꯌꯥꯔꯦ, ꯄꯥꯕꯤꯔꯣꯅꯨ꯫ ꯍꯩ, ꯍꯩ, ꯉꯥꯏꯈꯣ, ꯅꯪꯅ ꯐꯥꯔꯃꯥꯁꯤ ꯄꯜꯂꯛꯑꯒ ꯑꯩꯗꯤ ꯋꯥꯔꯤꯕꯨ ꯈꯪꯅꯤꯡ ꯅꯤꯡꯁꯤꯡꯉꯛꯏꯅꯦ, ꯏꯕꯨꯡꯉꯣ ꯔꯣꯕꯥꯔꯠ꯫ ꯀꯩꯅꯣ ꯇꯥꯃꯣ, ꯀꯔꯤ ꯋꯥꯔꯤꯒ ꯅꯤꯡꯁꯤꯡꯕꯤꯔꯤꯅꯣ? ꯗꯥꯛꯇꯔꯅ ꯀꯣꯏꯕ ꯅꯨꯄꯤ ꯀꯞꯄꯦꯗꯣ꯫ ꯀꯩꯅꯣ ꯍꯥꯏꯁꯦ, ꯀꯃꯥꯏꯅꯅꯣ ꯍꯥꯏꯁꯤꯕꯣ? ꯗꯥꯛꯇꯔ ꯑꯃꯅ ꯅꯨꯄꯤ ꯑꯃ ꯀꯣꯏꯖꯕ ꯖꯥꯠꯅꯤ, ꯅꯨꯡꯁꯤꯅꯖꯕ ꯖꯥꯠꯅꯤꯗ꯫ ꯍꯣꯏ꯫ ꯃꯣꯕꯥꯏꯜ ꯐꯣꯟꯒ ꯊꯣꯛꯇ꯭ꯔꯤꯉꯩ ꯃꯇꯝꯒꯤ ꯋꯥꯔꯤꯅꯤꯀꯣ, ꯏꯕꯨꯡꯉꯣ꯫ ꯍꯣꯏ, ꯍꯣꯏ, ꯇꯥꯃꯣ꯫ ꯉꯁꯥꯏꯒꯤ ꯗꯥꯛꯇꯔꯗꯨꯅ ꯅꯨꯄꯤꯗꯨꯗ ꯄꯤꯔꯛꯄ ꯆꯤꯊꯤꯗꯣ, ꯅꯨꯄꯤꯗꯨꯅ ꯍꯥꯡꯇꯣꯛꯑ ꯄꯥꯕꯗ ꯄꯥꯕ ꯊꯣꯛꯇꯗꯅ ꯂꯥꯁꯇꯗꯤ ꯎꯄꯥꯏ ꯂꯩꯃꯜꯂꯛꯇꯗꯅ ꯐꯥꯔꯃꯥꯁꯤꯗ ꯄꯨꯔꯀꯥꯟꯗ ꯄꯥꯍꯜꯂꯒ ꯃꯥꯏ ꯈꯨꯏꯗꯨꯒꯤ ꯑꯔꯊ ꯈꯪꯒꯦ꯫ ꯋꯥꯔꯤꯗꯣ꯫ ꯍꯣꯏ, ꯇꯥꯃꯣ, ꯌꯥꯝ ꯆꯨꯝꯃꯦ, ꯌꯥꯝ ꯆꯨꯝꯃꯦ꯫ ꯑꯩꯈꯣꯏꯒꯤ ꯐꯥꯔꯃꯥꯁꯤꯒꯤ ꯃꯔꯨꯞ ꯃꯄꯥꯡꯁꯤꯡꯁꯤꯗꯤ ꯗꯣꯛꯇꯔꯒꯤ ꯍꯦꯟ ꯔꯥꯏꯇꯤꯡꯁꯦ ꯐꯖꯅ ꯈꯪꯉꯦ ꯍꯥꯏꯕꯅꯤ, ꯇꯥꯃꯣ꯫ ꯍꯣꯏ, ꯌꯥꯔꯦ, ꯑꯝꯇ ꯆꯠꯄꯤꯔꯨꯔꯣ, ꯀꯩꯗꯧꯔꯒꯦ? ꯏꯕꯨꯡꯉꯣ, ꯀꯨꯏꯔꯣꯏꯀꯣ, ꯅꯌꯥꯝꯕ ꯁꯠ ꯍꯦꯛꯇ ꯂꯥꯛꯀꯗꯕꯅꯤ꯫ ꯉꯁꯤ ꯏꯃꯨꯡꯁꯦ ꯏꯁꯤꯡ ꯅꯨꯡꯁꯤꯠ ꯃꯦꯟ ꯃꯥꯟ ꯇꯥꯗꯦ꯫ ꯑꯣ, ꯑꯗꯣ ꯑꯉꯥꯡꯒꯤ ꯍꯤꯗꯥꯛꯇꯣ ꯑꯃꯨꯛ ꯀꯥꯎꯅꯤꯀꯣ ꯂꯥꯡꯕꯗ꯫ Yes, madam. ꯍꯩꯃꯥ, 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 ꯌꯦꯡꯉꯨꯅꯦ, ꯍꯩꯃꯥ꯫ ꯅꯠꯇꯦ꯫ ꯑꯁ, ꯑꯩꯃ꯫ ꯑꯩꯈꯣꯏ ꯇꯥꯃꯣꯁꯦ ꯃꯍꯧꯁꯥꯗꯣ ꯍꯜꯂꯝꯗ꯭ꯔꯤꯅꯦ ꯃꯁꯦ꯫ ꯍꯟꯗꯝꯅꯦ, ꯍꯟꯗꯝꯅꯦ, ꯔꯣꯕꯥꯔꯠ꯫ ꯅꯠꯇꯦ꯫ ꯑꯩꯗꯤ ꯅꯣꯏ ꯇꯥꯃꯣꯒ ꯂꯩꯃꯤꯟꯅꯕꯁꯦ ꯀꯣꯛꯀ ꯄꯨꯡꯉꯥꯎ ꯉꯥꯎꯖꯥꯠꯅꯤ꯫ ꯍꯜꯂꯝꯗ꯭ꯔꯤ ꯋꯥꯅꯤ꯫ ꯂꯥꯛꯑꯣ, ꯑꯝꯇ ꯐꯝꯁꯤ ꯂꯥꯛꯑꯣ꯫ ꯌꯥꯔꯦ, ꯌꯥꯔꯦ, ꯐꯝꯗ꯭ꯔꯁꯨ ꯌꯥꯔꯦ, ꯃꯥꯂꯦꯝꯕꯤ, ꯌꯥꯔꯦ, ꯌꯥꯔꯦ꯫ ꯑꯗꯣ ꯅꯪꯅ ꯉꯁꯤ ꯂꯥꯛꯄ ꯀꯩ ꯂꯩꯒꯦꯕ? ꯑꯧ꯫ ꯃꯥꯂꯦꯝꯕꯤ, ꯑꯩꯅ ꯉꯁꯤ ꯂꯥꯛꯏꯁꯤ ꯉꯔꯥꯡꯗꯣ ꯊꯥꯖꯗꯕꯨ ꯅꯉꯣꯟꯗ ꯐꯣꯟꯒ ꯇꯧꯔꯛꯑꯝꯕ꯭ꯔꯣ? ꯃꯥ, ꯍꯣꯏꯅꯦꯍꯦ꯫ ꯑꯩꯗꯤ ꯅꯉꯣꯟꯗ ꯇꯝꯒꯦ ꯇꯧꯕꯅꯤ, ꯀꯥꯎꯕꯨ ꯀꯥꯎꯏ꯫ ꯊꯥꯖꯁꯨ ꯗꯥꯇꯨꯁꯨ ꯑꯩꯉꯣꯟꯗ ꯐꯣꯟ ꯇꯧꯔꯛꯑꯝꯃꯤ꯫ ꯍꯟꯗꯛꯀꯤ ꯐ꯭ꯔꯦꯟꯗꯁꯤꯞ ꯗꯦꯁꯦ ꯑꯩꯈꯣꯏ ꯄꯨꯟꯅ ꯁꯦꯂꯦꯕ꯭ꯔꯦꯠ ꯇꯧꯁꯦꯅ ꯍꯥꯏꯔꯛꯏ꯫ ꯑꯗꯨ ꯀꯩꯗꯧꯔꯒꯦ, ꯔꯣꯕꯥꯔꯠ? ꯑꯗꯨꯗ ꯑꯩꯗꯤ ꯃꯥꯂꯦꯝꯕꯤ꯫ ꯀꯩꯗꯧꯔꯕ? ꯌꯥꯎꯔꯒꯨꯝꯁꯤꯔꯅ ꯈꯜꯂꯤꯕ꯫ ꯀꯩꯅꯣꯍꯦ? ꯑꯣ, ꯄꯨꯟꯗꯕ ꯀꯨꯏꯔꯦ ꯏꯕꯨꯡꯉꯣ꯫ ꯆꯍꯤ ꯑꯃꯒꯤ ꯃꯅꯨꯡꯗ ꯑꯃꯨꯛꯇꯪ ꯄꯨꯟꯕꯗꯣ, ꯑꯗꯨꯗ ꯅꯪꯅ ꯑꯃꯨꯛ ꯐꯔꯛ ꯇꯥꯔꯛꯀꯅꯨ꯫ ꯈꯪꯗꯦ, ꯈꯪꯗꯦ, ꯑꯩꯈꯣꯏꯗꯤ ꯅꯨꯃꯤꯠꯇꯣ ꯉꯥꯏꯕꯗ ꯑꯣꯟꯊꯣꯛꯅ ꯋꯥꯔꯖꯥꯠꯅꯤ, ꯔꯣꯕꯥꯔꯠ꯫ ꯍꯣꯏ, ꯃꯥꯂꯦꯝꯕꯤ, ꯅꯪꯅ ꯍꯥꯏꯗꯨꯕꯨꯗꯤ ꯌꯥꯝ ꯆꯨꯝꯃꯤ꯫ ꯑꯗꯨꯗ ꯑꯩꯁꯤ ꯀꯟꯗꯤꯁꯟ ꯑꯃ ꯈꯤꯇꯪ꯫ ꯑꯣ, ꯑꯗꯨ ꯑꯗꯥ ꯈꯪꯗꯦꯁꯦ꯫ ꯌꯦꯡꯉꯨ, ꯍꯟꯗꯛꯀꯤ ꯃꯄꯣꯛꯁꯤꯗ ꯄꯤꯁꯛ ꯄꯤꯛꯂꯤꯉꯩꯗꯒꯤ ꯇꯤꯟꯅꯔꯛꯄ ꯍꯥꯏꯔꯒꯗꯤ ꯅꯪꯅꯦ, ꯑꯩꯅꯦ, ꯊꯥꯖꯅꯦ, ꯑꯩꯈꯣꯏ ꯑꯍꯨꯝ ꯈꯛꯇꯅꯤ꯫ ꯅꯨꯃꯤꯠꯇꯨꯗ ꯊꯥꯖ ꯌꯥꯎꯗ꯭ꯔꯕ, ꯅꯪ ꯌꯥꯎꯗ꯭ꯔꯕ, ꯑꯩ ꯌꯥꯎꯗ꯭ꯔꯕ, ꯅꯨꯃꯤꯠꯇꯨꯒꯤ ꯄ꯭ꯔꯣꯒ꯭ꯔꯥꯝꯗꯣ ꯀꯃꯥꯏꯅ ꯃꯄꯨꯡ ꯐꯥꯕ ꯑꯣꯏꯗꯣꯏꯅꯣ ꯃꯤ ꯅꯪꯕꯣ? ꯍꯣꯏ, ꯃꯥꯂꯦꯝꯕꯤ, ꯅꯪꯅ ꯍꯥꯏꯗꯨꯕꯨꯗꯤ ꯌꯥꯝ ꯆꯨꯝꯃꯦꯕ꯫ ꯑꯗꯨꯗ ꯀꯩꯗꯧꯔꯕ? ꯁꯥꯒꯠꯆꯔꯨꯕ ꯑꯩꯒꯤ ꯅꯠꯇꯦ, ꯀꯩꯗꯧꯔꯒꯦꯕ ꯅꯪꯕꯣ? ꯃꯤ ꯃꯆꯥ ꯍꯥꯏꯒꯗ꯭ꯔꯥ? ꯀꯩꯅꯣ ꯍꯥꯏꯁꯦ? ꯊꯃꯣꯏ ꯃꯆꯥ ꯄꯥꯟꯕ ꯍꯥꯏꯒꯗ꯭ꯔꯥ? ꯏꯃꯥ ꯑꯉꯥꯡꯁꯦ꯫ ꯊꯥꯖꯒꯤ ꯃꯥꯏꯊꯣꯡꯗꯨ ꯎꯔꯨꯔꯒ ꯑꯩꯒꯤ ꯊꯃꯣꯏꯁꯦ ꯄꯣꯊꯥꯐꯝ ꯈꯪꯉꯣꯏ, ꯃꯪꯂꯦꯝꯕꯤ꯫ ꯏꯁꯥꯁꯤꯗ ꯏꯔꯥꯜ ꯑꯃ ꯁꯨꯝ ꯂꯩꯖꯕꯗꯧꯅ ꯐꯥꯎꯏ꯫ ꯑꯁ, ꯑꯩ ꯌꯥꯝ ꯍꯩꯅꯔꯣꯏꯗ ꯂꯥꯛꯑꯔꯣꯏꯒꯦꯗ ꯅꯨꯃꯤꯠꯇꯣ, ꯃꯪꯂꯦꯝꯕꯤ꯫ ꯀꯥꯎꯔꯣꯍꯦ ꯅꯪꯁꯨ꯫ ꯑꯣ, ꯍꯧꯖꯤꯛꯇꯤ ꯃꯤꯒꯤ ꯑꯣꯏꯈ꯭ꯔꯕꯅꯦ, ꯂꯨꯍꯣꯡꯈ꯭ꯔꯕꯅꯤ꯫ ꯌꯥꯝ ꯈꯜꯂꯨꯔꯅꯨ ꯏꯕꯨꯡꯉꯣ꯫ ꯌꯥꯝ ꯈꯟꯕꯁꯦ ꯊꯃꯣꯏ ꯂꯥꯏꯃꯟ ꯑꯣꯏ ꯍꯥꯏꯅꯕꯅꯤꯀꯣ, ꯔꯣꯕꯥꯔꯠ꯫ ꯀꯥꯎꯔꯒꯦ ꯈꯟꯈꯤꯕꯅꯤ, ꯅꯤꯡꯁꯤꯡꯂꯔꯣꯏ ꯈꯟꯕꯅꯤ, ꯑꯗꯨꯕꯨ ꯍꯦꯛꯇ ꯉꯝꯗꯦ꯫ ꯑꯩꯒꯤ ꯄꯨꯟꯁꯤꯁꯤꯅ ꯃꯉꯣꯟꯗꯒꯤ ꯂꯥꯞꯅ ꯆꯠꯈ꯭ꯔꯒꯦ ꯍꯥꯏꯅ ꯈꯜꯂꯕꯁꯨ, ꯀꯔꯤꯅꯣ ꯈꯪꯗꯕ ꯂꯤꯆꯤꯡ ꯑꯃꯅ ꯑꯩꯁꯤ ꯃꯅꯥꯛꯇ ꯅꯛꯅ ꯍꯦꯛ ꯍꯦꯛ ꯆꯤꯡꯁꯤꯟꯕꯒꯨꯝ ꯇꯧꯏ, ꯃꯪꯂꯦꯝꯕꯤ꯫ ꯑꯗꯨ ꯅꯪꯁꯨ ꯅꯨꯄꯤ ꯑꯃ ꯀꯣꯛ ꯀꯣꯏꯔꯣ ꯌꯥꯗ꯭ꯔꯣ? ꯑꯃ ꯀꯣꯏꯔꯕꯗꯤ ꯑꯃ ꯀꯥꯎꯈꯤꯕ ꯍꯥꯏꯕꯁꯤ ꯃꯁꯥꯅ ꯇꯥꯕꯅꯤ꯫ ꯅꯪꯗꯤ ꯅꯁꯛ ꯅꯇꯧ ꯈꯔ ꯊꯤꯕꯁꯨ ꯅꯠꯇꯦ, ꯑꯗꯨꯒꯤꯁꯨ ꯃꯊꯛꯇ ꯊꯕꯛ ꯑꯃꯁꯨ ꯇꯧꯔꯕꯅꯤ꯫ ꯅꯪꯅ ꯍꯥꯏꯔꯨꯕꯗꯅꯦ, ꯌꯥꯔꯣꯏꯗꯕ ꯅꯨꯄꯤ ꯑꯝꯇ ꯂꯩꯇꯦ꯫ ꯃꯪꯂꯦꯝꯕꯤ꯫ ꯍꯥꯏꯔꯒꯗꯤ ꯌꯦꯡꯉꯨ ꯔꯣꯕꯥꯔꯠ, ꯁꯣꯏꯗꯅ ꯌꯥꯖꯔꯛꯀꯅꯤꯕ꯫ ꯑꯗꯨꯕꯨ ꯃꯪꯂꯦꯝꯕꯤ, ꯊꯥꯖꯗꯤ ꯑꯅꯤ ꯁꯨꯗꯦ꯫ ꯑꯁ꯫ ꯑꯩꯒꯤ ꯋꯥꯈꯜꯁꯤꯗ ꯊꯥꯖ ꯅꯠꯇꯕ ꯑꯇꯣꯞꯄ ꯅꯨꯄꯤ ꯀꯅꯥꯝꯇꯒꯤ ꯋꯥꯈꯜ ꯈꯜꯂꯨ ꯍꯥꯏꯕ ꯌꯥꯗꯦ꯫ ꯀꯔꯤꯒꯤꯅꯣ ꯑꯩꯒꯤ ꯊꯃꯣꯏꯁꯤꯅ ꯑꯁꯨꯛ ꯌꯥꯝ ꯅꯤꯡꯉꯥꯏ ꯆꯥꯎꯔꯤꯕꯁꯤ, ꯃꯪꯂꯦꯝꯕꯤ? ꯔꯣꯕꯥꯔꯠ, ꯅꯪꯒꯤꯗꯣ ꯌꯥꯝ ꯆꯥꯎꯈꯠꯇꯕ ꯃꯑꯣꯡ ꯑꯃ ꯌꯥꯎꯁꯜꯂꯛꯄꯗꯧ ꯇꯧꯔꯦ꯫ ꯃꯤꯒꯤ ꯑꯣꯏꯈ꯭ꯔꯦ ꯈꯪꯉꯕꯗꯤ ꯅꯊꯃꯣꯏꯗꯣ ꯅꯊꯟꯇ ꯋꯥꯔꯛꯆꯒꯗꯕꯅꯤ꯫ ꯑꯗꯨ ꯅꯠꯇ꯭ꯔꯕꯗꯤ ꯅꯪꯅ ꯃꯔꯝ ꯑꯣꯏꯗꯨꯅ ꯃꯤꯒꯤ ꯏꯪꯅ ꯆꯤꯛꯅ ꯂꯩꯖꯔꯤꯕ ꯏꯃꯨꯡꯗꯣ ꯁꯣꯏꯗꯅ ꯅꯣ, ꯅꯣ, ꯅꯣ꯫ ꯅꯪꯒꯤ ꯋꯥꯈꯜꯗꯣ ꯑꯣꯟꯅꯔꯦ꯫ ꯋꯥꯔꯤꯁꯦ ꯅꯪ ꯑꯩ ꯅꯠꯇꯕ ꯑꯇꯣꯞꯄ ꯀꯅꯥꯝꯇ ꯈꯪꯗꯕꯅꯤ꯫ ꯑꯩꯁꯨ ꯈꯥꯡꯂꯤꯕꯅꯤ꯫ ꯊꯃꯣꯏꯁꯤ ꯏꯊꯟꯇ ꯐꯥꯖꯤꯟꯖꯅꯕ ꯍꯣꯠꯅꯖꯔꯤꯕꯅꯤ꯫ ꯑꯗꯨꯅꯅꯦ ꯑꯩꯅ ꯅꯪꯒꯤ ꯅꯅꯥꯛꯇ ꯂꯥꯛꯑꯒ ꯋꯥꯐꯝꯁꯤ ꯀꯔꯤ ꯂꯩꯒꯦ ꯍꯥꯏꯗꯨꯅ ꯇꯥꯟꯅꯔꯤꯁꯦ, ꯃꯪꯂꯦꯝꯕꯤ꯫ ꯑꯗꯨ ꯔꯣꯕꯥꯔꯠ, ꯅꯨꯃꯤꯠꯇꯣ ꯃꯍꯧꯁꯥꯒꯨꯝ ꯑꯩꯈꯣꯏ ꯃꯌꯥꯝ ꯐꯥꯒꯤ ꯖꯣꯒꯥꯏ ꯇꯧꯗꯨꯅ ꯂꯥꯡꯕꯗꯣ ꯑꯗꯨꯃꯥꯏꯅ ꯍꯟꯗꯛꯁꯨ ꯂꯥꯡꯁꯤꯀꯣ꯫ ꯑꯗꯣ ꯅꯪꯁꯨ ꯂꯥꯛꯀꯗꯕꯅꯤꯀꯣ, ꯔꯣꯕꯥꯔꯠ꯫ ꯍꯣꯏ, ꯐꯔꯦꯅꯦ, ꯑꯩꯁꯨ ꯅꯨꯃꯤꯠꯇꯣ ꯁꯣꯏꯗꯅ ꯂꯥꯛꯅꯕ ꯇꯧꯔꯒꯦꯅꯦ꯫ ꯑꯗꯣ ꯀꯩꯅꯣ? ꯅꯪ ꯁꯤꯒꯤ ꯋꯥꯔꯤꯁꯤ ꯑꯇꯣꯞꯄ ꯀꯅꯥꯝꯇꯗ ꯍꯥꯏꯗꯣꯛꯄꯗꯤ ꯌꯥꯔꯣꯏꯀꯣ? ꯑꯣ, ꯀꯅꯥꯝꯇꯗ ꯍꯥꯏꯖꯔꯣꯏ ꯏꯕꯨꯡꯉꯣ꯫ ꯑꯩꯒ ꯂꯨꯍꯣꯡꯗꯨꯅ ꯂꯩꯃꯤꯟꯅꯔꯤꯕ ꯏꯄꯨꯔꯣꯏꯕꯁꯦ ꯑꯩ ꯃꯉꯣꯟꯗ ꯐꯥꯎꯕ ꯈꯪꯍꯟꯕꯖꯥꯠ ꯅꯠꯇꯦ꯫ ꯑꯗꯣ ꯅꯪꯁꯨ ꯀꯗꯥꯏꯗꯅꯣ ꯄꯣꯁꯇꯤꯡ ꯆꯠꯀꯅꯤꯅ ꯇꯥꯏ꯫ ꯀꯣꯛ ꯆꯠꯈ꯭ꯔꯣ ꯌꯥꯗ꯭ꯔꯣ? ꯑꯁ꯫ ꯅꯠꯇꯦ, ꯀꯩꯗꯧꯕꯩ ꯅꯪ ꯁ꯭ꯋꯥꯏ ꯁꯨꯝ ꯂꯩꯔꯤꯁꯤꯕꯣ ꯅꯪꯕꯣ? ꯀꯩꯅꯣ ꯁꯤ ꯅꯨꯄꯤꯁꯦ ꯀꯣꯏꯇꯥꯟ ꯇꯥꯜꯂꯤꯁꯤꯕꯣ? ꯅꯠꯇꯦ, ꯁꯤꯕꯨ ꯑꯩꯅ ꯂꯩꯅꯤꯡꯗꯅ ꯂꯩꯔꯦ ꯍꯥꯏꯕꯅꯤꯗ꯫ ꯁꯤ ꯏꯃꯨꯡꯁꯤ ꯅꯧꯅ ꯏꯝꯐꯥꯜꯗ ꯁ꯭ꯄꯦꯁꯦꯜ ꯕ꯭ꯔꯥꯟꯆ ꯑꯃ ꯑꯩꯈꯣꯏꯒꯤ ꯍꯟꯗꯛ ꯍꯥꯡꯉꯤ꯫ ꯑꯗꯨꯗ ꯑꯩꯁꯦ ꯍꯦꯛꯇ ꯄꯣꯁꯇꯤꯡ ꯊꯥꯖꯤꯜꯂꯛꯄ꯫ ꯁꯤꯕꯨ ꯑꯩꯅꯔꯣ ꯍꯥꯏꯕꯅꯤꯗ, ꯃꯪꯂꯦꯝꯕꯤ꯫ ꯑꯦ, ꯑꯩꯅ ꯍꯥꯏꯕꯗꯤ ꯁꯤꯅꯤꯗ꯫ ꯅꯪꯅ ꯄꯣꯁꯇꯤꯡ ꯆꯠꯈ꯭ꯔꯕꯗꯤ ꯃꯐꯝꯗꯨꯗꯒꯤ ꯅꯨꯄꯤ ꯑꯃ ꯈꯪꯅꯔꯛꯑꯅꯤ꯫ ꯑꯁ꯫ ꯑꯗꯨꯒ ꯑꯃꯗꯨꯗꯤ ꯃꯁꯥꯅ ꯀꯥꯎꯐꯝ ꯊꯣꯛꯇ꯭ꯔꯣ? ꯍꯩ, ꯌꯥꯔꯦ, ꯍꯩ, ꯍꯩ꯫ ꯑꯣ, ꯀꯩꯅꯣ, ꯃꯃꯥ ꯂꯩ, ꯃꯃꯥ ꯂꯩ, ꯃꯃꯥ ꯂꯩ꯫ ꯔꯣꯕꯥꯔꯠ꯫ ꯀꯩꯗꯧꯔꯦ? ꯑꯉꯥꯡꯁꯦ ꯃꯅꯝ ꯑꯃ ꯂꯥꯛꯑꯦ꯫ ꯅꯠꯇꯦ, ꯑꯩ ꯃꯇꯝꯁꯤ ꯌꯥꯝꯅ ꯆꯠꯂꯒꯦ꯫ ꯃꯥꯂꯦꯝꯕꯤ, ꯍꯥꯏ, ꯃꯇꯝ, ꯃꯇꯝ, ꯃꯇꯝ꯫ ꯃꯁꯤ ꯅꯨꯄꯤꯁꯤꯗꯤ, ꯃꯁꯤ ꯍꯥꯏꯅꯕꯖꯥꯠꯅꯤ꯫ ꯏꯕꯣ ꯃꯨꯈꯥꯏ! ꯀꯗꯣꯝ ꯆꯠꯈ꯭ꯔꯖꯥꯠꯅꯣ ꯃꯁꯤꯅ? ꯃꯁꯤꯅ ꯃꯔꯣꯜ ꯑꯃ ꯖꯦꯜꯗꯒꯤ ꯊꯣꯛꯂꯛꯄꯗ ꯃꯉꯥꯏꯔꯤ꯫ ꯄꯥꯈꯣꯟꯁꯦ ꯄꯪꯁꯤꯗ ꯁꯤꯕ꯫ ꯃꯣꯏ ꯃꯄꯥ ꯃꯆꯥ ꯑꯅꯤꯁꯤ ꯆꯞ ꯍꯦꯛ ꯃꯥꯟꯅꯩꯃꯤ꯫ ꯕꯦꯒꯁꯤꯗ ꯄꯨꯊꯣꯛꯑꯝꯃꯣ ꯍꯥꯏꯔꯝꯕꯅꯤ꯫ ꯀꯔꯤ ꯀꯔꯤꯕꯨ ꯌꯥꯎꯖꯥꯠꯅꯣ ꯕꯦꯒꯁꯤꯗ? ꯃꯣꯕꯥꯏꯜ ꯍꯦꯟꯁꯦꯠ ꯉꯥꯛꯇꯅꯤꯅꯦꯍꯦ꯫ ꯃꯥꯗꯤ ꯀꯔꯤ ꯀꯥꯁꯤꯗ ꯃꯤ ꯀꯅꯥꯝ ꯆꯪꯍꯜꯂꯛꯀꯅꯣ꯫ ꯑꯩ ꯉꯁꯤꯗꯤ ꯑꯔꯨꯕ ꯊꯕꯛꯀ ꯇꯧꯗ ꯂꯩ꯫ ꯋꯥꯌꯦꯜ ꯂꯥꯛꯀꯥꯟꯗ ꯇꯥꯗꯅ ꯑꯗꯨ ꯈꯛꯇꯪ ꯑꯩꯉꯣꯟꯗ ꯈꯪꯍꯜꯂꯛꯎꯀꯣ꯫ ꯏꯕꯨꯡꯉꯣ ꯃꯨꯈꯥꯏ, ꯏꯕꯨꯡꯉꯣꯅ ꯁꯝ ꯀꯣꯏꯒ ꯀꯛꯊꯠꯄꯁꯤꯗꯤ ꯅꯌꯥꯝꯕ ꯑꯩꯈꯣꯏꯁꯨ ꯀꯤꯕ ꯈꯔ ꯐꯩ꯫ ꯏꯕꯨꯡꯉꯣꯅ ꯁꯝ ꯀꯣꯏ ꯀꯛꯇ ꯃꯇꯝꯗꯗꯤ ꯅꯌꯥꯝꯕ ꯑꯩꯈꯣꯏꯁꯨ ꯀꯤꯕ ꯐꯥꯎꯏꯅꯦ ꯏꯕꯨꯡꯉꯣ꯫ ꯇꯥꯗ, ꯑꯩꯅ ꯀꯛꯎꯏ ꯍꯥꯏꯗꯅ ꯀꯛꯇꯕꯅꯦ꯫ ꯑꯩꯈꯣꯏ ꯏꯃꯨꯡ ꯃꯅꯨꯡ ꯌꯥꯝꯅ ꯊꯧꯁꯥꯗꯕꯒꯤ ꯃꯇꯧꯁꯤꯗ꯫ ꯑꯗꯣ ꯑꯩ ꯍꯧꯖꯤꯛꯇꯤ ꯑꯗꯨꯃꯥꯏꯅ ꯇꯧꯔꯣꯏꯗ꯫ ꯐꯔꯦ, ꯑꯩꯅ ꯇꯥꯗ ꯁꯤꯟꯅꯖꯕ ꯑꯩꯒꯤ ꯃꯣꯕꯥꯏꯜ ꯌꯥꯎꯕ ꯍꯦꯟꯕꯦꯒꯇꯨ ꯄꯨꯊꯣꯛꯄꯤꯔꯕ? ꯏꯕꯨꯡꯉꯣ, ꯁꯤ ꯂꯩꯖꯔꯦ꯫ ꯑꯗꯨ ꯏꯕꯨꯡꯉꯣ, ꯅꯌꯥꯝꯕ ꯋꯥ ꯑꯝꯇ ꯍꯪꯒꯦ꯫ ꯀꯩꯅꯣ ꯇꯥꯗ? ꯏꯕꯨꯡꯉꯣ ꯃꯨꯈꯥꯏꯅ ꯃꯣꯕꯥꯏꯜ ꯍꯦꯟꯁꯦꯠ ꯑꯁꯨꯛ ꯌꯥꯝꯅ ꯗꯔꯀꯥꯔ ꯂꯩꯔꯤꯕꯁꯤ ꯀꯔꯤꯒꯤꯅꯣ? ꯍꯣꯏ, ꯃꯤ ꯑꯃꯅ ꯃꯉꯥ ꯇꯔꯨꯛ ꯄꯥꯏꯕ ꯐꯥꯎꯗꯤ ꯅꯌꯥꯝꯕ ꯑꯩꯈꯣꯏ ꯊꯦꯡꯅꯔꯦ꯫ ꯑꯗꯨꯕꯨ ꯏꯕꯨꯡꯉꯣ ꯃꯨꯈꯥꯏꯒꯤ ꯃꯣꯕꯥꯏꯜ ꯍꯦꯟꯁꯦꯠꯁꯤꯗꯤ ꯕꯣꯔꯥ ꯈꯥꯎꯗ ꯍꯥꯜꯂꯒ ꯍꯦꯛ ꯃꯗꯨꯒꯤ ꯃꯇꯥꯡꯗ ꯇꯥꯗꯅ ꯀꯩꯝꯇ ꯈꯪꯉꯔꯣꯏ꯫ ꯃꯗꯨ ꯑꯩꯒꯤ ꯊꯕꯛ ꯌꯥꯝꯕꯒꯤꯅꯤꯀꯣ꯫ ꯇꯥꯗ, ꯃꯐꯝꯁꯤꯗ ꯑꯩꯒꯤ ꯑꯌꯥꯕ ꯌꯥꯎꯗꯅ ꯀꯅꯥꯒꯨꯝꯕ ꯁꯛ ꯆꯪꯍꯜꯂꯛꯀꯅꯨ꯫ ꯐꯅꯤ, ꯐꯅꯤ, ꯐꯅꯤ꯫ ꯑꯩꯅꯤꯅꯦ, ꯑꯩ ꯊꯣꯛꯂꯛꯑꯅꯤ ꯍꯥꯏꯕꯁꯤ ꯃꯣꯏꯗ ꯍꯥꯟꯅ ꯄꯥꯎ ꯄꯤꯈ꯭ꯔꯕ ꯅꯠꯇ꯭ꯔꯣ? ꯍꯣꯏ, ꯑꯗꯨꯗꯤ ꯅꯁꯥꯅ ꯈꯪꯅ ꯇꯧꯔꯣꯗꯅ꯫ ꯍꯣꯏ, ꯀꯗꯥꯏꯗꯅꯣ ꯑꯃ ꯕꯥꯡ ꯂꯥꯎꯍꯟꯒꯗꯕꯅꯤ꯫ ꯑꯩꯕꯨ ꯇꯨꯃꯤꯟꯅ ꯊꯣꯛꯄ ꯉꯝꯕꯤꯔꯣ? ꯅꯣꯏ ꯂꯩ ꯍꯥꯏꯕꯒꯤ ꯑꯩꯉꯣꯟꯗ ꯀꯔꯤꯕꯨ ꯀꯥꯟꯅꯔꯒꯦꯅꯦ? ꯉꯥꯏꯈꯣ꯫ ꯑꯩ ꯅꯣꯏꯗ ꯁꯤꯟꯅꯔꯒ ꯊꯝꯕ ꯑꯩꯒꯤ ꯃꯔꯨꯑꯣꯏꯕ ꯊꯕꯛꯁꯤꯡꯗꯨ ꯀꯃꯥꯏ ꯇꯧꯔꯦ? DSP ꯊꯣꯏꯊꯣꯏ, NIꯒꯤ ꯔꯣꯕꯥꯔꯠ, ꯃꯈꯣꯏ ꯑꯅꯤꯒꯤ ꯏꯃꯨꯡ ꯃꯅꯨꯡꯒꯤ ꯑꯀꯨꯞꯄ ꯃꯔꯣꯜꯗꯤ ꯀꯩ ꯂꯩꯔꯦ? ꯑꯣ, ꯒꯨꯗ꯫ ꯃꯈꯥ ꯇꯥꯕ ꯑꯦꯛꯁꯟꯗꯤ ꯅꯣꯏꯈꯩꯒ ꯎꯅꯔ ꯃꯇꯨꯡꯗ ꯑꯩꯅ ꯅꯣꯏꯗ ꯂꯣꯏꯅꯃꯛ ꯇꯥꯛꯀꯅꯤ꯫ ꯑꯗꯣ ꯈ꯭ꯋꯥꯏꯗꯒꯤ ꯃꯔꯨ ꯑꯣꯏꯕ, ꯑꯩꯕꯨ ꯐꯥꯕꯗꯁꯨ ꯃꯇꯦꯡ ꯄꯥꯡꯈꯤꯕ ꯅꯨꯄꯤꯗꯨꯒꯤ ꯑꯀꯨꯞꯄ ꯃꯔꯣꯟꯗꯤ ꯀꯩ ꯂꯩꯔꯦ? ꯍꯥ? ꯃꯥꯒꯤꯁꯨ ꯂꯩꯔꯦ꯫ ꯍꯥꯏ! ꯃꯥꯁꯤ ꯍꯨꯏꯗ꯭ꯔꯣꯝ ꯃꯈꯥꯏꯅ ꯒꯠꯇ ꯑꯩꯅ ꯂꯣꯏꯁꯤꯟꯈꯤꯕ ꯇꯥꯕꯅꯤꯅ꯫ ꯅꯪꯁꯦ ꯁ꯭ꯇꯨꯄꯤꯗ ꯊꯥꯔꯗ ꯀ꯭ꯂꯥꯁ! ꯑꯩ ꯍꯧꯖꯤꯛ ꯐꯣꯟ ꯈꯨꯗꯤꯡꯃꯛ ꯂꯣꯏꯅ ꯇꯦꯞ ꯇꯧꯔꯕꯅꯤ꯫ ꯐꯣꯟꯗ ꯋꯥꯔꯤ ꯋꯥꯇꯥꯏ ꯁꯥꯕ ꯌꯥꯝ ꯆꯦꯛꯁꯤꯟꯒꯗꯕꯅꯤ, ꯚꯥꯞ ꯇꯥꯕ꯭ꯔꯥ? ꯑꯩꯒꯤ ꯃꯤꯡꯆꯠ ꯊꯤꯅꯕ ꯁꯤꯟꯒꯅꯨꯀꯣ꯫ ꯍꯣꯏ, ꯄꯥꯌꯥꯏ꯫ ꯅꯆꯥꯅ ꯁꯤꯖꯤꯟꯅꯈꯤꯕ ꯐꯣꯟ, ꯑꯩꯅ ꯍꯥꯞꯈꯤꯕ ꯁꯤꯝ, ꯑꯩ ꯑꯅꯤꯔꯛ ꯁꯨꯅ ꯁꯤꯖꯤꯟꯅꯗꯦ꯫ ꯚꯌꯥꯏꯗ ꯀꯅꯥꯅ ꯀꯔꯤ ꯍꯥꯏꯔꯛꯄ? ꯇꯥꯕ꯭ꯔꯣ? ꯏꯄꯥꯕꯨ ꯃꯣꯔꯦꯟ ꯒ꯭ꯔꯥꯎꯟꯗ ꯐꯝ ꯊꯥꯗꯧ, ꯅꯠꯇ꯭ꯔꯗꯤ ꯖꯦꯅꯔꯦꯜ ꯁ꯭ꯇ꯭ꯔꯥꯏꯛ ꯀꯧꯅꯤ ꯂꯥꯎꯔꯤ ꯃꯌꯥꯝꯁꯦ꯫ ꯍꯥ? ꯑꯩꯅ ꯀꯥꯔꯤ ꯐꯣꯔꯁꯁꯦ ꯃꯣꯔꯦꯟ ꯒ꯭ꯔꯥꯎꯟꯗ ꯀꯥꯕ꯭ꯔꯣ? ꯃꯣꯔꯦꯟ ꯒ꯭ꯔꯥꯎꯟ ꯑꯁꯤ ꯀꯩꯅꯤ? ꯅꯪꯁꯦ ꯁ꯭ꯇꯨꯄꯤꯗ ꯊꯥꯔꯗ ꯀ꯭ꯂꯥꯁ꯫ ꯚꯌꯥꯏ, ꯚꯣꯠ ꯀꯥꯍꯧꯗꯕ ꯀꯥꯡꯕꯨꯁꯤꯡꯗꯨꯅ ꯉꯥꯡꯕ ꯋꯥꯕꯨ ꯑꯩꯈꯣꯏꯅ ꯋꯥ ꯑꯣꯏꯅ ꯊꯑꯣꯏꯅ ꯇꯥꯕ ꯍꯧꯅꯗꯦꯗ꯫ ꯉꯥꯅꯨ ꯃꯈꯩ ꯉꯥꯛꯁꯅꯨ, ꯂꯥꯎꯅꯨ ꯃꯈꯩ ꯂꯥꯎꯁꯅꯨ꯫ ꯇꯥꯒꯗꯕ ꯚꯌꯥꯏ ꯑꯩꯈꯣꯏꯅ ꯇꯥꯗ꯭ꯔꯒ ꯂꯣꯏꯔꯦ ꯀꯩꯅꯣ ꯚꯌꯥꯏ꯫ ꯏꯂꯦꯛꯁꯟ ꯍꯥꯏꯕꯗꯨ ꯌꯥꯝ ꯅꯛꯁꯤꯜꯂꯛꯂꯕꯅꯤꯅ ꯑꯩꯈꯣꯏꯁꯨ ꯋꯥꯉꯥꯡ ꯁꯉꯥꯡ, ꯁꯥꯖꯠ ꯂꯤꯆꯠ, ꯃꯤꯅ ꯅꯨꯡꯁꯤꯅꯕ ꯆꯠꯄ ꯇꯝꯒꯗꯕꯅꯤ꯫ ꯚꯥꯞ ꯇꯥꯏꯀꯣ? ꯍꯣꯏ, ꯚꯌꯥꯏ꯫ ꯅꯆꯥ ꯂꯣꯏꯅꯃꯛ ꯈꯪꯖꯩ꯫ ꯑꯗꯣ ꯚꯌꯥꯏ, ꯑꯇꯥꯕ ꯃꯤꯒꯤꯗꯤ ꯑꯩ ꯀꯔꯤꯝꯇ ꯈꯪꯗ꯭ꯔꯦꯀꯣ꯫ ꯅꯆꯥꯗ ꯃꯤꯅ ꯋꯥ ꯁꯨꯝ ꯉꯥꯡꯉꯛꯄ ꯃꯇꯝꯗ ꯑꯩꯒꯤ ꯏꯁꯥꯁꯤꯗꯤ ꯋꯥꯁꯤ ꯃꯆꯥ ꯑꯝꯇ ꯊꯣꯛꯂꯛꯑꯣ ꯍꯥꯏꯕꯁꯤ ꯌꯥꯗꯦ꯫ ꯃꯣꯏꯅ ꯑꯩꯉꯣꯟꯗ ꯂꯤꯈꯠꯂꯛꯑꯦ, ꯑꯩꯅ ꯃꯣꯏꯗꯒꯤ ꯍꯦꯟꯅ ꯍꯦꯟꯅ ꯂꯤꯈꯠꯅꯤꯡꯕ꯫ ꯂꯤꯈꯠꯄ ꯇꯥꯡꯈꯠꯄꯁꯤꯅꯗꯤ, ꯃꯁꯤꯅꯗꯤ ꯑꯩꯉꯣꯟꯗꯗꯤ ꯌꯥꯝꯅ ꯅꯨꯡꯉꯥꯏꯔꯤꯕ, ꯚꯌꯥꯏ꯫ ꯃꯗꯨ ꯅꯨꯡꯉꯥꯏꯕ꯭ꯔꯥ? ꯅꯨꯡꯉꯥꯏꯌꯦ, ꯚꯌꯥꯏ꯫ ꯍꯨꯏꯗ꯭ꯔꯣꯝꯒꯤ ꯍꯧꯅꯕꯤꯅꯤ꯫ ꯌꯥꯔꯦ, ꯆꯪꯉꯣ, ꯑꯩꯅ ꯄꯥꯔꯇꯤ ꯑꯃ ꯁꯦꯝ ꯁꯥꯔꯤꯕꯗꯣ ꯃꯌꯥꯝ ꯂꯣꯏꯅ ꯇꯤꯜꯂꯕꯅꯤ꯫ ꯆꯪꯉꯣ꯫ ꯍꯣꯏ, ꯚꯌꯥꯏ꯫ ꯑꯩ ꯁꯤ ꯀꯩꯅꯣ? ꯁꯤ ꯄꯨꯁꯟꯈꯣ꯫ ꯑꯗꯨꯒ ꯃꯃꯥꯡ ꯂꯩꯀꯥꯏꯒꯤ ꯑꯣꯖꯥ ꯇꯣꯃꯥ ꯂꯥꯛꯑꯦ ꯍꯥꯏꯕꯅꯤ꯫ ꯃꯥ ꯅꯠꯇꯕ ꯑꯇꯩ ꯀꯅꯥꯝꯇ ꯊꯥꯖꯤꯜꯂꯛꯄ ꯌꯥꯗꯦ, ꯃꯥ ꯈꯛ ꯊꯥꯖꯤꯜꯂꯛꯎꯀꯣ꯫ ꯈꯪꯗ꯭ꯔꯦ, ꯑꯩꯒꯤ ꯏꯆꯥ ꯃꯨꯈꯥꯏ ꯑꯁꯤ ꯃꯥꯒꯤ ꯋꯥꯖꯥꯎ ꯉꯥꯡꯕ, ꯁꯛ ꯂꯤꯈꯠꯄ ꯃꯁꯤꯃꯇꯪ ꯂꯧꯊꯣꯛꯑꯒꯗꯤ ꯍꯌꯦꯡ ꯑꯩꯅ ꯑꯍꯜ ꯑꯣꯏꯔꯒ ꯑꯩꯒꯤ ꯏꯍꯨꯠ ꯏꯔꯦꯡꯁꯤ ꯂꯧꯕ ꯌꯥꯕ ꯁꯥꯒꯩꯁꯤꯗ ꯏꯆꯥ ꯃꯨꯈꯥꯏ ꯅꯠꯇꯅ ꯀꯅꯥꯁꯨ ꯂꯩꯇꯕ꯫ ꯑꯗꯨꯕꯨ ꯃꯥꯒꯤ ꯋꯥꯖꯥꯎ ꯉꯥꯡꯕꯁꯤꯗꯪ ꯂꯧꯊꯣꯛꯎ ꯍꯥꯏꯕꯁꯤ ꯌꯥꯗꯕꯁꯤꯅꯤꯅꯦ ꯃꯁꯤ ꯑꯉꯥꯡ ꯑꯁꯤ꯫ ꯁꯦꯄꯨ, ꯁꯦꯄꯨ꯫ ꯆꯥꯎꯕ, ꯆꯥꯎꯕ, ꯆꯥꯎꯕ꯫ ꯂꯦꯡꯁꯤꯟꯕꯤꯔꯣ, ꯂꯦꯡꯁꯤꯟꯕꯤꯔꯣ꯫ ꯐꯅꯤ, ꯐꯅꯤ, ꯐꯅꯤ꯫ ꯁꯥꯍꯦꯕ, ꯑꯩ ꯅꯍꯥꯟ ꯍꯧꯈꯤꯕ ꯃꯟꯗꯦ ꯅꯨꯃꯤꯠꯁꯨ ꯑꯩ ꯂꯥꯛꯆꯔꯝꯃꯤ, ꯁꯥꯍꯦꯕ꯫ ꯍꯣꯏ, ꯍꯣꯏ, ꯑꯉꯥꯡꯁꯤꯡꯅ ꯇꯝꯕꯗꯒꯤ ꯑꯩꯁꯨ ꯇꯥꯖꯔꯦ꯫ ꯍꯣꯏ, ꯍꯣꯏ, ꯍꯣꯏ꯫ ꯃꯤꯅꯤꯁꯇꯔ ꯀꯅꯥ ꯀꯅꯥꯅꯣ ꯃꯤꯇꯤꯡ ꯇꯧꯔꯤ ꯍꯥꯏꯕ? MLA ꯈꯔ ꯂꯥꯛꯑꯒ ꯑꯩꯁꯦ ꯑꯔꯨꯕ ꯃꯤꯇꯤꯡ ꯑꯃꯗ ꯂꯩꯖꯔꯨꯔꯦ, ꯋꯥꯔꯧꯕꯤꯕ ꯌꯥꯗ꯭ꯔꯦ꯫ ꯑꯩ ꯐꯅ ꯂꯦꯡꯁꯤꯟꯕꯤꯌꯨ꯫ ꯌꯥꯔꯦ, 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 ꯐꯝꯗ꯭ꯔꯁꯨ ꯌꯥꯔꯦ꯫ ꯃꯄꯥꯟꯗ ꯐꯅ ꯀꯨꯏꯅ ꯐꯝꯃꯕ ꯄꯣꯠꯅꯤꯗ꯫ ꯁꯥꯍꯦꯕ, ꯑꯩꯍꯥꯛ ꯂꯥꯛꯁꯤ ꯑꯇꯩꯒꯤ ꯅꯠꯇꯦꯅꯦ꯫ ꯍꯥꯏꯕꯤꯌꯨ, ꯍꯥꯏꯕꯤꯌꯨ꯫ ꯑꯩꯒꯤ ꯏꯆꯥꯅꯨꯄꯥꯒꯤ ꯀꯦꯁ꯫ ꯑꯣ, ꯑꯉꯥꯡꯒꯤ ꯑꯦꯛꯁꯤꯗꯦꯟꯒꯤ ꯊꯧꯗꯣꯛꯇꯨ ꯑꯩꯁꯨ ꯂꯨꯝꯅ ꯂꯧꯖꯕꯅꯤ꯫ ꯍꯣꯏ, ꯍꯣꯏ, ꯍꯣꯏ꯫ ꯑꯗꯨꯗ ꯅꯨꯃꯤꯠꯇꯨ ꯅꯣꯡꯁꯨ ꯊꯤꯂꯤ ꯊꯤꯂꯤ ꯇꯥꯕ, ꯅꯨꯃꯤꯗꯥꯡ ꯋꯥꯏꯔꯝ ꯊꯣꯛꯄ ꯑꯦꯛꯁꯤꯗꯦꯟꯒ ꯑꯣꯏꯗꯅ CCTV ꯀꯦꯃꯦꯔꯥꯒꯤ ꯐꯨꯇꯦꯖꯗ ꯃꯌꯦꯛ ꯁꯦꯡꯉꯝꯗꯕꯗꯒꯤ ꯑꯩ ꯆꯞ ꯆꯥꯕ ꯈꯪꯅꯕ ꯃꯄꯥꯜꯒꯤ ꯑꯦꯛꯁꯄꯥꯔꯠꯁꯤꯡꯗ ꯊꯥꯖꯈ꯭ꯔꯤ꯫ ꯃꯁꯤ ꯃꯇꯝ ꯈꯔ ꯆꯪꯒꯗꯕ ꯃꯥꯜꯂꯤꯅꯦ, ꯑꯣꯖꯥ꯫ ꯅꯠꯇꯦ꯫ ꯑꯩꯈꯣꯏ ꯁꯥꯍꯦꯕꯅ ꯍꯥꯏꯕꯤꯔꯤꯁꯤ꯫ ꯍꯣꯏ꯫ ꯉꯁꯤ ꯐꯥꯎꯕ ꯂꯪꯂꯥ ꯂꯪꯖꯤꯟꯁꯤ ꯀꯔꯤꯒꯨꯝꯕ ꯑꯝꯇ ꯈꯪꯗꯦ꯫ ꯍꯧꯖꯤꯛꯃꯛꯀꯤꯗꯤ ꯆꯞ ꯆꯥꯅ ꯑꯦꯛꯁꯤꯗꯦꯟꯁꯤ ꯁꯤꯅ ꯊꯣꯛꯍꯟꯕꯅꯤ ꯍꯥꯏꯕꯁꯤ ꯑꯩꯈꯣꯏꯅ ꯍꯥꯏꯕ ꯉꯝꯖꯗꯕ꯫ ꯑꯗꯨꯕꯨ ꯁꯣꯏꯗꯅ ꯉꯝꯒꯅꯤ꯫ ꯃꯅꯤꯄꯨꯔ ꯄꯨꯂꯤꯁꯀꯤ ꯑꯉꯝꯕ ꯔꯤꯁꯣꯔꯁ ꯊꯥꯗꯖꯔꯒ ꯑꯩꯈꯣꯏꯁꯨ ꯍꯣꯠꯅꯖꯕ ꯌꯥꯕ ꯍꯣꯠꯅꯖꯔꯤ꯫ ꯃꯇꯝ ꯈꯔꯗꯤ ꯆꯪꯈꯤꯅꯤꯀꯣ, ꯑꯣꯖꯥ꯫ ꯑꯩꯗꯤ ꯑꯩꯈꯣꯏ ꯁꯥꯍꯦꯕꯅ ꯊꯋꯥꯏ ꯌꯥꯎꯅ ꯍꯣꯠꯅꯕꯤꯔꯛꯀꯗ꯭ꯔꯅ ꯈꯜꯂ ꯂꯩꯖꯕꯅꯤ, ꯁꯥꯍꯦꯕ꯫ ꯁꯥꯍꯦꯕ, ꯈꯤꯇꯪ ꯊꯋꯥꯏ ꯌꯥꯎꯅ ꯍꯣꯠꯅꯕꯤꯕꯁꯤꯕꯨ ꯀꯌꯥꯃꯨꯛ ꯀꯥꯏꯔꯕꯖꯥꯠꯅꯣ, ꯁꯥꯍꯦꯕ? ꯍꯥ? ꯀꯝꯗꯧꯕ ꯍꯥꯏꯅꯣ, ꯑꯣꯖꯥ? ꯑꯩꯈꯣꯏ ꯁꯥꯍꯦꯕꯅ ꯈꯤꯇꯪ ꯊꯋꯥꯏ ꯌꯥꯎꯅ ꯍꯣꯠꯅꯕꯤꯕ꯫ ꯑꯩꯁꯦ ꯑꯣꯅꯔꯦꯕꯜ ꯆꯤꯐ ꯃꯤꯅꯤꯁꯇꯔꯒꯤ SMS ꯑꯃꯈꯛ꯫ ꯑꯣꯖꯥ, ꯁꯨꯝ ꯇꯧꯕꯤꯔꯣ꯫ ꯑꯩ ꯑꯦꯅꯤ ꯏꯟꯐꯣꯔꯃꯦꯁꯟ, ꯑꯦꯅꯤ ꯗꯦꯕꯂꯞꯃꯦꯟ ꯑꯃ ꯂꯩꯕ ꯀꯥꯟꯗ ꯑꯩ ꯍꯥꯏꯖꯔꯛꯑꯒꯦ꯫ ꯑꯣꯖꯥ, ꯑꯩꯈꯣꯏ ꯉꯥꯏꯍꯥꯛ ꯂꯩꯇꯅ ꯂꯥꯛꯄꯤꯔꯒ ꯐꯣꯟ ꯇꯥꯗꯅ ꯍꯟꯕꯁꯤ ꯑꯣꯖꯥ ꯑꯩꯈꯣꯏꯁꯨ ꯋꯥꯔꯧꯕ ꯂꯥꯛꯀꯅꯤ꯫ ꯑꯗꯣ ꯑꯩ ꯑꯦꯅꯤ ꯏꯟꯐꯣꯔꯃꯦꯁꯟ, ꯑꯦꯅꯤ ꯗꯦꯕꯂꯞꯃꯦꯟ ꯑꯃ ꯍꯦꯛ ꯂꯩꯕ ꯀꯥꯟꯗ ꯍꯥꯏꯖꯔꯛꯀꯦ꯫ ꯀꯅꯥ ꯀꯅꯥ ꯂꯦꯡꯕꯤꯔꯛꯏ ꯉꯁꯤꯒꯤꯗꯤ ꯑꯣꯖꯥ ꯑꯩꯈꯣꯏ? ꯍꯥ? ꯑꯩꯈꯣꯏ ꯇꯥ ꯀꯨꯂꯒ ꯑꯩꯈꯣꯏ ꯇꯥ ꯕꯤꯗꯨꯒ ꯑꯩꯈꯣꯏ ꯑꯍꯨꯝ ꯂꯥꯛꯃꯤꯟꯅꯕꯅꯦ, ꯂꯥꯛꯃꯤꯟꯅꯕꯕꯨꯗꯤ꯫ ꯑꯣ, ꯃꯌꯥꯝꯒꯤ ꯈꯣꯔꯁ ꯑꯣꯏꯅꯕ ꯑꯩ ꯂꯨꯄꯥ ꯂꯤꯁꯤꯡ ꯀꯩꯅꯣꯃꯨꯛꯇꯪ, 40ꯁꯤꯃꯨꯛꯇꯪ ꯊꯧꯔꯥꯡ ꯇꯧꯕꯤꯌꯨ꯫ ꯀꯔꯤ? ꯅꯠꯇꯦ, ꯅꯠꯇꯦ, ꯄꯥꯏꯁꯤꯟꯕꯤꯔꯣ, ꯄꯥꯏꯁꯤꯟꯕꯤꯔꯣ꯫ ꯆꯞ ꯃꯥꯟꯅꯩ, ꯆꯞ ꯃꯥꯟꯅꯩ, ꯀꯅꯥꯁꯨ ꯈꯪꯕ ꯅꯠꯇꯦ, ꯏꯆꯤꯟ ꯏꯅꯥꯎ꯫ ꯑꯗꯨꯒ ꯑꯉꯥꯡꯒꯤ ꯑꯦꯛꯁꯤꯗꯦꯟꯒꯤ ꯃꯇꯥꯡꯁꯤꯁꯨ ꯑꯩ ꯂꯨꯄꯥ ꯂꯥꯈ ꯀꯌꯥꯅꯣ ꯃꯇꯦꯡ ꯇꯧꯕ ꯌꯥꯕ꯫ ꯅꯠꯇꯦ, ꯅꯠꯇꯦ, ꯆꯞ ꯆꯥꯕ ꯈꯪꯉꯒꯅ ꯈꯪꯉꯦ, ꯈꯪꯗ꯭ꯔꯒꯁꯨ ꯑꯩ ꯆꯞ ꯆꯥꯕ ꯍꯣꯠꯅꯖꯒꯦ꯫ ꯁꯥꯍꯦꯕ, ꯋꯥꯈꯜ ꯑꯣꯟꯅꯒꯗꯧꯔꯦ꯫ ꯍꯥꯏꯕꯤꯌꯨ꯫ ꯁꯥꯍꯦꯕꯀ ꯏꯕꯥꯅꯤꯁꯤ ꯄꯥꯎꯁꯤ ꯐꯥꯎꯅꯗꯕ, ꯍꯧꯗꯣꯛꯅꯗꯕ ꯑꯃꯈꯛ ꯌꯥꯎꯔꯦꯅꯦ, ꯁꯥꯍꯦꯕ꯫ ꯀꯔꯤ ꯃꯇꯥꯡꯅꯣ ꯍꯦꯛꯇ ꯍꯥꯏꯕꯤꯌꯨ꯫ ꯑꯩ ꯑꯩꯈꯣꯏ ꯁꯥꯍꯦꯕꯀꯤ ꯌꯨꯝꯗ ꯀꯌꯥꯔꯛꯅꯤ ꯆꯠꯆꯔꯤꯕ, ꯁꯥꯍꯦꯕ꯫ ꯍꯣꯏ, ꯍꯣꯏ꯫ ꯊꯑꯣꯏꯅ ꯌꯨꯝꯗ ꯆꯠꯂꯨꯔꯕꯁꯨ, "ꯑꯦ, ꯑꯣꯖꯥ, ꯕꯪꯒ꯭ꯂꯣꯗ ꯂꯩꯈꯤ, ꯕꯪꯒ꯭ꯂꯣ ꯆꯠꯄꯤꯔꯣ" ꯑꯗꯨ ꯈꯨꯝꯃꯛꯄ꯫ ꯍꯣꯏ, ꯍꯣꯏ, ꯍꯣꯏ꯫ ꯕꯪꯒ꯭ꯂꯣꯗ ꯂꯥꯛꯑꯕꯁꯨ, ꯍꯣꯏ, ꯌꯨꯝ ꯑꯃꯗ ꯍꯥꯏꯊꯈꯤ꯫ ꯁꯤꯗ ꯄꯥꯎꯁꯤ ꯍꯧꯗꯣꯛꯅꯗꯕ ꯑꯃꯈꯛ꯫ ꯋꯥꯔꯧꯕꯤꯕ ꯌꯥꯗ꯭ꯔꯦ, ꯔꯥꯖꯅꯤꯇꯤ ꯇꯧꯖꯔꯤꯕ ꯑꯩꯈꯣꯏꯗꯗꯤ ꯃꯁꯤ ꯇꯣꯏꯅ ꯊꯣꯛꯄ ꯊꯕꯛꯅꯤ꯫ ꯀꯦꯟꯗ꯭ꯔꯅꯗꯤ ꯄꯥꯛ ꯆꯥꯎꯏ, ꯊꯧꯗꯣꯛ ꯋꯥꯊꯣꯛ ꯗꯦꯕ ꯀꯔꯃꯗꯤ ꯃꯌꯥꯝꯅꯤꯗꯣ꯫ ꯑꯃꯒꯤ ꯆꯠꯂꯒ ꯑꯃꯒꯤ ꯆꯠꯇ꯭ꯔꯁꯨ ꯑꯃꯨꯛ ꯋꯥꯔꯧꯒꯅꯤꯗꯣ꯫ ꯃꯌꯥꯝ ꯅꯪꯅ ꯅꯪꯅꯕ ꯕꯪꯒ꯭ꯂꯣꯗ ꯍꯦꯛ ꯂꯩꯖꯔꯝꯕꯗꯒꯤ ꯍꯦꯛ ꯆꯠꯆꯕ, ꯁ꯭ꯋꯥꯏꯗ ꯊꯩꯅꯕꯅꯤ ꯑꯣꯖꯥ, ꯑꯣꯖꯥꯅ ꯕꯪꯒ꯭ꯂꯣꯗ ꯂꯥꯛꯄꯤ ꯋꯥꯔꯧꯕꯤꯅꯨ ꯑꯣꯖꯥ꯫ ꯑꯩꯒꯤ ꯏꯆꯥꯅꯨꯄꯥꯒꯤ ꯀꯦꯁꯁꯦ ꯈꯔ ꯀꯨꯏꯔꯕ꯭ꯔꯥꯅ ꯈꯜꯂꯤ ꯁꯥꯍꯦꯕ꯫ ꯍꯣꯏ, ꯍꯣꯏ꯫ ꯑꯩꯈꯣꯏ ꯁꯥꯍꯦꯕꯅ ꯍꯣꯠꯅꯒꯦꯅ ꯈꯜꯂꯕꯗꯤ ꯀꯩꯁꯨ ꯂꯩꯕ ꯄꯣꯠ ꯅꯠꯇꯦ ꯍꯥꯏꯖꯔꯤꯕ꯫ ꯑꯩꯈꯣꯏ ꯁꯥꯍꯦꯕꯅ ꯀꯦꯟꯗ꯭ꯔꯁꯤ ꯃꯄꯤ ꯃꯄꯥ ꯑꯃ ꯑꯣꯏꯕꯒꯤ ꯍꯥꯏꯐꯝ ꯊꯣꯛꯄ꯭ꯔꯥꯅ ꯈꯜꯂ ꯍꯥꯏꯖꯔꯤꯕ꯫ ꯑꯩꯈꯣꯏꯅ ꯍꯦꯛ ꯍꯣꯠꯅꯕ ꯉꯝꯗꯕ ꯃꯇꯥꯡꯁꯨ ꯊꯣꯛꯑꯦ꯫ ꯑꯗꯨꯅꯅꯦ ꯑꯣꯖꯥ꯫ ꯁꯥꯍꯦꯕꯅ ꯑꯩꯕꯨ ꯎꯕꯗ ꯑꯔꯨꯝꯕ ꯄꯣꯠꯂꯨꯝ ꯑꯣꯏꯔꯒꯗꯤ ꯉꯁꯤ ꯑꯩꯈꯣꯏ ꯁꯥꯍꯦꯕꯀꯤ ꯕꯪꯒ꯭ꯂꯣꯗ ꯑꯩ ꯈꯣꯡ ꯊꯥꯡꯖꯖꯔꯤꯕꯁꯦ ꯁꯤꯅꯁꯨ ꯑꯔꯣꯏꯕ ꯑꯣꯏꯒꯦ ꯁꯥꯍꯦꯕ꯫ ꯅꯠꯇꯦ, ꯅꯠꯇꯦ, ꯑꯩ, ꯅꯠꯇꯦ, ꯑꯩ, ꯅꯠꯇꯦ, ꯅꯠꯇꯦ꯫ MLAꯅꯤ, ꯃꯟꯇ꯭ꯔꯤꯅꯤ ꯑꯗꯨꯅ ꯂꯥꯏꯁꯨ ꯅꯠꯇꯅ ꯑꯁꯨꯛ ꯌꯥꯝꯕ ꯃꯌꯥꯝꯁꯦ ꯑꯩ ꯃꯅꯤꯡ ꯊꯨꯡꯍꯟꯕꯗꯤ ꯑꯩꯁꯨ ꯉꯝꯄꯣꯠꯇꯦꯗ꯫ ꯁꯣꯝꯗꯅ ꯑꯩꯒꯤ ꯅꯨꯄꯤꯒꯤ ꯏꯁꯦ ꯅꯨꯄꯥꯒ ꯃꯔꯣꯟ ꯑꯃ ꯀꯦꯁꯁꯤ ꯂꯣꯠꯁꯤꯟꯕꯤꯔꯣ, ꯈꯪꯍꯟꯕꯤꯔꯅꯨ ꯍꯥꯏꯁꯤꯗ ꯑꯃꯨꯛ ꯂꯣꯏ ꯐꯩ꯫ ꯍꯥꯏ, ꯇꯥꯕ꯭ꯔꯥ? ꯍꯥꯏ, ꯑꯗꯨꯋꯥꯏꯗ ꯀꯅꯥ ꯀꯅꯥ ꯂꯩ? ꯑꯩ ꯈꯤꯇꯪ ꯂꯩꯊꯣꯔꯛꯑꯣ꯫ ꯅꯣꯏ ꯅꯍꯥꯟꯒꯤ ꯑꯦꯛꯁꯤꯗꯦꯟꯒꯤ ꯊꯧꯗꯣꯛꯇꯨ꯫ ꯍꯣꯏꯅꯦ, ꯚꯤꯛꯇꯤꯝꯒꯤ ꯐꯦꯃꯤꯂꯤꯗꯨ ꯑꯩꯒꯤꯗ ꯑꯃꯨꯛ ꯂꯥꯛꯏꯅꯦ꯫ ꯑꯩꯅ ꯌꯥꯅꯕꯕꯨꯗꯤ ꯁꯤꯜꯂꯒꯦ, ꯑꯗꯣ ꯅꯣꯏꯁꯨ ꯅꯥꯀꯣꯡ ꯑꯅꯤ ꯁꯨꯔꯅꯨ ꯁꯤꯒꯤ ꯑꯦꯛꯁꯤꯗꯦꯟꯒꯤ ꯃꯇꯥꯡꯁꯦꯀꯣ꯫ ꯚꯥꯞ ꯇꯥꯏꯀꯣ? ꯌꯨ ꯊꯛꯆꯜꯂꯒ ꯒꯥꯔꯤ ꯊꯧꯅꯣꯏꯁꯤ ꯅꯣꯏ ꯌꯥꯗꯦꯅꯦ꯫ ꯀꯩꯁꯨ ꯅꯠꯇꯕ ꯊꯕꯛ ꯃꯆꯥ ꯃꯁꯨ ꯆꯠꯄꯗ ꯅꯣꯏ ꯑꯩꯒꯤ ꯒꯥꯔꯤ ꯁꯤꯖꯤꯟꯅꯔꯤꯁꯤ ꯀꯔꯤꯒꯤꯅꯣ ꯍꯥꯏꯕ? ꯌꯥꯔꯦ, ꯁꯤꯒꯤ ꯋꯥꯁꯤꯃ ꯇꯦꯟꯖꯜꯂꯣ꯫ ꯑꯗꯨ ꯃꯇꯨꯡ ꯃꯅꯥꯎ ꯊꯕꯛ ꯏꯪꯈꯥꯡ ꯆꯠꯇ ꯌꯥꯗꯕ ꯆꯠꯄꯗ ꯒꯥꯔꯤꯅ ꯃꯤ ꯁꯣꯛꯎꯔꯗꯤ ꯍꯥꯏꯐꯦꯠ ꯏꯪꯒꯤꯠ ꯌꯦꯡꯉꯣ꯫ ꯃꯤꯗꯨ ꯍꯤꯡꯒꯗ꯭ꯔꯥ ꯍꯥꯏꯕꯗꯨ ꯀꯣ꯫ ꯃꯤꯗꯨ ꯍꯤꯡꯒꯗꯕꯒꯤ ꯐꯤꯕꯝ ꯎꯔꯒꯗꯤ ꯃꯅꯤꯡ ꯍꯜꯂꯒ ꯊꯣꯛ ꯇꯛꯈꯥꯏꯔꯒ ꯍꯥꯠꯇꯣꯛꯎ꯫ ꯍꯣꯏꯅꯦ, ꯑꯗꯨ ꯑꯣꯏꯔꯗꯤ ꯂꯨꯄꯥ ꯂꯥꯈ 5ꯔ 10ꯔ ꯄꯩꯁꯥꯗꯨ ꯊꯣꯛ ꯄꯤꯊꯣꯛꯈ꯭ꯔꯒꯦ, ꯑꯦꯛꯁ ꯒ꯭ꯔꯦꯁꯤꯌꯥꯅꯤ ꯂꯣꯏꯁꯤꯟꯅꯕ ꯌꯥꯏꯗꯅ꯫ ꯁꯨꯝ ꯊꯝꯃꯣ꯫ ꯁꯨꯛ ꯌꯥꯝꯅ ꯄꯪꯕ ꯑꯩꯒꯤ ꯏꯁꯦ ꯅꯨꯄꯥ ꯃꯌꯥꯝꯁꯤꯕꯨ ꯀꯔꯝ ꯍꯥꯏꯅ? ꯍꯥꯎꯅꯦ꯫ ꯑꯩ ꯃꯥꯃꯗ ꯀꯧꯅꯕ꯫ ꯃꯥꯃꯗꯣ, ꯍꯣꯏ, ꯃꯥꯃꯗꯣ꯫ ꯃꯥꯃ ꯀꯧꯕꯗꯤ ꯎꯄꯥꯏ ꯂꯩꯔꯣꯏ꯫ ꯁꯤ ꯃꯥꯃ꯫ ꯑꯣ, ꯃꯥꯃ! ꯀꯗꯥꯏꯅꯣ? ꯑꯩ ꯀꯨꯏꯔꯣꯏ꯫ ꯗꯨꯀꯥꯟ ꯐꯥꯎꯗꯅꯦ ꯌꯥꯝ ꯊꯨꯅ ꯍꯜꯂꯛꯑꯅꯤ꯫ ꯑꯣ, ꯑꯗꯨꯗꯤ ꯑꯩꯈꯣꯏ ꯃꯈꯥꯗ ꯐꯝꯃꯤꯕ ꯅꯍꯥꯈꯩꯗꯤ ꯑꯃꯗꯣ, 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 ꯑꯃꯗꯣ ꯑꯈꯥ ꯑꯔꯥꯛꯇꯣ ꯈꯤꯇ ꯄꯤꯌꯣꯃꯦ꯫ ꯍꯥꯏ, ꯍꯥꯏ, ꯅꯣꯏꯒꯤ ꯑꯗꯨꯝꯕ ꯅꯝꯊꯤꯕ ꯑꯈꯥ ꯑꯔꯥꯛꯀꯤ ꯋꯥꯔꯤꯗꯣ ꯑꯩꯉꯣꯟꯗ ꯄꯜꯂꯛꯀꯅꯨꯅꯦ꯫ ꯏꯍꯦ, ꯇꯣꯝꯕꯗ ꯍꯪꯉꯣ꯫ ꯇꯣꯝꯕꯗ ꯁꯤꯟꯅꯕꯅꯦ, ꯇꯣꯝꯕꯁꯨ ꯉꯔꯥꯡ ꯎꯞꯁꯜꯂ ꯇꯨꯏꯅ ꯃꯈꯨꯠꯇ ꯌꯦꯗꯥꯏ꯫ ꯃꯉꯣꯟꯗ ꯍꯪꯉꯣ꯫ ꯁꯤ ꯚꯣꯠ ꯀꯔꯤꯅꯣ ꯕꯕꯥ? ꯑꯉꯥꯡꯁꯤꯡꯁꯤꯒ ꯎꯔꯥꯎ ꯊꯔꯥꯎꯅꯕꯤꯔꯤꯁꯤꯕꯣ? ꯑꯍꯜ ꯂꯃꯟ ꯃꯌꯥꯝꯁꯨ ꯂꯦꯡꯖꯟꯗꯅ ꯐꯝꯗꯅ ꯂꯣꯏ ꯂꯩꯔꯦ꯫ ꯏꯂꯦꯛꯁꯟ ꯅꯛꯁꯜꯂꯛꯄꯒꯤ ꯂꯩꯀꯥꯏ ꯂꯩꯀꯥꯏꯗꯒꯤ ꯂꯥꯛꯄꯤꯗꯅ ꯑꯉꯥꯡꯁꯤꯡꯁꯤꯅ ꯌꯨ ꯄꯤꯌꯨ ꯍꯥꯏꯔꯒ ꯑꯩꯈꯣꯏꯅ ꯄꯤꯒꯗꯧꯕ ꯅꯠꯇꯦ꯫ ꯚꯣꯠ ꯂꯦꯞꯅꯕ ꯊꯧꯔꯥꯡ ꯇꯧꯔꯤꯁꯦ ꯃꯣꯏ ꯌꯨ ꯄꯤꯊꯛꯑꯒ ꯑꯩꯈꯣꯏ ꯚꯣꯠ ꯀꯥꯅꯕ ꯍꯣꯠꯅꯒꯦ, ꯃꯣꯏꯒꯤ ꯄꯨꯟꯁꯤ ꯃꯥꯡꯍꯟꯒꯦ ꯍꯥꯏꯕ ꯅꯠꯇꯦ꯫ ꯚꯣꯠ ꯀꯥꯔꯁꯨ ꯌꯥꯏ, ꯀꯥꯗ꯭ꯔꯁꯨ ꯌꯥꯏ꯫ ꯑꯍꯜ ꯂꯃꯟ ꯃꯌꯥꯝꯁꯤ ꯀꯩꯅꯣ ꯉꯥꯏꯍꯥꯛ ꯋꯥꯔꯤ ꯁꯥꯗꯅ ꯂꯦꯡꯖꯟꯕꯤꯒꯗ꯭ꯔꯥ ꯍꯥꯏꯔꯒ ꯀꯣꯠ ꯁꯨꯠ ꯇꯥꯏ ꯇꯧꯗꯅ ꯆꯠꯄꯤꯗꯣꯏꯁꯤꯅ ꯀꯗꯥꯏ ꯆꯠꯄꯤꯗꯣꯏꯅꯣ? ꯑꯩ ꯑꯍꯟ ꯃꯌꯥꯝꯁꯦ ꯉꯁꯥꯏꯅ ꯈꯨꯔꯨꯝꯖꯔꯝꯃꯕꯅꯤ꯫ ꯑꯩ ꯗꯨꯀꯥꯟ ꯐꯥꯎꯗꯅꯤ, ꯀꯨꯏꯔꯣꯏ, ꯌꯥꯝ ꯊꯨꯅ ꯍꯜꯂꯛꯀꯅꯦꯅ꯫ ꯗꯨꯀꯥꯟ ꯆꯠꯀꯗꯕꯅꯦ, ꯀꯩꯗꯧꯋꯦ ꯍꯥꯏꯕꯅꯣ? ꯀꯔꯤꯅꯣ? ꯗꯨꯀꯥꯟꯗꯁꯨ ꯑꯉꯥꯡ ꯃꯌꯥꯝ ꯑꯃ ꯊꯥꯗꯣꯛꯑꯒ ꯊꯝꯃꯦ꯫ ꯕꯕꯥ ꯆꯠꯄꯤꯗ꯭ꯔꯁꯨ ꯌꯥꯕꯗꯨꯕꯨ, ꯕꯕꯥ ꯆꯠꯊꯣꯛꯄꯤꯈ꯭ꯔꯗꯤ ꯑꯍꯜ ꯂꯃꯟ ꯃꯌꯥꯝꯁꯤ ꯁꯤꯒ ꯃꯥꯏꯒ ꯉꯥꯏꯍꯥꯛ ꯋꯥꯔꯤ ꯋꯥꯇꯥꯏ ꯇꯧꯕꯤꯒꯗꯕꯗꯨꯕꯨ ꯀꯅꯥꯒ ꯇꯧꯒꯗꯒꯦ? ꯑꯉꯥꯡ ꯃꯌꯥꯝ ꯊꯝꯕꯗꯨꯗꯅꯤꯅꯦ ꯑꯩꯅ ꯆꯠꯇꯣꯔꯤꯁꯦ꯫ ꯀꯌꯥ ꯀꯨꯏꯔꯒꯦ ꯗꯨꯀꯥꯟꯗꯨꯒꯤ ꯆꯠꯂꯛꯇ꯭ꯔꯤꯁꯦ? ꯊꯨꯞꯆꯜꯂꯁꯤꯔꯣ ꯗꯨꯀꯥꯟꯗꯣ? ꯂꯣꯏꯅ ꯃꯥꯡꯍꯜꯂꯁꯤꯔꯣ ꯗꯨꯀꯥꯟꯗꯣ? ꯀꯩꯅꯣ ꯑꯁꯨꯛ ꯌꯥꯝ ꯇꯦꯟꯁꯟ ꯋꯥꯡꯅ ꯂꯩꯕꯤꯔꯝꯃꯤꯁꯦ? ꯀꯩꯅꯣ ꯇꯦꯟꯁꯟ ꯋꯥꯡꯕꯩꯗꯤ? ꯀꯅꯥꯅ ꯀꯔꯤ ꯍꯥꯏꯔꯒꯦ ꯕꯕꯥꯅ ꯉꯁꯤ ꯑꯁꯨꯛ ꯌꯥꯝ ꯁꯥꯎꯔꯛꯏꯁꯤꯕꯣ? ꯇꯦꯟꯁꯟꯗꯨ ꯌꯥꯝ ꯋꯥꯡꯃꯟꯈ꯭ꯔꯦ꯫ ꯉꯥꯏꯍꯥꯛꯇ ꯂꯦꯡꯁꯤꯟꯕꯤꯌꯨ, ꯑꯩ ꯖꯨꯏꯁꯔ ꯀꯣꯐꯤꯔ ꯀꯩꯅꯣꯝꯇ ꯁꯦꯝꯖꯔꯛꯈꯤꯒꯦ꯫ ꯉꯥꯏꯍꯥꯛꯇ ꯂꯦꯡꯁꯤꯟꯕꯤꯔꯝꯃꯣ ꯑꯝꯇ꯫ ꯍꯥꯏ, ꯌꯥꯔꯦ꯫ ꯀꯔꯤꯝ ꯁꯦꯝꯒꯅꯨ, ꯑꯩ ꯀꯔꯤꯝ ꯆꯥꯔꯣꯏ, ꯊꯛꯑꯣꯏ꯫ ꯌꯥꯔꯦ꯫ ꯅꯪ ꯉꯁꯤꯐꯥꯎꯗ ꯑꯩꯅ ꯍꯥꯏꯕ ꯋꯥꯁꯤ ꯅꯣꯡꯇ ꯇꯥꯕ꯭ꯔꯥ ꯅꯪꯕꯣ? ꯅꯪ ꯏꯕꯦꯝꯃ ꯚꯥꯞ ꯌꯥꯝ ꯇꯥꯗꯕ, ꯋꯥꯈꯜ ꯌꯥꯎꯗꯕꯤ ꯅꯨꯄꯤ ꯀꯧꯋꯦ ꯅꯪꯁꯦ꯫ ꯅꯪꯁꯦ ꯋꯥꯈꯜ ꯌꯥꯝ ꯌꯥꯎꯗꯕꯤ ꯅꯨꯄꯤ꯫ ꯀꯩꯅꯣ ꯑꯩꯉꯣꯟꯗ ꯑꯣꯟꯁꯤꯜꯂ ꯁꯥꯎꯕꯤꯔꯤꯁꯤꯕꯣ? ꯑꯩꯕꯨ ꯉꯁꯤ ꯕꯕꯥꯗ ꯀꯔꯤ ꯂꯥꯟꯈ꯭ꯔꯒꯦ, ꯀꯔꯤ ꯑꯀꯥꯏꯕ ꯇꯧꯈ꯭ꯔꯒꯦ ꯑꯩꯕꯣ? ꯏꯁꯥ ꯏꯇꯣꯝꯇꯅ ꯅꯤꯡꯁꯤꯡꯕꯗ ꯅꯤꯡꯁꯤꯡꯕ ꯉꯝꯗ꯭ꯔꯦ꯫ ꯕꯕꯥꯅ ꯑꯗꯨ ꯌꯥꯝ ꯁꯥꯎꯕꯤꯔꯤꯗꯨꯕꯨ ꯀꯔꯤꯒꯤꯅꯣ ꯍꯥꯏꯕꯤꯌꯨ꯫ ꯃꯇꯝ ꯄꯨꯝꯅꯃꯛꯇ ꯑꯩꯅ ꯂꯥꯟꯈꯤꯕ ꯌꯥꯎꯔꯁꯨ ꯕꯕꯥꯅ ꯉꯥꯛꯄꯤꯔꯒ ꯂꯥꯛꯄ ꯉꯥꯛꯇꯅꯤ꯫ ꯑꯩꯒꯤ ꯑꯁꯣꯏꯕ ꯑꯔꯥꯟꯕꯗꯨ ꯆꯨꯝꯊꯣꯛꯆꯅꯕꯒꯤ ꯇꯥꯟꯖꯥ ꯂꯧꯖꯒꯦ꯫ ꯇꯥꯛꯄꯤꯌꯨ, ꯑꯩꯅ ꯀꯔꯤ ꯑꯩ ꯍꯥꯏꯔꯣꯏ꯫ ꯅꯇꯣꯝꯇ ꯈꯜꯂꯨ꯫ ꯍꯥꯏꯔꯒ ꯅꯕꯨꯛꯅꯤꯡ ꯅꯨꯡꯁꯤꯔꯛꯀꯅꯤ꯫ ꯅꯀꯣꯛꯇ ꯈꯜꯂꯨ, ꯅꯊꯟꯗ ꯅꯀꯣꯛꯇ ꯈꯜꯂꯨ꯫ ꯑꯩꯕꯨ ꯉꯁꯤꯁꯤꯕꯨ ꯀꯔꯤ ꯇꯧꯈ꯭ꯔꯒꯦ? ꯑꯩꯕꯨ, ꯑꯩ ꯏꯁꯥꯅ ꯏꯁꯥꯕꯨ ꯅꯤꯡꯁꯤꯡꯕ ꯉꯝꯗ꯭ꯔꯦ꯫ ꯕꯕꯥꯒꯤ ꯊꯃꯣꯏꯗ ꯐꯨꯝꯃꯒ ꯑꯗꯨ ꯌꯥꯝ ꯅꯨꯡꯉꯥꯏꯇꯅ ꯂꯩꯕꯤꯗꯣꯏ ꯁꯔꯨꯛꯄꯨꯗꯤ ꯍꯥꯏꯗꯣꯛꯄꯤꯌꯨ, ꯀꯩꯗꯧꯒꯦ? ꯕꯕꯥꯗꯁꯨ ꯃꯌꯦꯡ ꯇꯥꯕ꯫ ꯌꯥꯔꯦ, ꯍꯥꯏꯒꯦ ꯇꯥꯎ꯫ ꯀꯔꯤꯒꯤꯅꯣ ꯅꯪꯅ ꯉꯁꯥꯏ ꯑꯌꯨꯛ ꯆꯥꯛ ꯊꯣꯡꯕꯗ ꯃꯣꯔꯣꯛ ꯃꯦꯠꯄꯗꯣ ꯌꯥꯝ ꯁꯥꯍꯜꯂꯤꯗꯤ? ꯃꯗꯨ ꯅꯪ ꯑꯩꯕꯨ ꯁꯤꯡꯅꯕ ꯅꯠꯇ꯭ꯔꯣ? ꯑꯩꯕꯨ ꯎꯁꯤꯠꯇꯕ ꯅꯠꯇ꯭ꯔꯣ? ꯀꯩꯅꯣ ꯃꯣꯔꯣꯛ ꯃꯦꯠꯄꯗ ꯃꯣꯔꯣꯛ ꯁꯥꯏ ꯍꯥꯏꯁꯤꯕꯣ? ꯈꯪꯗꯦꯕ꯫ ꯃꯣꯔꯣꯛ ꯃꯦꯠꯄꯗꯣ ꯑꯩ ꯊꯨꯝꯍꯜꯂꯣ ꯍꯥꯏꯔꯣ? ꯆꯨꯝꯃꯦ, ꯃꯣꯔꯣꯛ ꯃꯦꯠꯄꯁꯦ ꯌꯥꯝ ꯁꯥꯒꯗꯕꯅꯤ꯫ ꯑꯗꯨꯕꯨ ꯅꯪꯒꯤꯗꯨꯗꯤ ꯔꯥꯁꯤ ꯌꯥꯝꯅ ꯀꯪꯕ, ꯈꯪꯁꯥ ꯈꯪꯁꯥ ꯁꯥꯕ ꯑꯃ ꯌꯥꯎꯏꯅꯦ꯫ ꯑꯩꯅ ꯍꯥꯏꯗꯤ ꯏꯪꯅ ꯇꯞꯅ ꯂꯤꯔꯤ ꯈꯣꯏꯔꯤꯅ ꯇꯞꯅ ꯇꯞꯅ ꯁꯥꯜꯂꯛꯄ ꯀꯩꯗꯧꯒꯦꯕ? ꯀꯩꯗꯧꯒꯦ ꯍꯥꯏꯕꯅꯤ꯫ ꯍꯣꯏ, ꯍꯣꯏ, ꯏꯕꯦꯝꯃ꯫ ꯀꯔꯤ ꯊꯣꯛꯑꯦꯅ? ꯃꯣꯔꯣꯛ ꯃꯦꯠꯄꯨ ꯃꯣꯔꯣꯛ ꯁꯥꯏꯌꯦ꯫ ꯕꯕꯥꯒꯤꯁꯦ ꯈꯟꯅꯐꯝ ꯂꯩꯇꯗꯅ ꯀꯗꯥꯏꯗ ꯈꯟꯅꯁꯤꯒꯦꯅ ꯉꯁꯥꯏꯗꯒꯤ ꯈꯟꯅꯐꯝ ꯊꯤꯕꯤꯔꯤꯕ꯭ꯔꯣ? ꯀꯔꯤ? ꯏꯂꯦꯛꯁꯟ ꯃꯅꯥꯛ ꯅꯛꯁꯤꯜꯂꯛꯄꯒꯤ ꯅꯣꯡꯃ ꯅꯣꯡꯃꯒꯤ ꯂꯩꯀꯥꯏ ꯂꯩꯀꯥꯏ, ꯋꯥꯔꯗ ꯋꯥꯔꯗꯇꯒꯤ ꯑꯍꯜ ꯂꯃꯟ ꯃꯌꯥꯝ ꯂꯥꯛꯄꯤꯔꯦ, ꯅꯨꯄꯤ ꯑꯉꯥꯡ ꯃꯌꯥꯝ ꯑꯃ꯫ ꯚꯣꯠꯀꯥꯁꯦ ꯂꯣꯏ꯫ ꯕꯕꯥꯅ ꯄꯥꯝꯃꯤꯁꯦ ꯀꯔꯤꯅꯣ? ꯀꯔꯤꯅꯣꯕ ꯕꯕꯥꯅ ꯄꯥꯝꯃꯤꯁꯦ? ꯃꯦꯝꯆꯧꯕꯤ, ꯑꯩ ꯅꯉꯣꯟꯗ ꯈꯠꯅꯐꯝ ꯊꯤꯕ ꯅꯠꯇꯦ, ꯈꯠꯅꯕ ꯍꯧꯕ ꯅꯠꯇꯦ꯫ ꯅꯉꯣꯟꯗ ꯆꯥꯡꯌꯦꯡ ꯑꯃ ꯇꯧꯕꯅꯤ, ꯇꯦꯁ ꯑꯃꯈꯛ ꯇꯧꯕꯅꯤ, ꯇꯨꯃꯤꯟꯅ꯫ ꯑꯩꯁꯤꯕꯨ ꯅꯪꯒꯤ ꯆꯥꯡꯌꯦꯡ ꯇꯧꯐꯝ ꯂꯦꯕꯣꯔꯦꯇꯔꯤ ꯑꯣꯏꯅ ꯎꯔꯨꯔꯕ꯭ꯔꯣ ꯑꯩꯁꯤꯕꯨ? ꯑꯩꯁꯤꯕꯨ ꯅꯪꯒꯤ ꯆꯥꯡꯌꯦꯡ ꯇꯧꯅꯕ ꯂꯦꯕꯣꯔꯦꯇꯔꯤ ꯑꯣꯏꯅ ꯎꯕꯤꯔꯨꯔꯕ꯭ꯔꯕ ꯕꯕꯥꯅ? ꯅꯪꯕꯨ ꯂꯦꯕꯣꯔꯦꯇꯔꯤ ꯑꯣꯏꯅ ꯎꯏ ꯍꯥꯏꯕ ꯅꯠꯇꯦ꯫ ꯍꯧꯖꯤꯛꯇꯤ ꯏꯕꯨꯡꯉꯣ ꯀꯣꯟꯗꯨꯝꯕ ꯁ꯭ꯇꯦꯕꯤꯂꯥꯏꯖꯔꯗꯣ ꯑꯩꯈꯣꯏꯗ ꯂꯥꯛꯑꯝꯃꯦ꯫ ꯀꯔꯤ? ꯈꯨꯔꯥ, ꯍꯟꯗꯛꯀꯤꯁꯤ ꯏꯁꯣꯔ ꯈꯨꯔꯨꯝꯁꯤ, ꯚꯣꯠꯁꯤ ꯌꯥꯝ ꯐꯖꯔꯦ, ꯁꯣꯏꯗꯅ ꯃꯥꯏ ꯄꯥꯛꯅꯤ꯫ ꯇꯧꯕꯇꯕꯨ ꯏꯟꯗꯣꯟꯒꯤ ꯊꯥꯏꯅꯒꯤ ꯃꯤꯍꯨꯟ ꯑꯔꯥꯡꯕꯤ, ꯃꯐꯝ ꯃꯔꯥꯡ ꯈꯪꯗꯕꯤ, ꯕ꯭ꯔꯪ ꯂꯥꯎ ꯁꯥꯎꯕ ꯑꯃ ꯂꯩꯕꯗꯣ ꯂꯧꯊꯣꯛꯇ꯭ꯔꯗꯤ ꯌꯥꯔꯣꯏ ꯍꯥꯏꯕꯗꯨꯗ ꯄꯥꯈꯠꯇꯅ ꯆꯥꯡꯌꯦꯡ ꯇꯧꯕꯅꯤ꯫ ꯅꯪ ꯁ꯭ꯇꯦꯕꯤꯂꯥꯏꯖꯔ ꯍꯥꯏꯕ꯭ꯔꯥ, ꯀꯣꯟꯗꯨꯝꯕ ꯍꯥꯏꯕ꯭ꯔꯥ? ꯇꯣꯛꯀꯦ ꯀꯦꯒꯣ ꯂꯂꯣꯜꯂꯒ ꯂꯂꯣꯜꯂꯒꯦ ꯂꯩꯔꯣ꯫ ꯑꯣꯖꯥ ꯑꯣꯏꯒꯦꯔꯥ ꯑꯣꯏꯔꯣ, ꯈꯣꯏ ꯆꯣꯞꯀꯦꯒ ꯆꯣꯞꯄꯣ꯫ ꯍꯦꯛ ꯖꯨꯒꯣꯠ ꯆꯥꯗꯕ ꯃꯤ ꯑꯃꯨꯛ ꯆꯪꯉꯝꯃꯒ ꯏꯀꯥꯏ ꯋꯥꯒ ꯀꯔꯤꯒ ꯑꯗꯨꯝ ꯁꯦꯔꯥꯡꯒ ꯇꯨꯔꯥꯡꯒ ꯇꯧꯅꯨ ꯕꯕꯥ꯫ ꯑꯩ ꯐꯔꯤꯉꯩꯗꯤꯅꯦ ꯌꯥꯝ ꯐꯩ꯫ ꯏꯊꯛꯇ ꯀꯥꯔꯒ ꯃꯌꯥꯝ ꯆꯠꯆꯈꯣ, ꯑꯩ ꯀꯔꯤꯝꯇ ꯍꯦꯛ ꯍꯥꯏꯖꯔꯣꯏ꯫ ꯐꯠꯂꯛꯇ꯭ꯔꯕ꯭ꯔꯥ ꯑꯩꯅ ꯁꯤ ꯍꯥꯏ, ꯏꯈꯨꯠꯇ ꯃꯤ ꯂꯥꯜꯂꯤ ꯍꯥꯏ꯫ ꯚꯣꯠꯄꯨ ꯂꯦꯞꯄꯁꯨ ꯌꯥꯕ, ꯂꯦꯞꯇ꯭ꯔꯁꯨ ꯌꯥꯕ꯫ ꯀꯔꯤꯒꯤꯅꯣ ꯕꯕꯥꯅ? ꯍꯥꯏ, ꯉꯥꯏꯈꯣ, ꯉꯥꯏꯈꯣ ꯃꯃꯥ꯫ ꯍꯥꯏ, ꯍꯜꯂꯣ, ꯍꯜꯂꯣ꯫ ꯅꯪ ꯚꯣꯠ ꯂꯦꯞꯇꯕ ꯌꯥꯔꯣꯏ꯫ ꯃꯥꯒꯤ ꯉꯛꯆꯥꯎ ꯊꯦꯛ ꯃꯇꯧꯗꯣ ꯑꯃꯨꯛꯇꯪꯗꯤ ꯏꯟꯁꯨꯒꯗꯕꯅꯤ꯫ ꯑꯩ ꯂꯩꯔꯤ, ꯅꯪ ꯚꯣꯠ ꯂꯦꯞꯇꯕ ꯌꯥꯔꯣꯏ꯫ ꯑꯗꯨꯅꯕꯨ ꯍꯨꯏꯗ꯭ꯔꯣꯝ ꯃꯨꯛꯇꯥ ꯁꯤꯡꯒꯤ ꯉꯛꯆꯥꯎ ꯊꯦꯛꯄ ꯋꯥꯖꯥꯎ ꯉꯥꯡꯕ ꯇꯥꯝ ꯑꯍꯨꯝꯂꯛ ꯃꯅꯝ ꯂꯩꯄꯥꯛ ꯇꯥꯔꯛꯇ꯭ꯔꯕꯅꯦꯅ ꯃꯥꯏ ꯕꯪꯂꯣꯗ ꯆꯠꯄꯗ ꯃꯤꯕꯨ ꯇꯨꯃꯤꯠ ꯀꯥꯡꯗꯧꯅ ꯎꯕ ꯃꯥꯒꯤ ꯑꯦꯇꯤꯆꯨꯠꯇꯨꯗ ꯅꯠꯇ꯭ꯔꯣ ꯕꯕꯥ ꯏꯕꯥꯅꯤ ꯚꯣꯠ ꯂꯦꯞꯀꯅꯦꯅ ꯃꯉꯣꯟꯗ ꯆꯦꯂꯦꯟꯖ ꯇꯧꯔꯝꯕꯗꯨꯕꯣ? ꯍꯥꯏꯔꯝꯃꯤ꯫ ꯕꯕꯥ, ꯑꯩꯅ ꯀꯤꯖꯔꯤꯁꯦ ꯃꯤꯌꯥꯝꯒꯤ ꯃꯤꯅꯨꯡꯁꯤ, ꯃꯤꯌꯥꯝꯒꯤ ꯊꯧꯖꯥꯜ꯫ ꯉꯁꯤ ꯂꯦꯞꯄ ꯂꯩꯇꯅ ꯑꯩꯈꯣꯏ ꯂꯩꯀꯥꯏ ꯂꯩꯀꯥꯏꯒꯤ ꯂꯥꯛꯄꯤꯔꯤꯕ ꯑꯍꯜ ꯂꯃꯟ ꯃꯌꯥꯝꯁꯤꯡꯒꯤ ꯃꯤꯅꯨꯡꯁꯤ ꯊꯧꯖꯥꯜꯗꯨꯅꯦ ꯑꯩꯅ ꯈ꯭ꯋꯥꯏꯗꯒꯤ ꯀꯤꯖꯔꯤꯕꯗꯤ꯫ ꯍꯌꯦꯡ ꯃꯤꯌꯥꯝꯒꯤ ꯃꯤꯅꯨꯡꯁꯤꯅ ꯚꯣꯠ ꯀꯥꯔ ꯃꯇꯨꯡꯗ ꯃꯤꯌꯥꯝꯒꯤ ꯊꯃꯣꯏ ꯄꯦꯜꯍꯟꯕ ꯉꯝꯗꯗꯅ ꯏꯃꯥꯡꯗ ꯉꯥꯡꯅꯕ ꯉꯝꯗ꯭ꯔꯁꯨ ꯏꯇꯨꯡꯗ ꯃꯤꯅ ꯊꯤꯅ ꯊꯤꯅ ꯉꯥꯡꯅꯕꯗꯣ, ꯃꯗꯨꯅꯤ ꯌꯥꯝꯅ ꯍꯪꯒꯣꯏꯖꯔꯤꯕꯁꯦ꯫ ꯀꯔꯤꯝꯇ ꯈꯜꯂꯨꯅꯨ, ꯀꯔꯤꯝꯇ ꯀꯤꯔꯨꯅꯨ꯫ ꯀꯥꯅꯕꯗ ꯍꯥꯟꯅ ꯍꯣꯠꯅꯁꯤ꯫ ꯀꯥꯕꯨ ꯀꯥꯔꯒꯗꯤ ꯃꯊꯪꯒꯤ ꯇꯥꯝꯒꯤ ꯚꯣꯠ ꯈꯣꯝꯅꯤꯡꯉꯥꯏ ꯃꯊꯧ ꯇꯥꯗ꯭ꯔꯦ꯫ ꯑꯩ ꯁꯤꯟꯒꯦ, ꯑꯩꯅ ꯍꯥꯏꯕꯗ ꯌꯥꯎ꯫ ꯃꯗꯨꯕꯨꯗꯤ ꯑꯆꯨꯝꯕꯅꯤ ꯕꯕꯥ꯫ ꯀꯔꯤꯒꯤ ꯑꯃꯨꯛ ꯀꯥꯈ꯭ꯔꯕꯗꯤ ꯀꯔꯤꯒꯤ ꯃꯤꯒꯤ ꯃꯈꯣꯡ ꯄꯥꯏꯗꯨꯅ ꯚꯣꯠ ꯊꯥꯗꯕꯤꯌꯨ ꯀꯔꯤꯒꯤ ꯍꯥꯏꯖꯔꯨꯅꯤ? ꯃꯤꯌꯥꯝꯒꯤ ꯃꯤꯅꯨꯡꯁꯤꯅ ꯀꯥꯔꯛꯄꯅꯤ꯫ ꯃꯤꯌꯥꯝꯒꯤ ꯃꯤꯅꯨꯡꯁꯤꯗꯨꯒꯤ ꯇꯧꯕꯤꯃꯜ ꯈꯪꯕ ꯑꯣꯏꯅ ꯑꯩꯈꯣꯏꯅ ꯊꯕꯛꯅ ꯃꯇꯤꯛ ꯆꯥꯅ ꯎꯠꯂ ꯃꯇꯨꯡꯗ ꯃꯤꯌꯥꯝꯅ ꯑꯩꯈꯣꯏꯗꯤ ꯃꯤꯌꯥꯝꯒꯤꯗꯃꯛ ꯊꯣꯔꯛꯄꯅꯤ ꯈꯟꯕꯤꯗꯨꯅ ꯑꯩꯈꯣꯏꯒꯤꯗꯃꯛ ꯚꯣꯠ ꯈꯣꯝꯅꯔꯨꯗꯅ ꯊꯥꯗꯕꯤꯔꯛꯀꯗꯕꯅꯤ꯫ ꯑꯗꯨꯗ ꯕꯕꯥ, ꯃꯤꯌꯥꯝꯒꯤ ꯑꯦꯛꯁꯄꯦꯛꯇꯦꯁꯟꯅꯗꯤ ꯋꯥꯡ, ꯑꯩꯈꯣꯏꯅ ꯇꯧꯖꯔꯨꯕ ꯊꯕꯛꯇꯨꯅꯗꯤ ꯈꯖꯤꯛꯇꯪ ꯑꯣꯏ꯫ ꯃꯤꯌꯥꯝꯅ ꯄꯦꯟꯕꯤꯔꯣꯏꯗ꯭ꯔꯥ, ꯃꯤꯌꯥꯝꯅ ꯋꯥꯔꯧꯕꯤꯒꯗ꯭ꯔꯥ, ꯁꯤ ꯈꯛꯇꯅꯦ ꯑꯩꯅ ꯀꯤꯔꯤꯁꯦ꯫ ꯍꯥꯏ ꯑꯄꯪꯕꯤ, ꯀꯔꯤꯒꯤ ꯋꯥꯔꯤꯅꯣ? ꯑꯃꯨꯛ ꯀꯥꯈ꯭ꯔꯒ ꯃꯊꯪꯒꯤ ꯇꯥꯝꯗ ꯇꯨꯔꯤꯕ ꯀꯥꯡꯕꯨꯁꯦ ꯑꯇꯩ ꯑꯃꯠꯇ ꯅꯠꯇꯦꯅꯦꯍꯦ꯫ ꯚꯣꯠ ꯍꯦꯛ ꯀꯥꯈꯤꯕꯒ ꯑꯩꯗꯤ ꯚꯣꯠ ꯀꯥꯔꯦ, MLA ꯑꯣꯏꯔꯕꯅꯦꯗ ꯃꯥꯏ ꯃꯥꯏ ꯃꯆꯤꯟ ꯃꯅꯥꯎ ꯅꯨꯄꯤ ꯃꯄꯥꯝꯒꯤ ꯍꯥꯟꯅ ꯍꯣꯠꯅꯔꯤꯉꯩꯗ ꯃꯤꯌꯥꯝꯅ ꯈꯪꯉꯛꯇ ꯅꯣꯏ ꯅꯨꯄꯤ ꯃꯄꯥꯝ ꯊꯥꯗꯔꯒ ꯀꯥꯗꯣꯔꯗꯤ ꯑꯩꯈꯣꯏ ꯇꯣꯛꯑꯦꯅ ꯇꯣꯛꯈꯤꯕꯗꯒꯤ ꯂꯣꯡꯊꯣꯛꯑ ꯇꯥꯖꯕꯅꯤ ꯀꯩꯅꯣ꯫ ꯑꯆꯨꯝꯕꯅꯤ ꯕꯕꯥ꯫ ꯑꯗꯣ ꯑꯩꯈꯣꯏꯗꯤ ꯀꯔꯤꯒꯤ ꯃꯣꯏ ꯃꯇꯧ ꯇꯝꯖꯔꯨꯗꯒꯦ ꯕꯕꯥ? ꯏꯆꯥ ꯑꯃꯈꯛꯇꯅꯤ꯫ ꯏꯆꯥꯒꯤꯗꯃꯛ ꯍꯣꯠꯅꯕꯤꯕ ꯌꯥꯕ ꯃꯌꯥꯝ ꯍꯣꯠꯅꯔꯦ꯫ ꯁꯤꯕꯗ ꯄꯨꯕ ꯌꯥꯔꯣꯏꯗꯕ ꯂꯟ ꯊꯨꯝ, ꯃꯤꯒꯤ ꯃꯔꯜ, ꯃꯤꯒꯤ ꯏ ꯆꯨꯞꯄꯒ ꯀꯔꯤꯒꯤ ꯄꯩꯁꯜꯂꯒ ꯊꯅꯝꯕꯒꯤ ꯃꯊꯧ ꯇꯥꯒꯦ ꯕꯕꯥ? ꯑꯗꯨꯕꯨ ꯍꯨꯏꯗ꯭ꯔꯣꯝ ꯃꯨꯛꯇꯥꯁꯤꯡ ꯑꯔꯥꯏꯕ ꯃꯤ ꯅꯠꯇꯦꯀꯣ ꯕꯕꯥ꯫ ꯑꯆꯝꯕ ꯃꯤ ꯅꯠꯇꯦ, ꯃꯀꯣꯛ ꯂꯩꯕ ꯃꯤꯅꯤ꯫ ꯇꯥꯝ ꯑꯍꯨꯝꯂꯛ ꯃꯤꯌꯥꯝꯒꯤ ꯃꯤꯅꯨꯡꯁꯤꯅ ꯃꯥ ꯚꯣꯠ ꯀꯥꯔꯛꯑꯕꯅꯤ꯫ ꯑꯩꯈꯣꯏ ꯁꯨꯃꯥꯏꯅ ꯂꯩꯊꯣꯛꯄꯗꯤ ꯌꯥꯔꯣꯏ꯫ ꯈꯤꯇꯪ ꯀꯟꯅ ꯍꯣꯠꯅꯗ꯭ꯔꯗꯤ꯫ ꯃꯥꯒ ꯂꯝꯕꯥ ꯇꯧꯕꯅ ꯑꯃꯨꯛ ꯍꯦꯟꯅ ꯀꯤꯕꯤꯗꯦꯅꯦꯍꯦ꯫ ꯀꯔꯤꯒꯤ? ꯃꯥꯗꯤ ꯀꯦꯟꯗ꯭ꯔꯁꯤ ꯂꯩꯔꯤꯕ ꯃꯤꯄꯨꯝ ꯈꯨꯗꯤꯡꯃꯛꯅ ꯁꯨꯡꯌꯥ ꯌꯥꯗꯕ ꯃꯤꯅꯤꯅꯦ꯫ ꯃꯔꯥꯏꯕꯛ ꯆꯨꯝꯕꯗꯒꯤ ꯃꯥꯅ ꯚꯣꯠ ꯀꯥꯖꯕꯅꯤ꯫ ꯃꯥꯅ ꯐꯪꯉ ꯀꯥꯔꯤꯕ ꯚꯣꯠ 7000 ꯈꯛ ꯑꯣꯏꯔꯝꯒꯅꯤ꯫ ꯃꯥꯅꯤ꯫ ꯀꯦꯟꯗ꯭ꯔꯁꯤ ꯂꯩꯔꯤꯕ ꯚꯣꯇꯔ 30,000ꯃꯨꯛꯅꯤ꯫ ꯃꯥꯅ ꯇꯔꯦꯠ ꯐꯪꯉꯒ 23 ꯑꯃꯗꯤ ꯃꯥꯕꯨ ꯁꯨꯡꯌꯥ ꯌꯥꯗꯦꯅꯦ꯫ ꯑꯗꯨ ꯌꯥꯗ꯭ꯔꯤꯕ ꯀꯥꯡꯕꯨꯁꯦ ꯄꯨꯟꯁꯤꯟꯅꯕ ꯉꯝꯗꯦ꯫ ꯏꯃꯥ ꯏꯄꯦꯝꯃ, JCB ꯑꯃꯅꯤꯕꯨ ꯂꯩꯔꯕ ꯊꯤꯀꯥ ꯃꯆꯥ ꯃꯆꯥ ꯈꯔ ꯇꯧꯔꯗꯤ ꯀꯥꯅꯤ ꯈꯪꯗꯦ, ꯀꯥꯔꯣꯏ ꯈꯪꯗꯦ, ꯚꯣꯠ ꯂꯦꯞꯀꯅꯤ ꯆꯣꯡꯊꯣꯔꯛꯏ꯫ ꯃꯣꯏ ꯃꯣꯏꯅ 1000, 2, 4 ꯌꯦꯟꯅꯔꯒ ꯃꯥꯅ ꯇꯔꯦꯠ ꯐꯪꯉ ꯀꯥꯔꯦꯗꯅ꯫ ꯃꯗꯨ ꯃꯇꯤꯛ ꯆꯥꯕ ꯂꯝꯕꯥ ꯂꯩꯇꯕꯗꯩꯅꯤ꯫ ꯍꯟꯗꯛꯇꯤ ꯑꯩꯈꯣꯏ ꯃꯃꯥꯒ ꯅꯪꯒꯅꯤ ꯄꯥꯟꯅꯗꯧꯔꯤꯁꯦ꯫ ꯃꯥ ꯑꯗꯨ ꯕꯕꯥ, ꯅꯨꯡꯉꯥꯏꯅꯦꯅ꯫ ꯑꯩꯗꯤ ꯚꯣꯠ ꯍꯥꯏꯗꯣꯛꯄ, ꯚꯣꯠ ꯀꯥꯔꯤꯕ ꯃꯤꯗꯨ ꯀꯥꯔꯦꯅ ꯗꯤꯀ꯭ꯂꯥꯔ ꯇꯧꯕꯒꯤ ꯃꯇꯥꯡꯁꯦ ꯑꯅꯧꯕ ꯁꯤꯁꯇꯦꯝ ꯑꯃ ꯌꯥꯝ ꯀꯟꯅ ꯍꯣꯡꯗꯣꯛꯅꯤꯡꯉꯤ ꯕꯕꯥ꯫ ꯍꯣꯏ, ꯀꯔꯤ, ꯀꯔꯝꯕ ꯁꯤꯁꯇꯦꯝ? USAꯗ, ꯏꯪꯂꯦꯟꯗ ꯌꯥꯝ ꯀꯟꯅ ꯆꯠꯊꯔꯤꯕ ꯕꯥꯏ ꯄꯥꯔꯇꯤ, ꯃꯤ ꯑꯅꯤ ꯈꯛꯇꯒ ꯀꯔꯤꯒꯨꯝꯕ ꯚꯣꯠ ꯂꯦꯞꯅꯔꯗꯤ, ꯚꯣꯠ ꯀꯥꯒꯗꯧꯔꯤꯕ ꯃꯤꯅ, ꯁꯄꯣꯁ ꯑꯩꯈꯣꯏ ꯀꯦꯟꯗ꯭ꯔꯁꯤ ꯚꯣꯇꯔ 30,000 ꯂꯩꯔꯦ ꯈꯜꯂꯁꯤ, 30ꯁꯤꯒꯤ ꯇꯪꯈꯥꯏꯗꯨ ꯍꯦꯟꯅ ꯌꯥꯝ ꯆꯥꯎꯅ ꯐꯪꯉꯒ ꯚꯣꯠ ꯀꯥꯔꯤꯕ ꯃꯤꯗꯨꯅ ꯃꯥꯏ ꯄꯥꯛꯇ꯭ꯔꯒꯗꯤ ꯃꯥꯁꯤ ꯚꯣꯠ ꯀꯥꯔꯦꯅ ꯗꯤꯀ꯭ꯂꯥꯔ ꯇꯧꯗꯕ꯫ ꯑꯗꯨ ꯑꯣꯏꯔꯗꯤ ꯃꯤꯌꯥꯝꯅ ꯌꯥꯔꯤꯕ ꯀꯦꯟꯗꯤꯗꯦꯠꯁꯤ ꯀꯅꯥꯅꯣ ꯈꯟꯗꯣꯛꯄꯗꯨ ꯂꯥꯏꯔꯣꯏꯗ꯭ꯔꯅꯦ ꯕꯕꯥ? ꯆꯨꯝꯃꯤꯅꯦ ꯅꯪ ꯍꯥꯏꯔꯤꯁꯤꯗꯤ꯫ ꯍꯣꯏꯅꯦ, ꯃꯗꯨ ꯗꯦꯃꯣꯀ꯭ꯔꯦꯁꯤꯒꯤ ꯑꯁꯦꯡꯕ ꯋꯥꯍꯟꯊꯣꯛ ꯀꯧꯏꯅꯦ꯫ ꯃꯌꯦꯛ ꯁꯦꯡꯅ ꯈꯪꯒꯅꯤꯅꯦ ꯑꯗꯨ ꯑꯣꯏꯔꯗꯤ ꯃꯤꯌꯥꯝꯅ ꯌꯥꯔꯤꯕ꯫ ꯏꯃꯥ, ꯅꯅꯥꯎ ꯂꯥꯛꯆꯔꯤꯌꯦ꯫ ꯑꯣꯖꯥ ꯇꯣꯃꯥꯟ ꯅꯠꯇ꯭ꯔꯅꯦ? ꯑꯣꯖꯥ꯫ ꯀꯩꯅꯣ ꯑꯣꯖꯥ ꯇꯣꯃꯥꯟ, ꯏꯃꯥ ꯏꯄꯦꯝꯃ꯫ ꯀꯩꯅꯣ ꯌꯥꯝ ꯊꯥꯖꯗꯅ ꯃꯪꯗ ꯍꯥꯗ ꯊꯣꯛꯀꯗꯕ ꯊꯧꯗꯣꯛꯅꯤ ꯑꯣꯖꯥꯅ ꯑꯩꯈꯣꯏꯗ ꯆꯪꯕꯤꯔꯛꯏꯁꯦ ꯀꯔꯝꯍꯥꯏꯅ ꯇꯧꯕꯅꯣ? ꯇꯥꯏꯕꯨꯡꯉꯣ, ꯏꯇꯩꯃ ꯑꯝꯇꯪ ꯎꯅꯖꯒꯦꯅ ꯇꯥꯏꯕꯨꯡꯉꯣ꯫ ꯂꯦꯡꯖꯟꯕꯤꯔꯣ, ꯂꯦꯡꯖꯟꯕꯤꯔꯣ꯫ ꯍꯥꯏ, ꯍꯥꯏ, ꯐꯤꯗꯥ ꯂꯥꯡ꯫ ꯌꯥꯔꯦ, ꯌꯥꯔꯦ, ꯏꯇꯩꯃ ꯊꯝꯕꯤꯔꯣ, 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 ꯌꯥꯔꯦ, ꯑꯝꯇ ꯂꯦꯡꯖꯟꯕꯤꯌꯨ꯫ ꯀꯔꯤ ꯇꯥꯟꯅꯁꯤꯒꯦ, ꯑꯣꯖꯥ? ꯇꯥꯏꯕꯨꯡꯉꯣ, ꯅꯅꯥꯎ ꯂꯥꯛꯆꯩꯁꯦ ꯑꯇꯩꯒꯤ ꯅꯠꯇꯦꯅꯦ꯫ ꯍꯟꯗꯛ ꯑꯩꯒꯤ ꯏꯆꯥꯅꯨꯄꯥ ꯑꯃ ꯂꯩꯈꯤꯗꯕꯗꯣ ꯇꯥꯏꯕꯨꯡꯉꯣ ꯈꯪꯕꯤꯀꯣ? ꯒꯥꯔꯤꯅ ꯊꯦꯡꯉꯝꯃꯦ꯫ ꯃꯥꯅꯦ, ꯃꯥꯅꯦ, ꯃꯥꯅꯦ꯫ ꯃꯗꯨ ꯑꯩ ꯅꯈꯣꯏꯒꯤ ꯃꯤꯅꯤꯁꯇꯔ ꯃꯨꯛꯇꯥꯁꯤꯡ ꯃꯁꯥꯃꯛꯇ ꯑꯩ ꯑꯉꯥꯡ ꯊꯦꯡꯉꯝꯕ ꯒꯥꯔꯤꯗꯣ ꯑꯝꯇ ꯐꯥꯕꯤꯌꯨ, ꯃꯤꯁꯛꯇꯨ ꯄꯨꯊꯣꯛꯄꯤꯌꯣꯅ ꯀꯟꯅ ꯍꯥꯏꯖꯕꯅꯤ ꯇꯥꯏꯕꯨꯡꯉꯣ꯫ ꯑꯗꯨ ꯉꯁꯤꯐꯥꯎꯁꯤ ꯂꯪꯂꯥ ꯂꯪꯁꯤꯟꯁꯦ ꯀꯔꯤꯒꯨꯝꯕ ꯑꯝꯇ ꯈꯪꯗ ꯇꯨꯃꯤꯟꯅ ꯂꯩꯈ꯭ꯔꯕ꯫ ꯆꯨꯝꯃꯤ ꯑꯣꯖꯥ꯫ ꯑꯣꯖꯥꯒꯤ ꯏꯆꯥꯅꯨꯄꯥ ꯑꯃ ꯏꯟꯈꯠꯂꯛꯄꯗ ꯒꯥꯔꯤꯅ ꯊꯣꯝꯃꯝꯃ ꯂꯩꯈꯤꯗꯕꯁꯤ ꯑꯇꯥꯕ ꯃꯤꯄꯨꯝ ꯈꯨꯗꯤꯡꯃꯛꯀꯤ ꯊꯃꯣꯏꯗ ꯌꯥꯝ ꯁꯣꯛꯏ, ꯌꯥꯝ ꯅꯨꯡꯉꯥꯏꯇꯦ꯫ ꯍꯣꯏ, ꯍꯣꯏ꯫ ꯑꯩꯈꯣꯏꯁꯨ ꯅꯨꯡꯉꯥꯏꯇꯦ꯫ ꯃꯤꯑꯣꯏꯕꯒꯤ ꯍꯧꯅꯁꯥ ꯑꯋꯥ ꯑꯅꯥ ꯇꯥꯔꯕ ꯑꯁꯤ ꯑꯅꯥ ꯌꯥꯎꯔꯗꯤ ꯀꯔꯤ ꯂꯩꯒꯦꯅ ꯃꯩꯇꯩ ꯑꯩꯈꯣꯏꯒꯤ ꯆꯠꯅꯕꯤꯗ ꯑꯃꯨꯛꯀ ꯍꯦꯟꯅ ꯀꯔꯤ ꯂꯩꯒꯦꯅ ꯍꯪꯕ ꯆꯠꯅꯩꯀꯣ ꯑꯣꯖꯥ꯫ ꯍꯣꯏ, ꯍꯣꯏ, ꯆꯠꯅꯩ, ꯆꯠꯅꯩ꯫ ꯕꯕꯥ ꯑꯩꯈꯣꯏꯁꯨ ꯄꯥꯎꯗꯨ ꯇꯥꯕꯗ ꯉꯥꯏꯍꯥꯛꯇꯪ ꯆꯠꯂꯒ ꯍꯪꯉꯨꯁꯦꯅ ꯈꯟꯅꯔꯤꯉꯩꯗ ꯑꯣꯖꯥꯗꯤ ꯑꯩꯈꯣꯏꯗꯤ ꯚꯣꯠ ꯈꯣꯝꯕ ꯂꯥꯛꯀꯗꯧꯔ ꯃꯥꯜꯂꯦꯅ ꯈꯟꯕꯤꯔꯨꯔ ꯃꯥꯜꯂꯦ꯫ ꯑꯣꯖꯥꯅ ꯃꯤ ꯊꯥꯔꯒ ꯑꯩꯈꯣꯏꯗ ꯗꯥꯏꯔꯦꯛ ꯍꯦꯛꯇ ꯑꯩꯈꯣꯏꯗ ꯆꯪꯕꯤꯔꯛꯑꯅꯨ ꯌꯥꯔꯦ, ꯑꯩꯈꯣꯏꯗ ꯂꯥꯛꯄꯤꯔꯅꯨꯅ ꯍꯥꯏꯕꯤꯔꯕꯗꯨꯗꯤ ꯈꯤꯇꯪ ꯂꯩꯕꯥꯛ ꯃꯆꯥ ꯇꯥꯕ ꯋꯥꯠꯂꯦꯅ ꯑꯩꯈꯣꯏꯁꯦ ꯌꯥꯝ ꯋꯥꯔꯧꯖꯈꯤꯕꯅꯦ ꯃꯇꯝꯗꯨꯗ꯫ ꯅꯠꯇꯦ, ꯅꯠꯇꯦ, ꯏꯇꯩꯃꯩ ꯋꯥꯈꯜꯗꯨ ꯑꯣꯟꯅꯔꯦ꯫ ꯁꯣꯝꯗꯗꯤ ꯃꯤꯅꯤꯁꯇꯔ ꯃꯁꯥꯃꯛꯅ ꯇꯥꯏꯕꯨꯡꯉꯣ ꯃꯤꯍꯥꯠꯄꯗ ꯁꯣꯏꯗꯅ ꯄꯨꯊꯣꯛꯀꯅꯦꯅ ꯅꯅꯥꯎꯗꯤ ꯌꯥꯝ ꯊꯥꯖꯅ ꯍꯥꯏꯔꯕ꯫ ꯑꯗꯨ ꯑꯩꯈꯣꯏ ꯀꯦꯟꯗ꯭ꯔꯁꯤꯗ ꯚꯣꯠꯇ ꯃꯥꯒ ꯂꯝꯕꯥ ꯄꯥꯅꯒꯗꯕ ꯃꯤꯗꯨꯕꯨ ꯑꯩ ꯌꯨꯝꯗ ꯆꯪꯍꯜꯂꯛꯀꯅꯣ ꯃꯥꯅ ꯃꯤ ꯊꯥꯔ ꯍꯥꯏꯔꯕꯗꯒꯤ ꯑꯩ ꯄꯥꯎꯗꯣ ꯑꯉꯥꯡ ꯊꯥ ꯌꯧꯍꯟꯖꯈꯤꯕꯅꯤꯀꯣ꯫ ꯋꯥꯔꯧꯕꯤꯕ ꯌꯥꯗꯦ꯫ ꯑꯣꯖꯥ, ꯍꯨꯏꯗ꯭ꯔꯣꯝ ꯃꯨꯛꯇꯥ ꯁꯤꯡ ꯃꯁꯥꯃꯛꯅ ꯑꯗꯨꯃꯛ ꯍꯦꯛ ꯍꯥꯏꯕ꯭ꯔꯅꯦ ꯑꯣꯖꯥ? ꯏꯕꯦꯝꯃ, ꯃꯁꯥꯃꯛꯅ ꯑꯩꯉꯣꯟꯗ ꯐꯣꯟ ꯇꯧꯔ ꯍꯥꯏꯕꯅꯤ, ꯃꯁꯥꯃꯛꯅ꯫ ꯃꯥꯁꯨ ꯑꯁꯤ ꯑꯅꯥꯗ ꯐꯥꯎꯕ ꯔꯥꯖꯅꯤꯇꯤ ꯇꯧꯁꯟꯕꯗꯨꯗꯤ ꯍꯦꯟꯃꯜꯂꯦ꯫ ꯑꯗꯨꯕꯨ ꯑꯩꯈꯣꯏ ꯇꯥꯏꯕꯨꯡꯉꯣꯅ ꯈꯪꯕꯤ ꯄꯨꯡ ꯊꯦꯡꯖꯤꯜꯂꯛꯄꯅ ꯃꯥꯡꯑꯣꯏꯅꯅ ꯃꯈꯥ ꯇꯥꯕ ꯄ꯭ꯔꯣꯒ꯭ꯔꯥꯝ ꯉꯁꯤꯒꯤ ꯑꯣꯏꯅꯗꯤ ꯂꯣꯏꯖꯔꯦ꯫ ꯂꯤꯂꯥꯁꯤꯒꯤ ꯃꯈꯥ ꯇꯥꯕ ꯍꯌꯦꯡ ꯑꯃꯨꯛ ꯇꯥꯕ ꯐꯪꯕꯤꯒꯅꯤ꯫